ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯂꯦꯠ ꯅꯥꯏꯠ ꯁ꯭ꯇꯣꯔꯤ ꯇꯥꯕꯤꯔꯤꯕꯁꯤꯡꯕꯨ ꯖꯦꯝꯁ ꯁꯒꯨꯔꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯄꯨꯗꯨꯅ ꯂꯥꯛꯆꯔꯤ ꯗꯥꯏꯃꯟ ꯔꯦꯗꯤꯑꯣ ꯆꯦꯅꯦꯜꯒꯤ ꯏꯟꯁꯄꯦꯛꯇꯔ ꯇꯌꯥꯏ, 150ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤꯅꯤ꯫ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯃꯁꯤꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯑꯁꯨꯝꯅ ꯍꯣꯇꯦꯜ ꯑꯗꯨꯗ ꯌꯥꯎꯕ ꯏꯕꯣꯝꯆꯥ ꯔꯥꯖ ꯕꯤꯍꯥꯔꯤꯅ ꯃꯣꯔꯦꯒꯤ ꯂꯝꯕꯤꯗ ꯊꯥꯈꯤꯔꯝꯃꯤ꯫ ꯑꯃꯔꯣꯝꯗ ꯏꯟꯁꯄꯦꯛꯇꯔ ꯇꯌꯥꯏ ꯏꯟꯐꯣꯔꯃꯔ ꯑꯃꯅ ꯄꯤꯔꯛꯄ ꯋꯥꯐꯝ ꯑꯗꯨ ꯇꯥꯔꯒ ꯒꯥꯔꯤ ꯑꯗꯨ ꯂꯝꯕꯤꯗ ꯊꯧꯗꯨꯅ ꯂꯥꯛꯈꯤ ꯑꯃꯗꯤ DGPꯗ ꯀꯣꯜ ꯇꯧꯔꯝꯃꯤ꯫ Hello, sir. Inspector ꯇꯌꯥꯏ, ꯀꯝꯗꯧꯔꯦ? ꯋꯥꯐꯝ ꯑꯗꯨꯕꯨ ꯑꯆꯨꯝꯕ ꯑꯣꯏꯔꯕ꯭ꯔꯣ? ꯁꯔ, ꯋꯥꯐꯝ ꯑꯁꯤ ꯑꯆꯨꯝꯕ ꯑꯣꯏꯔꯦ, ꯁꯔ꯫ ꯍꯧꯖꯤꯛ ꯍꯧꯖꯤꯛ ꯏꯟꯐꯣꯔꯃꯔꯗꯨꯒ ꯑꯩ ꯑꯃꯨꯛ ꯄꯥꯎ ꯐꯥꯎꯅꯖꯔꯦ, ꯁꯔ꯫ ꯑꯗꯨꯒ ꯃꯍꯥꯛꯅ ꯑꯞꯗꯦꯠ ꯑꯃꯨꯛ ꯊꯥꯔꯛꯑꯦ꯫ ꯑꯗꯨꯒ ꯒꯥꯔꯤꯒꯤ ꯅꯝꯕꯔꯁꯨ ꯊꯥꯔꯛꯑꯦ, ꯁꯔ꯫ ꯌꯥꯝꯅ ꯐꯔꯦ ꯑꯗꯨꯗꯤ꯫ ꯃꯣꯔꯦꯒꯤ OCꯗ ꯌꯥꯝ ꯊꯨꯅ ꯄꯥꯎ ꯄꯤꯈꯣ꯫ ꯑꯗꯨꯒꯅꯦ, ꯇꯉꯥꯏ ꯐꯗꯕꯁꯤꯡꯗꯣ ꯑꯗꯨꯝ ꯍꯥꯏꯔꯣ꯫ ꯍꯟꯗꯛꯀꯤ ꯃꯇꯥꯡ ꯑꯁꯤ ꯅꯥꯟꯊꯣꯛꯄ ꯌꯥꯗꯦ꯫ ꯃꯐꯝ ꯑꯁꯤꯗ ꯑꯩꯈꯣꯏ ꯍ꯭ꯌꯨꯃꯦꯟ ꯇ꯭ꯔꯥꯐꯤꯀꯤꯡꯒ ꯃꯔꯤ ꯂꯩꯅꯕ ꯊꯧꯗꯣꯛꯁꯤꯡꯗ ꯑꯩꯈꯣꯏ ꯂꯦꯝꯅ ꯑꯃꯠꯇ ꯇꯣꯛꯂꯣꯏꯗꯕꯅꯤ꯫ ꯑꯗꯨꯒ ꯃꯤ ꯑꯃꯅꯤꯈꯛ ꯐꯥꯔꯒ ꯇꯣꯛꯄ ꯌꯥꯗꯦ꯫ ꯊꯧꯗꯣꯛ ꯑꯁꯤꯗ ꯆꯦꯟꯅꯔꯤꯕ ꯍꯦꯛ ꯍꯧꯔꯛꯄꯗꯒꯤꯅ ꯃꯔꯨ ꯐꯪꯅ ꯃꯨꯠꯊꯠꯅꯅꯕ ꯍꯣꯠꯅꯒꯗꯕꯅꯤ꯫ ꯐꯒꯅꯤ, ꯁꯔ꯫ ꯑꯗꯨꯒ ꯃꯤꯁꯟ ꯑꯁꯤ ꯁꯣꯏꯗꯅ ꯃꯥꯏ ꯄꯥꯛꯂꯣ꯫ ꯑꯩ ꯅꯪꯒꯤ ꯅꯨꯡꯉꯥꯏꯕ ꯄꯥꯎ ꯑꯗꯨ ꯉꯥꯏꯔꯤ꯫ ꯐꯒꯅꯤ, ꯁꯔ꯫ ꯁꯔ, ꯃꯈꯣꯏꯕꯨ ꯑꯩꯈꯣꯏꯅ ꯆꯠꯂꯤꯕ ꯂꯝꯕꯤꯁꯤꯗ ꯆꯠꯂꯝꯒꯗ꯭ꯔꯥ, ꯁꯔ? ꯒꯥꯡꯃꯩ, ꯑꯊꯨꯕ ꯃꯇꯝꯗ ꯃꯣꯔꯦ ꯌꯧꯅꯕ ꯊꯧꯒꯗꯕꯅꯤ꯫ ꯑꯗꯨꯒ ꯑꯩ ꯃꯣꯔꯦ OCꯗ ꯐꯣꯟ ꯑꯝꯇ ꯇꯧꯒꯦ꯫ ꯅꯠꯇ꯭ꯔꯕꯗꯤ ꯃꯈꯣꯏꯅ ꯃꯣꯔꯦ ꯌꯧꯕ ꯍꯥꯟꯈ꯭ꯔꯕꯗꯤꯅꯦ, ꯁꯣꯏꯗꯅ ꯅꯥꯟꯊꯣꯛꯇꯨꯅ ꯆꯠꯈꯤꯕ ꯇꯥꯔꯦ꯫ ꯍꯜꯂꯣ꯫ ꯑꯣ, ꯁꯔ, ꯀꯔꯤ ꯂꯩꯕꯤꯔꯒꯦ? ꯁꯔ, ꯑꯩ DGPꯒ ꯄꯥꯎ ꯐꯥꯎꯅꯖꯔꯕꯅꯤ꯫ ꯍꯧꯖꯤꯛ ꯍꯧꯖꯤꯛ ꯑꯀꯛꯅꯕ ꯄꯥꯎ ꯑꯃ ꯐꯪꯕꯗꯒꯤ ꯃꯣꯔꯦꯗꯒꯤ ꯇꯃꯨꯔꯣꯝꯗ ꯍ꯭ꯌꯨꯃꯦꯟ ꯇ꯭ꯔꯥꯐꯤꯀꯤꯡꯒ ꯃꯔꯤ ꯂꯩꯅꯕ ꯅꯨꯄꯤ 12 ꯃꯣꯔꯦ ꯂꯥꯟꯗꯨꯅ ꯄꯨꯒꯗꯧꯔꯦ ꯍꯥꯏꯕ ꯄꯥꯎ ꯑꯃ ꯂꯩꯔꯦ, ꯁꯔ꯫ ꯑꯩꯈꯣꯏꯅ ꯐꯪꯕ ꯏꯟꯐꯣꯔꯃꯔꯒꯤ ꯄꯥꯎꯗ ꯒꯥꯔꯤ ꯅꯝꯕꯔ MN 01 4483 ꯍꯥꯏꯔꯤꯕ ꯇ꯭ꯔꯛ ꯑꯁꯤ, ꯁꯔ, ꯍꯧꯖꯤꯛ ꯍꯧꯖꯤꯛꯃꯛ ꯒꯥꯔꯤ ꯐ꯭ꯔꯤꯁꯀꯤꯡ ꯇꯧꯕꯤꯗꯨꯅ ꯍꯥꯏꯔꯤꯕ ꯒꯥꯔꯤ ꯑꯁꯤ ꯂꯥꯛꯄ꯭ꯔꯥ ꯍꯥꯏꯗꯨꯅ ꯌꯦꯡꯍꯟꯅꯤꯡꯉꯤ, ꯁꯔ꯫ ꯑꯣ, ꯌꯥꯝ ꯅꯨꯡꯉꯥꯏꯖꯔꯦ꯫ ꯑꯗꯨꯗꯤ ꯑꯩꯈꯣꯏ ꯆꯦꯛ ꯇꯧꯅꯕ ꯍꯣꯠꯅꯖꯔꯒꯦ꯫ ꯑꯗꯨꯒ ꯁꯔ, ꯉꯁꯤꯒꯤꯕꯨ ꯇ꯭ꯔꯛꯁꯤꯕꯨ ꯀꯌꯥꯃꯨꯛ ꯂꯥꯟꯊꯣꯛꯈ꯭ꯔꯒꯦ, ꯁꯔ? ꯁꯔ, ꯍꯧꯖꯤꯛ ꯐꯥꯎꯒꯤꯗꯤ ꯍꯥꯏꯕ ꯉꯝꯗ꯭ꯔꯦ꯫ ꯉꯁꯥꯏ ꯑꯌꯨꯛꯇꯒꯤꯗꯤ ꯇ꯭ꯔꯛ ꯐꯅꯌꯥꯝꯗꯤ ꯌꯥꯝꯃꯝꯗꯧ ꯃꯥꯜꯂꯦ꯫ ꯑꯗꯨꯕꯨ ꯍꯥꯏꯔꯤꯕꯁꯤꯡꯁꯤ ꯃꯐꯝ ꯑꯁꯤꯗ ꯑꯌꯥꯝꯕ ꯂꯩꯔꯝꯒꯅꯤ, ꯃꯔꯝꯗꯤ ꯒꯥꯔꯤꯁꯤꯡ ꯑꯁꯤ ꯇꯃꯨꯗ ꯆꯪꯒꯗꯕ ꯅꯠꯇꯕꯅꯤꯅ꯫ ꯑꯩꯈꯣꯏ ꯃꯐꯝ ꯑꯁꯤꯗ ꯂꯩꯔꯤꯕ ꯇ꯭ꯔꯛꯁꯤꯡꯗꯁꯨ ꯍꯥꯏꯔꯤꯕ ꯅꯝꯕꯔ ꯑꯁꯤ ꯌꯥꯎꯕ꯭ꯔꯥ ꯍꯥꯏꯗꯨꯅ ꯌꯦꯡꯖꯔꯒꯦ꯫ Thank you, sir. ꯌꯥꯝ ꯅꯨꯡꯉꯥꯏꯖꯔꯦ꯫ ꯑꯗꯨꯗꯤ ꯑꯩꯈꯣꯏꯁꯨ ꯂꯝꯕꯤꯗ ꯊꯦꯡꯅꯕ ꯇ꯭ꯔꯛꯈꯩ ꯆꯦꯛ ꯇꯧꯔꯒ ꯂꯥꯛꯆꯔꯒꯦ꯫ ꯌꯥꯝꯅ ꯐꯅꯤ, ꯁꯔ꯫ ꯑꯩꯈꯣꯏꯁꯨ ꯉꯥꯏꯖꯔꯝꯃꯒꯦ, ꯁꯔ꯫ ꯊꯝꯖꯔꯦ ꯑꯗꯨꯗꯤ, ꯁꯔ꯫ ꯁꯔ, ꯒꯥꯔꯤꯗꯨ ꯃꯈꯣꯏ ꯉꯟꯅ ꯆꯠꯈꯤꯗꯅ, ꯁꯔ, ꯃꯤꯁꯤꯡꯗꯨ ꯄꯨꯔꯒ ꯃꯈꯣꯏ ꯇꯨꯃꯤꯟꯅ ꯆꯦꯜꯂꯝꯂꯕꯗꯤ, ꯁꯔ? ꯒꯥꯡꯃꯩ, ꯑꯗꯨꯒꯤꯁꯨ ꯑꯣꯏꯊꯣꯛꯄ ꯌꯥꯕ ꯂꯩ꯫ ꯑꯗꯨꯕꯨ ꯄꯥꯎ ꯑꯁꯤ ꯍꯦꯛ ꯐꯪꯕꯒ ꯑꯩꯈꯣꯏꯅ ꯃꯐꯝ ꯑꯁꯤꯗ ꯆꯪꯁꯤꯜꯂꯛꯏꯕꯅꯤꯅ, ꯃꯈꯣꯏꯅ ꯑꯩꯈꯣꯏꯗꯒꯤ ꯌꯥꯝꯅ ꯑꯦꯗꯚꯥꯟꯁ ꯑꯣꯏꯅ ꯆꯠꯂꯝꯗꯕꯁꯨ ꯌꯥꯏ꯫ ꯊꯧꯖꯜꯂꯨ, ꯒꯥꯔꯤꯗꯨ ꯈꯔ ꯊꯨꯅ ꯊꯧꯖꯜꯂꯨ꯫ ꯃꯈꯣꯏꯅ ꯃꯐꯝ ꯑꯗꯨ ꯌꯧꯕ ꯍꯥꯜꯂꯒ ꯃꯣꯔꯦꯒꯤ ꯄꯨꯂꯤꯁꯀꯤ ꯇꯤꯝ ꯑꯗꯨꯅꯁꯨ ꯊꯦꯡꯅꯍꯧꯗ꯭ꯔꯕꯗꯤ, ꯃꯈꯣꯏ ꯑꯇꯣꯞꯄ ꯂꯝꯕꯤ ꯑꯃꯗ ꯃꯤꯑꯣꯏꯁꯤꯡ ꯑꯗꯨ ꯁꯣꯏꯗꯅ ꯄꯨꯁꯤꯟꯈꯤꯒꯗꯧꯔꯤꯕꯅꯤ꯫ ꯈꯔ ꯊꯨꯅ ꯊꯧꯖꯜꯂꯨ꯫ ꯐꯒꯅꯤ, ꯁꯔ꯫ ꯗ꯭ꯔꯥꯏꯚꯔ, ꯑꯩꯈꯣꯏꯅ ꯒꯥꯔꯤ ꯌꯥꯗꯦ ꯍꯥꯏꯕ ꯃꯐꯝꯗꯨꯕꯨ ꯅꯍꯥꯛ ꯈꯪꯕ꯭ꯔꯣ? ꯑꯩꯕꯨꯗꯤ ꯈꯪꯉꯤ꯫ ꯑꯩꯗꯤ ꯍꯥꯟꯅ ꯍꯥꯏꯔꯤꯕ ꯇꯤꯝꯗꯨꯒꯁꯨ ꯊꯕꯛ ꯆꯠꯂꯨꯔꯕꯅꯤ꯫ ꯃꯣꯏꯅ ꯇꯧꯔꯤ ꯊꯕꯛꯁꯤꯕꯨ ꯀꯔꯤ ꯊꯕꯛꯅꯣ? ꯀꯩꯁꯨ ꯅꯠꯇꯦꯗ꯫ ꯁꯣꯝꯗꯒꯤ ꯏꯟꯗꯤꯌꯥꯗꯒꯤ ꯄꯣꯠ ꯆꯩ ꯀꯌꯥ ꯃ꯭ꯌꯥꯟꯃꯥꯔꯔꯣꯝꯗ ꯄꯨꯁꯟꯕꯩ ꯋꯥꯅꯤ꯫ ꯑꯇꯥꯒꯨꯝꯕ, ꯃꯣꯏꯗꯥꯒꯨꯝꯕ, ꯇꯤꯜꯍꯧ ꯆꯅꯝꯒꯨꯝꯕ ꯉꯥꯛꯇꯅꯤꯗ꯫ ꯑꯇꯩꯗꯤ ꯀꯩꯁꯨ ꯌꯥꯎꯕ ꯅꯠꯇꯦꯗ꯫ ꯑꯗꯨꯗꯤ ꯇꯃꯨꯔꯣꯝꯗꯒꯤꯁꯨ ꯇꯤꯜꯍꯧ ꯆꯅꯝ ꯄꯨꯊꯣꯛꯇꯨꯅ ꯑꯩꯈꯣꯏ ꯁꯣꯝꯗ ꯆꯥꯅꯔꯤꯁꯤꯗꯤ? ꯑꯗꯨꯕꯨꯗꯤ ꯃꯣꯏꯒ ꯑꯩꯈꯣꯏꯒ ꯃꯍꯥꯎ ꯃꯥꯟꯅꯗꯦꯗ꯫ ꯑꯩꯈꯣꯏꯒꯤꯁꯤꯅ ꯈꯔ ꯇꯥꯡꯕ, ꯃꯈꯣꯏꯒꯤꯗꯨꯅ ꯈꯔ ꯍꯣꯡꯕ꯫ ꯑꯩꯈꯣꯏꯒꯤꯁꯦ ꯑꯃꯨꯛ ꯃꯈꯣꯏ ꯑꯁꯣꯝꯗ ꯃ꯭ꯌꯥꯟꯃꯥꯔꯗ ꯄꯥꯝꯕꯖꯥꯠꯅꯤꯗ꯫ ꯑꯣ, ꯑꯁꯤꯗ ꯒꯥꯔꯤ ꯑꯃ ꯈꯥꯝꯃꯤ꯫ ꯑꯁꯤ ꯒꯥꯔꯤꯁꯤ ꯑꯣꯏꯔꯤꯖꯥꯠꯂꯥ? ꯃꯥꯅꯤ, ꯃꯥꯅꯤ, ꯑꯁꯤꯅꯤ꯫ ꯂꯥꯛꯑꯣ, ꯀꯨꯝꯃꯒ ꯍꯪꯁꯤ ꯂꯥꯛꯑꯣ꯫ ओ ठाकुर जी, गाड़ी को क्या हो गया? अरे सोमेन, तुम आ गया? ठीक है, ठीक है, तुम आ गया तो ठीक है। अरे सोमेन, तुम्हारे गाड़ी में ये सामान सब डालना है। ये गाड़ी तो यहाँ खराब हो गया। अरे जल्दी करो, जल्दी। इबोमचा, इधर आओ, इधर आओ। तुम भी थोड़ा मदद करो। तुम भी थोड़ा हाथ दे दो ना। हाँ, हाँ, ठीक है। ꯑꯗꯨꯗꯤ ꯃꯣꯏ ꯒꯥꯔꯤꯗ ꯌꯥꯎꯔꯤꯕ ꯄꯣꯠ ꯆꯩꯁꯤꯡꯁꯦ, ꯃꯁꯤ ꯑꯩꯒꯤ ꯒꯥꯔꯤꯁꯤꯗ ꯈꯔ ꯊꯥꯡꯖꯟꯃꯤꯟꯅ ꯇꯥꯔꯦ꯫ ꯍꯣꯏ꯫ ꯁꯤꯗꯤ ꯕꯣꯛꯁ ꯕꯣꯛꯁ ꯉꯥꯛꯇꯅꯤꯅ꯫ ꯁꯤꯗꯤ ꯀꯃꯥꯏ ꯇꯧꯕ? ꯌꯥꯅꯤ꯫ ꯃꯊꯛꯇ ꯃꯣꯏ ꯃꯤ ꯑꯃꯅꯤ ꯂꯩꯍꯜꯂꯁꯤ꯫ ꯑꯩꯈꯣꯏꯅꯤꯅ ꯃꯈꯥꯗ ꯑꯣꯛꯑꯒ ꯒꯥꯔꯤꯁꯤꯗ ꯑꯃꯨꯛ ꯊꯥꯡꯒꯠꯂꯁꯤ꯫ ꯍꯣꯏ꯫ ꯑꯁ, ꯁꯤꯗꯤ ꯂꯨꯝꯈ꯭ꯔꯦꯗ꯫ ꯁꯤꯕꯨ ꯀꯔꯤꯅꯣ? ꯑꯩꯅ ꯉꯁꯥꯏ ꯍꯥꯏꯕꯗꯨꯅꯦꯃꯤ꯫ ꯃꯣꯏꯗꯥꯒꯨꯝꯕ, ꯑꯇꯥꯒꯨꯝꯕ, ꯁꯣꯝꯒꯤ ꯏꯟꯗꯤꯌꯥꯒꯤ ꯄꯣꯠ ꯉꯥꯛꯇꯅꯦꯃꯤ꯫ ꯑꯗꯨ ꯁꯤꯕꯨ ꯕꯣꯔꯥꯗ ꯍꯥꯞꯄ ꯌꯥꯗ꯭ꯔꯣ? ꯁꯤ ꯕꯣꯛꯁ ꯑꯆꯧ ꯑꯆꯧꯕꯁꯤꯗ ꯍꯥꯞꯄꯤꯁꯤꯕꯨ ꯀꯔꯤꯒꯤꯅꯣ? ꯃꯣꯏ ꯑꯁꯣꯝꯗ ꯌꯣꯟꯕꯗ ꯅꯨꯡꯉꯥꯏꯅꯕꯅꯦ ꯍꯥꯏꯕꯅꯤ꯫ ꯃꯣꯏ ꯑꯁꯣꯝꯗ ꯄꯣꯠ ꯆꯩꯁꯤꯡꯁꯤ ꯕꯣꯔꯥꯗ ꯄꯨꯔꯗꯤ ꯅꯨꯡꯉꯥꯏꯇꯦ꯫ ꯑꯁꯨꯝꯅ ꯏꯕꯣꯝꯆꯥꯒ ꯊꯥꯔꯛꯂꯤꯕ ꯇ꯭ꯔꯛ ꯑꯗꯨ ꯑꯃꯗꯤ ꯍꯥꯟꯅ ꯂꯩꯔꯝꯂꯤꯕ ꯒꯥꯔꯤ ꯑꯗꯨꯗꯒꯤ ꯕꯣꯛꯁꯁꯤꯡ ꯑꯗꯨ ꯑꯅꯧꯕ ꯄꯨꯔꯛꯄ ꯇ꯭ꯔꯛ ꯑꯗꯨꯗ ꯃꯊꯪ ꯃꯊꯪ ꯍꯥꯞꯂꯝꯃꯤ꯫ ꯃꯁꯤꯒꯤ ꯃꯇꯨꯡꯗ ꯄꯣꯠ ꯆꯩꯁꯤꯡꯗꯨ ꯍꯥꯞꯄ ꯂꯣꯏꯔꯕ ꯃꯇꯨꯡꯗ ꯔꯥꯖ ꯕꯤꯍꯥꯔꯤꯒꯤ ꯃꯔꯤ ꯃꯇꯥ ꯊꯥꯀꯨꯔ, "अरे सोमेन, उसको बोल दो, यहाँ से इम्फाल तक चले जाए, ठीक है? हैं? तुम और ये पहले का ड्राइवर है ना, ये साथ में जाना है, ठीक है?" "ठीक है ठाकुर जी, मैं बता दूंगा।" "ꯑꯩꯈꯣꯏ ꯆꯠꯄ ꯇꯥꯔꯦ꯫ ꯑꯗꯣ ꯁꯤꯒꯤ ꯂꯝꯕꯤꯗ ꯊꯣꯔꯛꯄ ꯚꯦꯟꯅꯤ ꯈꯪꯗꯦ, ꯒꯥꯔꯤ ꯑꯇꯩ ꯑꯇꯩꯗ ꯏꯝꯐꯥꯜ ꯌꯧꯅꯕ ꯊꯣꯛꯈ꯭ꯔꯣꯏ꯫" "ꯑꯁ, ꯐꯔꯛꯇꯤ ꯇꯥꯏꯍꯦ꯫ ꯂꯝꯕꯤꯁꯤꯗꯕꯨ ꯒꯥꯔꯤ ꯇꯣꯡꯒꯦ ꯌꯥꯗꯣꯏꯖꯥꯠꯂꯥ?" "ꯑꯦ, ꯌꯥꯅꯤ, ꯌꯥꯅꯤ꯫ ꯒꯥꯔꯤ ꯑꯗꯨꯝ ꯈꯥꯝꯃꯣ꯫ ꯚꯦꯟ ꯂꯥꯛꯀꯅꯤ, ꯑꯇꯩ ꯑꯇꯩ ꯏꯝꯐꯥꯜ ꯊꯣꯛꯄ ꯒꯥꯔꯤ ꯑꯃ ꯂꯥꯛꯀꯅꯤ꯫ ꯑꯗꯨ ꯑꯗꯨꯝ ꯇꯣꯡꯉꯦ ꯌꯥꯅꯤ, ꯚꯔꯥ ꯈꯔ ꯄꯤꯔꯒ꯫" "ꯍꯣꯏ, ꯍꯣꯏ꯫ ꯐꯔꯦ ꯑꯗꯨꯗꯤ꯫ ꯑꯗꯨꯗꯤ ꯑꯩꯈꯣꯏ ꯆꯠꯂꯨꯈꯤꯒꯦ꯫" "अरे सोमेन, जल्दी करो। अरे टाइम खराब हो गया है। अरे सोमेन, जल्दी करो, जल्दी, जल्दी करो।" "हाँ ठाकुर जी, चलो, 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 जल्दी करो, जल्दी करो, जल्दी करो। अरे तुम यहाँ गाड़ी रोक करके इम्फाल में जाना, ठीक है? हाँ, तुम राज बिहारी को ठीक तरह से बता दो, हम उसी ट्रक में मोरे गया है, ठीक है? हाँ जी। अरे ठीक है। अरे, अरे सोमेन, चलो, गाड़ी चलो, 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 चलो।" ꯑꯁ, ꯇꯧꯔꯤꯁꯤꯕꯨ ꯅꯨꯡꯁꯥꯅ ꯃꯔꯣꯝ ꯁꯥꯔꯤꯕ꯫ ꯒꯥꯔꯤꯁꯨ ꯑꯃꯠꯇ ꯂꯥꯛꯇꯦ꯫ ꯃꯣꯏꯒꯤ ꯇ꯭ꯔꯛꯁꯤꯅ ꯌꯥꯗꯦꯅ ꯁꯤꯗ ꯈꯥꯝ ꯂꯩꯔꯦ꯫ ꯁꯤꯒꯤ ꯗ꯭ꯔꯥꯏꯚꯔꯗꯨꯁꯨ ꯊꯝꯃꯝꯗꯦ꯫ ꯗ꯭ꯔꯥꯏꯚꯔꯗꯨꯁꯨ ꯄꯨꯔ ꯆꯠꯈꯤ꯫ ꯑꯩꯒ ꯂꯥꯛꯃꯤꯟꯅꯔꯤꯕ ꯗ꯭ꯔꯥꯏꯚꯔꯁꯤꯁꯨ ꯃꯥꯗꯤ ꯁꯨꯃꯥꯏꯅ ꯃꯃꯥꯡꯗꯁꯨ ꯆꯠꯂꯦ ꯍꯥꯏꯔꯤ꯫ ꯑꯁ, ꯀꯔꯤꯅꯣ ꯃꯣꯏ ꯄꯣꯠꯇꯨꯕꯨ ꯌꯥꯝ ꯂꯨꯝꯕꯩ ꯋꯥꯅꯤ꯫ ꯑꯁ, ꯒꯥꯔꯤꯁꯦ ꯂꯥꯛꯇ꯭ꯔꯦꯅꯦ꯫ ꯑꯁꯨꯝꯅ ꯏꯕꯣꯝꯆꯥ ꯂꯝꯕꯤ ꯑꯗꯨꯗ ꯒꯥꯔꯤ ꯉꯥꯏꯔꯝꯃꯤ꯫ ꯑꯃꯔꯣꯝꯗ ꯏꯟꯁꯄꯦꯛꯇꯔ ꯇꯌꯥꯏꯒꯤ ꯇꯤꯝ ꯑꯗꯨ ꯏꯕꯣꯝꯆꯥꯅ ꯂꯩꯔꯤꯕ ꯃꯐꯝ ꯑꯗꯨ ꯌꯧꯁꯤꯜꯂꯛꯂꯤ ꯑꯃꯗꯤ ꯃꯐꯝ ꯑꯗꯨ ꯍꯦꯟꯗꯣꯛꯇꯨꯅ ꯆꯠꯂꯝꯃꯤ꯫ ꯒꯥꯡꯃꯩ, ꯁꯥꯔ, ꯒꯥꯔꯤꯗꯨ ꯈꯥꯝꯃꯨ꯫ ꯒꯥꯔꯤꯗꯨ ꯈꯥꯝꯃꯨ꯫ ꯁꯥꯔ, ꯀꯔꯤ ꯇꯧꯔꯒꯦ, ꯁꯥꯔ? ꯒꯥꯔꯤꯗꯨ ꯃꯃꯥꯏ ꯂꯩꯔꯒ ꯊꯨꯅ ꯆꯠꯂꯣ꯫ ꯌꯥꯝ ꯊꯨꯅ, ꯀ꯭ꯋꯤꯛ, ꯀ꯭ꯋꯤꯛ, ꯌꯥꯝ ꯊꯨꯅ꯫ ꯁꯥꯔ, ꯀꯔꯤ ꯇꯧꯔꯒꯦ, ꯁꯥꯔ? ꯑꯩꯅ ꯍꯥꯏꯔꯤꯁꯤꯅꯤꯅꯦ, ꯒꯥꯔꯤꯗꯨ ꯃꯃꯥꯏ ꯊꯨꯅ ꯂꯩꯌꯨꯅꯦ꯫ ꯐꯒꯅꯤ, ꯁꯥꯔ꯫ ꯊꯧꯖꯤꯜꯂꯣ꯫ ꯍꯧꯖꯤꯛ ꯂꯝꯕꯤꯗ ꯈꯥꯝꯍꯧꯔꯤꯕ ꯇ꯭ꯔꯛꯇꯣ MN014483ꯅꯤ꯫ ꯍꯧꯖꯤꯛ ꯈꯥꯝꯍꯧꯔꯤꯕ ꯒꯥꯔꯤꯗꯣ ꯌꯥꯝ ꯊꯨꯅ ꯊꯧꯖꯤꯜꯂꯣ꯫ ꯃꯅꯥꯛ ꯑꯗꯨꯗ ꯃꯤ ꯑꯃꯁꯨ ꯂꯦꯞꯍꯧꯕꯅꯤ꯫ ꯃꯤ ꯑꯗꯨ ꯆꯦꯟꯈꯤꯕ ꯌꯥꯗꯦ꯫ ꯌꯥꯝ ꯊꯨꯅ ꯊꯧꯖꯤꯜꯂꯣ꯫ ꯐꯒꯅꯤ, ꯁꯥꯔ꯫ ꯄꯨꯂꯤꯁ ꯒꯥꯔꯤꯅꯤ꯫ ꯍꯧꯖꯤꯛꯈꯛꯇ ꯊꯧꯈꯤꯕꯗꯨ ꯑꯃꯨꯛ ꯍꯜꯂ ꯊꯧꯔꯛꯏꯁꯤꯅ ꯀꯩꯒꯤꯅꯣ? ꯑꯩ ꯑꯃꯨꯛ ꯁꯤꯗ ꯂꯦꯞꯄꯁꯤꯗ ꯅꯍꯥꯔꯣꯟꯅꯤ ꯀꯥꯏꯅ ꯑꯃꯨꯛ ꯍꯥꯏꯔꯛꯇꯣꯏ ꯖꯥꯠꯂꯥ? ꯍꯩ, ꯍꯩ, ꯁꯤꯗ ꯂꯥꯎ, ꯁꯤꯗ ꯂꯥꯎ꯫ ꯁꯥꯔ, ꯑꯩꯕꯨꯔꯣ? ꯃꯥꯅꯤꯅꯦ, ꯁꯤꯗ ꯀꯅꯥ ꯂꯩꯒꯦ? ꯁꯤ ꯂꯝꯍꯥꯡꯁꯤꯗ ꯀꯅꯥ ꯂꯩꯒꯦ? ꯁꯤ ꯂꯥꯎ, ꯁꯤ ꯆꯪꯁꯤꯜꯂꯣ꯫ ꯁꯥꯔ, ꯀꯔꯤ ꯍꯥꯏꯕꯤꯒꯗꯕ? ꯅꯪ ꯅꯃꯤꯡ ꯀꯔꯤ? ꯁꯥꯔ, ꯏꯕꯣꯝꯆꯥ ꯀꯧꯋꯦ, ꯁꯥꯔ꯫ ꯍꯣꯏ, ꯒꯥꯔꯤꯁꯤ ꯆꯦꯛ ꯇꯧ꯫ ꯁꯥꯔ, ꯀꯔꯤ ꯂꯩꯔꯒꯦ, ꯁꯥꯔ? ꯀꯔꯤ ꯂꯩꯔꯒꯦ ꯀꯥꯏꯅ? ꯁꯤꯒꯤ ꯒꯥꯔꯤꯁꯤꯒꯤ ꯈꯣꯡꯒꯨꯜ ꯑꯩꯈꯣꯏ ꯂꯤꯔꯛꯏꯅꯤ꯫ ꯁꯤ ꯒꯥꯔꯤꯁꯤꯒꯤ ꯗ꯭ꯔꯥꯏꯚꯔꯁꯤ ꯅꯪꯂꯥ? ꯑꯁ, ꯅꯠꯇꯦ, ꯁꯥꯔ꯫ ꯑꯩꯗꯤ ꯑꯇꯣꯞꯄ ꯒꯥꯔꯤ ꯑꯃꯗ ꯂꯥꯛꯆꯕꯅꯤ, ꯁꯥꯔ꯫ ꯑꯩ, ꯅꯆꯤꯟ ꯊꯤꯒꯅꯨ꯫ ꯀꯔꯤꯒꯤ ꯅꯆꯤꯟ ꯊꯤꯔꯤꯅꯣ? ꯁꯥꯔ, ꯑꯁꯦꯡꯕꯅꯤ, ꯁꯥꯔ꯫ ꯁꯥꯔ, ꯑꯩꯗꯤ ꯍꯣꯇꯦꯜ ꯐꯝꯕ ꯌꯥꯎꯖꯕꯅꯤ꯫ ꯑꯩꯈꯣꯏꯒꯤ ꯍꯣꯇꯦꯜꯒꯤ ꯃꯄꯨꯅ ꯂꯝꯕꯤꯗ ꯒꯥꯔꯤ ꯌꯥꯗ꯭ꯔꯦ, ꯒꯥꯔꯤꯗꯨꯒꯤ ꯃꯍꯨꯠ ꯁꯤꯟꯅꯅꯕꯅꯦꯅ ꯒꯥꯔꯤ ꯑꯃ ꯄꯨꯔꯒ ꯂꯥꯛꯆꯕꯅꯤ꯫ ꯀꯔꯤ? ꯑꯗꯨꯗꯤ ꯅꯪꯅ ꯄꯨꯔꯛꯄ ꯒꯥꯔꯤꯗꯨꯗꯤ? ꯁꯥꯔ, ꯍꯧꯖꯤꯛ ꯍꯧꯖꯤꯛ ꯆꯠꯈꯤꯕꯗ ꯉꯥꯏꯔꯤ꯫ ꯍꯧꯖꯤꯛ ꯍꯧꯖꯤꯛ ꯆꯠꯈꯤꯕꯗ ꯉꯥꯏꯔꯤ꯫ ꯑꯩ, ꯁꯦꯡꯅ ꯍꯥꯏꯌꯨ꯫ ꯒꯥꯔꯤ ꯑꯗꯨꯒꯤ ꯃꯅꯨꯡꯗ ꯌꯥꯎꯕ ꯅꯨꯄꯤ 12, ꯑꯗꯨꯒ ꯒꯥꯔꯤ ꯑꯗꯨꯗ ꯇꯣꯡꯈꯤꯕ ꯃꯤꯁꯤꯡ ꯀꯅꯥ ꯀꯅꯥꯅꯣ ꯍꯥꯏꯌꯨ꯫ ꯍꯥꯏꯌꯨ꯫ ꯀꯅꯥ ꯀꯅꯥꯅꯣ ꯍꯥꯏꯌꯨ꯫ ꯁꯥꯔ, ꯅꯨꯄꯤ 12ꯗꯤ ꯇꯣꯡꯈꯤꯗꯤꯌꯦ, ꯁꯥꯔ꯫ ꯃꯣꯏ ꯍꯥꯟꯅ ꯒꯥꯔꯤꯗꯨꯗ ꯌꯥꯎꯔꯝꯕ ꯑꯔꯨꯝꯕ ꯄꯣꯠ ꯆꯩ, ꯕꯣꯛꯁ ꯕꯣꯛꯁ ꯆꯟꯕ ꯈꯔ, ꯃꯗꯨ ꯒꯥꯔꯤꯁꯤꯗ ꯍꯥꯞꯄꯒ ꯃꯈꯣꯏ ꯊꯧꯔꯒ ꯆꯠꯈꯤꯕꯅꯤ꯫ ꯑꯗꯨꯒ ꯑꯩꯒ ꯂꯥꯛꯃꯤꯟꯅꯕ ꯗ꯭ꯔꯥꯏꯚꯔ ꯑꯗꯨꯅ ꯁꯣꯃꯦꯟ ꯀꯧꯏ꯫ ꯑꯗꯨꯒ ꯃꯈꯣꯏꯒꯤ ꯍꯥꯟꯅꯒꯤ ꯗ꯭ꯔꯥꯏꯚꯔꯗꯨꯗꯤ ꯑꯩꯗꯤ ꯃꯃꯤꯡ ꯈꯪꯖꯗꯦ꯫ ꯑꯗꯨꯒ ꯃꯗꯨꯒꯤ ꯃꯅꯨꯡꯗ ꯔꯥꯖꯕꯤꯍꯥꯔꯤꯒꯤ ꯃꯔꯤ ꯃꯇꯥ ꯊꯥꯀꯨꯔ ꯀꯧꯕ ꯑꯃ ꯌꯥꯎꯏ꯫ ꯑꯗꯨꯒ ꯃꯈꯣꯏ ꯑꯅꯤ ꯑꯃꯁꯨ ꯌꯥꯎꯏ꯫ ꯑꯣ, ꯑꯗꯨꯗꯤ ꯅꯪꯗꯤ ꯊꯕꯛꯁꯤ ꯇꯧꯕ ꯀꯌꯥꯝ ꯀꯨꯏꯔꯕ? ꯁꯥꯔ, ꯀꯔꯤꯅꯣ ꯍꯥꯏꯕꯤꯔꯤꯗꯨꯕꯨ, ꯁꯥꯔ? ꯑꯩꯗꯤ ꯍꯣꯇꯦꯜ ꯐꯝꯕ ꯌꯥꯎꯖꯕꯅꯤ, ꯁꯥꯔ꯫ ꯑꯗꯨꯁꯨ ꯔꯥꯖꯕꯤꯍꯥꯔꯤꯒꯤꯗ꯫ ꯀꯔꯤꯒꯤꯅꯣ ꯅꯪꯅ ꯑꯁꯨꯛ ꯌꯥꯝꯅ ꯑꯣꯏꯗꯕ ꯉꯥꯡꯉꯤꯁꯤꯕꯣ? ꯑꯁꯦꯡ ꯑꯁꯦꯡꯕꯗꯨ ꯀꯣꯛ ꯍꯥꯏꯔ ꯂꯣꯏꯔꯦ꯫ ꯅꯪꯅ ꯃꯐꯝ ꯑꯁꯤꯗ ꯒꯥꯔꯤꯗꯨ ꯄꯨꯔꯛꯑꯦ꯫ ꯒꯥꯔꯤ ꯑꯗꯨꯗ ꯅꯨꯄꯤ 12ꯗꯨ ꯍꯥꯞꯆꯤꯜꯂꯒ ꯃꯤꯑꯣꯏꯁꯤꯡ ꯑꯗꯨꯒ ꯇꯃꯨꯗꯨ ꯆꯠꯈ꯭ꯔꯦ, ꯁꯤ ꯅꯠꯇ꯭ꯔꯣ? ꯑꯗꯨꯒ ꯅꯪꯅ ꯍꯣꯇꯦꯜ ꯐꯝꯕꯅꯤ ꯈꯣꯠꯄꯅꯤꯅ ꯑꯣꯏꯗ ꯄꯥꯗꯕ ꯉꯥꯡꯉꯤ ꯃꯔꯝꯁꯤ ꯀꯩꯒꯤꯅꯣ? ꯁꯥꯔ, ꯁꯥꯔ, ꯑꯁꯦꯡꯕꯅꯤ, ꯁꯥꯔ꯫ ꯑꯩꯅ ꯍꯥꯏꯖꯔꯤꯕꯁꯤ ꯑꯁꯦꯡꯕꯅꯤ꯫ ꯑꯩ, ꯅꯊ꯭ꯋꯥꯏꯗꯨ ꯃꯥꯡꯒꯦꯔꯣ? ꯅꯊ꯭ꯋꯥꯏꯗꯨ ꯃꯥꯡꯒꯦꯔꯣ? ꯑꯁꯦꯡ ꯑꯁꯦꯡꯕꯗꯨ ꯁꯦꯡꯅ ꯍꯥꯏ ꯌꯥꯗ꯭ꯔꯣ? ꯑꯩꯈꯣꯏꯅ ꯊꯤꯔꯛꯏꯕ ꯒꯥꯔꯤꯁꯤꯒ ꯅꯪꯒ ꯄꯨꯟꯅ ꯐꯥꯃꯤꯟꯅꯔꯕ ꯐꯥꯎꯕꯗ ꯅꯪꯅ ꯍꯧꯖꯤꯛ ꯐꯥꯎꯕ ꯑꯣꯏꯗꯕ ꯉꯥꯡꯉꯤ ꯃꯔꯝ ꯀꯩꯒꯤꯅꯣ? ꯍꯥ? ꯑꯩꯈꯣꯏꯅ ꯇꯧꯔꯤꯕꯁꯦ ꯅꯨꯄꯤ ꯃꯆꯥ 12ꯗꯨꯒꯤ ꯄꯨꯟꯁꯤ ꯀꯟꯒꯗꯧꯔꯤꯕꯅꯤ꯫ ꯍ꯭ꯌꯨꯃꯦꯟ ꯇ꯭ꯔꯥꯐꯤꯀꯤꯡ꯫ ꯌꯥꯝꯅ ꯂꯨꯕ ꯀꯦꯁ꯫ ꯅꯄꯨꯟꯁꯤ ꯆꯨꯞꯄ ꯖꯦꯜꯗ ꯂꯩꯒꯗꯧꯔꯤꯕꯅꯤꯅꯦ꯫ ꯌꯥꯝꯅ ꯁꯦꯡꯅ ꯍꯥꯏꯌꯨ꯫ ꯌꯥꯝꯅ ꯁꯦꯡꯅ ꯍꯥꯏꯌꯨ꯫ ꯁꯥꯔ, ꯑꯁꯦꯡꯕꯅꯦ ꯑꯩꯅ ꯍꯥꯏꯖꯔꯤꯕꯁꯤ, ꯁꯥꯔ꯫ ꯑꯩꯗꯤ ꯔꯥꯖꯕꯤꯍꯥꯔꯤꯒꯤ ꯍꯣꯇꯦꯜꯗ ꯆꯍꯤ 15ꯔꯣꯝ ꯊꯕꯛ ꯇꯧꯖꯔꯕꯅꯤ, ꯁꯥꯔ꯫ ꯃꯍꯥꯛꯅ ꯇ꯭ꯔꯛ ꯑꯗꯨꯒ ꯆꯠꯇꯕ ꯌꯥꯗꯦ ꯍꯥꯏꯔꯛꯄꯗꯒꯤ ꯑꯩ ꯃꯐꯝ ꯑꯁꯤꯗ ꯂꯥꯛꯄꯅꯤ, ꯁꯥꯔ꯫ ꯅꯪꯒꯤ ꯋꯥꯁꯦ ꯑꯁꯦꯡꯕ꯭ꯔꯣ? ꯁꯥꯔ, ꯃꯥꯅꯦ, ꯑꯁꯦꯡꯕꯅꯤ, ꯁꯥꯔ꯫ ꯊꯥꯖꯗ꯭ꯔꯒ, ꯁꯥꯔ, ꯑꯩꯒꯤ ꯍꯣꯇꯦꯜꯒꯤ ꯃꯄꯨ ꯔꯥꯖꯕꯤꯍꯥꯔꯤꯒꯤ ꯅꯝꯕꯔꯁꯤꯗ ꯌꯥꯎꯔꯤ, ꯁꯥꯔ꯫ ꯁꯤꯗ ꯀꯣꯜ ꯇꯧꯔꯒ ꯍꯪꯕꯤꯌꯨ꯫ ꯉꯥꯏꯈꯣ, ꯅꯪꯅ ꯀꯣꯜ ꯇꯧꯔꯒ ꯍꯪꯒꯗꯕꯅꯤ꯫ ꯑꯗꯨꯒ ꯅꯪ ꯄꯨꯂꯤꯁꯅ ꯐꯥꯔꯦ ꯍꯥꯏꯕ ꯌꯥꯔꯣꯏ꯫ ꯑꯗꯨꯒ ꯃꯈꯣꯏꯅ ꯆꯠꯂꯤꯕꯗꯨ ꯀꯔꯤ ꯂꯝꯗꯅꯣ? ꯑꯗꯨꯒ ꯄꯨꯡ ꯀꯌꯥꯗ ꯃꯅꯤꯄꯨꯔ ꯊꯥꯗꯣꯛꯑ ꯆꯠꯈꯤꯅꯤ? ꯅꯪꯅ ꯑꯩꯈꯣꯏ ꯃꯥꯡꯗ ꯍꯪꯒꯗꯕꯅꯤ꯫ ꯃꯥꯅ ꯈꯨꯝꯃꯛꯄꯗꯣ ꯑꯩꯈꯣꯏ ꯇꯥꯒꯦ꯫ ꯑꯗꯨꯗꯤ ꯅꯪꯒꯤ ꯍꯣꯇꯦꯜꯒꯤ ꯀꯥꯔꯗ ꯌꯥꯎꯕ꯭ꯔꯣ? ꯁꯥꯔ, ꯀꯥꯔꯗꯁꯤꯗ ꯂꯩꯔꯦ꯫ ꯁꯟꯇꯣꯁ꯫ ꯁꯥꯔ꯫ ꯄꯥꯎ ꯄꯤꯀꯣ꯫ ꯍꯣꯇꯦꯜ ꯑꯁꯤ ꯀꯣꯏꯁꯤꯜꯂꯒ ꯊꯝꯃꯣ ꯍꯥꯏꯖꯧ꯫ ꯐꯒꯅꯤ, ꯁꯥꯔ꯫ ꯑꯩ, ꯐꯣꯟꯗꯨ ꯇꯧ꯫ ꯄꯨꯂꯤꯁꯅ ꯐꯥꯔꯦ ꯍꯥꯏꯅ ꯍꯥꯏ ꯇꯥꯔꯒꯗꯤ ꯅꯪ ꯑꯐꯕ ꯑꯣꯏꯔꯣꯏ꯫ ꯁꯥꯔ, ꯑꯩꯕꯨ ꯊꯥꯖꯕꯤꯌꯨ, ꯁꯥꯔ꯫ ꯑꯩꯗꯤ ꯌꯥꯝꯅ ꯆꯝꯅ ꯍꯤꯡꯖꯕ ꯃꯤꯅꯤ, ꯁꯥꯔ꯫ ꯇꯁꯦꯡꯅ ꯑꯩꯗꯤ ꯇ꯭ꯔꯛ ꯑꯗꯨꯒ ꯁꯤ ꯐꯥꯎꯕ ꯆꯠꯃꯤꯟꯅꯧ ꯍꯥꯏꯗꯨꯅ ꯂꯥꯛꯈꯤꯕꯅꯤ, ꯁꯥꯔ꯫ ꯀꯣꯜ ꯇꯧ꯫ ꯌꯥꯝ ꯊꯨꯅ ꯀꯣꯜ ꯇꯧ꯫ ꯐꯅꯤ, ꯁꯥꯔ꯫ ꯍꯜꯂꯣ꯫ ꯍꯜꯂꯣ, ꯚꯩꯌꯥ꯫ ꯍꯜꯂꯣ꯫ ꯑꯔꯦ, ꯏꯕꯣꯝꯆꯥ꯫ ꯑꯁꯤ ꯀꯔꯤ ꯇꯧꯔꯦ? ꯑꯁꯤ ꯅꯪ ꯑꯩꯒꯤ ꯃꯔꯤ ꯃꯇꯥ ꯊꯥꯀꯨꯔꯒ ꯊꯦꯡꯅꯕꯔꯣ? ꯚꯩꯌꯥ, ꯃꯈꯣꯏꯒ ꯊꯦꯡꯅꯔꯤ꯫ ꯃꯈꯣꯏ ꯍꯧꯖꯤꯛ ꯍꯧꯖꯤꯛ ꯆꯠꯈ꯭ꯔꯦ꯫ ꯑꯔꯦ, ꯑꯗꯨꯗꯤ ꯌꯥꯝꯅ ꯐꯔꯦꯀꯣ꯫ ꯑꯁꯤ ꯅꯪ ꯏꯝꯐꯥꯜ ꯌꯧꯕ ꯒꯥꯔꯤꯗ ꯂꯥꯛꯎ꯫ ꯑꯗꯨꯒ ꯍꯣꯇꯦꯜꯗ ꯊꯕꯛ ꯌꯥꯝꯅ ꯂꯩꯔꯦꯀꯣ꯫ ꯑꯗꯨꯒ ꯂꯝꯕꯤꯗ ꯈꯥꯝꯗꯨꯅ ꯂꯩꯕ ꯒꯥꯔꯤꯗꯨ ꯊꯣꯡ ꯐꯖꯅ ꯂꯣꯟꯁꯤꯜꯂꯕ꯭ꯔꯥ? ꯍꯣꯏ ꯚꯩꯌꯥ, ꯊꯣꯡꯗꯤ ꯂꯣꯏꯅ ꯂꯣꯜꯂꯒ ꯗ꯭ꯔꯥꯏꯚꯔꯅ ꯁꯣ ꯄꯨꯗꯨꯅ ꯆꯠꯈ꯭ꯔꯦ꯫ ꯑꯗꯨ ꯌꯥꯝꯅ ꯐꯔꯦ꯫ ꯅꯪ ꯃꯐꯝ ꯑꯗꯨꯗ ꯌꯥꯝꯅ ꯀꯨꯏꯅ ꯂꯩꯒꯅꯨ꯫ ꯑꯁꯤ ꯏꯝꯐꯥꯜ ꯌꯧꯕ ꯒꯥꯔꯤ ꯑꯃ ꯇꯣꯡꯉꯒ ꯅꯪ ꯏꯝꯐꯥꯜ ꯌꯧꯅꯕ ꯂꯥꯛꯎ꯫ ꯑꯁꯤ ꯌꯥꯔꯦꯀꯣ? ꯍꯣꯏ ꯚꯩꯌꯥ꯫ ꯑꯗ ꯚꯩꯌꯥ, ꯒꯥꯔꯤꯗꯨꯕꯨ ꯀꯗꯥꯏꯗꯅꯣ ꯃꯈꯣꯏꯅ ꯆꯠꯂꯤꯗꯨꯕꯨ? ꯑꯁꯤ ꯀꯔꯤ ꯇꯧꯔꯦ? ꯀꯔꯤꯒꯤ ꯅꯪ ꯃꯗꯨꯒꯤ ꯋꯥꯍꯪꯗꯨ ꯐꯣꯟꯗ ꯍꯪꯉꯤ? ꯍꯥ? ꯑꯁꯤ ꯑꯩꯒꯤ ꯅꯥꯛꯇ ꯂꯥꯛꯑꯒ ꯋꯥꯔꯤꯗꯨ ꯍꯪꯕ ꯌꯥꯗ꯭ꯔꯣ? ꯑꯁꯤ ꯊꯕꯛ ꯑꯔꯨꯕ ꯑꯃꯒꯤꯗꯃꯛꯇ ꯃꯈꯣꯏ ꯆꯠꯈꯤꯕꯅꯤꯀꯣ꯫ ꯚꯩꯌꯥ, ꯒꯥꯔꯤꯗꯨꯗ ꯄꯣꯠ ꯑꯔꯨꯝ ꯑꯔꯨꯝꯕ ꯀꯌꯥ ꯃꯔꯨꯝ ꯌꯥꯎꯏ꯫ ꯑꯗꯨꯒꯤ ꯄꯣꯠ ꯆꯩꯁꯤꯡꯗꯨꯕꯨ ꯀꯔꯤ ꯀꯔꯤ ꯄꯣꯠꯅꯣ? ꯑꯁꯤ ꯏꯕꯣꯝꯆꯥ, ꯀꯔꯤꯅꯣ ꯅꯪꯅ ꯐꯣꯟꯗ ꯍꯪꯕꯁꯤ? ꯑꯁꯤ ꯅꯪꯅ ꯀꯔꯤꯒꯤ ꯐꯣꯟꯗ ꯑꯗꯨꯝ ꯍꯪꯕꯅꯣ ꯍꯥꯏꯕ? ꯑꯁꯤ ꯂꯥꯛꯑꯒ ꯅꯪꯒ ꯑꯩꯒ ꯋꯥꯔꯤ ꯁꯥꯟꯅꯕ ꯌꯥꯗ꯭ꯔꯣ? ꯑꯁꯤ ꯅꯪꯅ ꯐꯣꯟꯗ ꯍꯪꯉꯕꯗꯤ ꯑꯩꯅ ꯃꯁꯤꯗ ꯋꯥ ꯉꯥꯡꯉꯗꯤ ꯌꯥꯕ꯭ꯔꯣ? ꯍꯥ? ꯑꯗꯨꯗ ꯌꯥꯎꯕꯗꯨ ꯏꯟꯗꯤꯌꯥꯒꯤ ꯄꯣꯠ ꯉꯥꯛꯇꯅꯤꯀꯣ꯫ ꯏꯟꯗꯤꯌꯥꯒꯤ ꯄꯣꯠꯁꯤꯡꯗꯣ ꯃ꯭ꯌꯥꯟꯃꯥꯔꯒꯤ ꯃꯐꯝ ꯀꯌꯥꯗ ꯏꯟꯗꯤꯌꯥꯒꯤ ꯄꯣꯠꯇꯨ ꯌꯣꯟꯕꯒꯤꯅꯤ ꯍꯥꯏꯕ꯫ ꯑꯁꯤ ꯅꯪ ꯒꯥꯔꯤ ꯇꯣꯡꯉꯒ ꯌꯥꯝꯅ ꯊꯨꯅ ꯂꯥꯛꯑꯣꯅꯦ꯫ ꯑꯁꯤ ꯃꯗꯨ ꯅꯪꯅ ꯍꯪꯕꯒꯤ ꯗꯔꯀꯥꯔ ꯂꯩꯇ꯭ꯔꯦ꯫ ꯑꯩꯅ ꯃꯐꯝ ꯑꯗꯨꯗ ꯅꯪꯒ ꯇ꯭ꯔꯛꯀ ꯆꯠꯍꯜꯂꯦꯗꯅ꯫ ꯑꯁꯤ ꯅꯪ ꯌꯥꯝꯅ ꯊꯨꯅ ꯂꯥꯛꯑꯣ꯫ ꯌꯥꯝꯅ ꯊꯨꯅꯀꯣ꯫ ꯄꯤꯔꯣ, ꯐꯣꯟꯗꯣ ꯁꯤꯗ ꯄꯤꯔꯣ꯫ ꯍꯜꯂꯣ, ꯍꯜꯂꯣ, ꯔꯥꯁꯕꯤꯍꯥꯔꯤ꯫ ꯑꯔꯦ, ꯑꯁꯤ ꯀꯅꯥ ꯑꯣꯏꯔꯦ? ꯏꯕꯣꯝꯆꯥ, ꯑꯁꯤ ꯀꯅꯥꯅꯣ? ꯃꯅꯤꯄꯨꯔꯤ ꯉꯥꯡꯕꯁꯤ ꯀꯅꯥꯅꯣ? ꯍꯥ? ꯏꯕꯣꯝꯆꯥ ꯍꯥꯏꯁꯤ ꯀꯅꯥꯅꯣ? ꯏꯕꯣꯝꯆꯥ ꯍꯥꯏꯁꯤ ꯀꯅꯥꯅꯣ? ꯑꯔꯦ, ꯑꯁꯤ ꯐꯣꯟ ꯇꯧꯕꯁꯤ ꯀꯅꯥ ꯑꯣꯏꯔꯦ? ꯑꯩ ꯏꯕꯣꯝꯆꯥ ꯀꯅꯥꯅꯣ ꯈꯪꯗ꯭ꯔꯦꯕ꯫ ꯑꯁꯤ ꯀꯅꯥꯅꯣ? ꯑꯁꯤ ꯑꯩꯉꯣꯟꯗ ꯐꯣꯟ ꯇꯧꯕꯁꯤ ꯀꯅꯥꯔ? ꯍꯥ? ꯑꯁꯤ ꯀꯅꯥ ꯑꯣꯏꯕ꯭ꯔꯥ? ꯔꯥꯁꯕꯤꯍꯥꯔꯤ, ꯉꯁꯤꯗꯤ ꯅꯪꯒꯤ ꯒꯦꯝ ꯂꯣꯏꯔꯦ꯫ ꯅꯪꯅ ꯃꯐꯝ ꯑꯗꯨ ꯊꯥꯗꯣꯛꯇꯨꯅ ꯆꯦꯜꯂꯒꯦ ꯍꯥꯏꯔꯕꯁꯨ, ꯅꯪꯒꯤ ꯍꯣꯇꯦꯜ ꯑꯗꯨꯒꯤ ꯑꯀꯣꯏꯕꯗ ꯑꯩꯈꯣꯏꯒꯤ ꯄꯨꯂꯤꯁ ꯇꯤꯝꯅ ꯀꯣꯏꯁꯤꯟꯗꯨꯅ ꯂꯩꯔꯕꯅꯤ꯫ ꯑꯁꯦꯡꯕꯁꯤꯡꯁꯤ ꯊꯨꯅ ꯍꯥꯏꯌꯨ꯫ ꯆꯠꯈ꯭ꯔꯤꯕ ꯒꯥꯔꯤꯁꯤ ꯀꯔꯝꯕ ꯃꯐꯝꯗ ꯆꯠꯀꯅꯤ? ꯅꯪꯒꯤ ꯅꯔꯥꯜ ꯈꯔ ꯐꯒꯅꯤ꯫ ꯍꯥꯏꯌꯨ, ꯃꯐꯝ ꯑꯁꯤꯗꯒꯤ ꯆꯠꯈꯤꯕ ꯒꯥꯔꯤꯗꯣ ꯀꯔꯝꯕ ꯃꯐꯝꯗꯅꯣ ꯍꯥꯏꯌꯨ꯫ ꯑꯁꯤ ꯅꯪ ꯀꯔꯤ ꯑꯣꯏꯔꯦ? ꯍꯥ? ꯑꯁꯤ ꯅꯪ ꯀꯔꯤ ꯑꯣꯏꯔꯦ? ꯑꯩꯗꯤ ꯀꯔꯝꯕ ꯒꯥꯔꯤ ꯆꯠꯄꯅꯣ ꯑꯩ ꯈꯪꯗ꯭ꯔꯦ꯫ ꯑꯁꯤ ꯅꯪꯅ ꯇꯧꯕ ꯐꯣꯟꯁꯤ ꯔꯣꯡ ꯅꯝꯕꯔ ꯑꯣꯏꯔꯦ꯫ ꯅꯪꯅ ꯍꯥꯏꯕ ꯋꯥꯐꯝꯗꯣ ꯑꯩꯗꯤ ꯀꯔꯤꯃꯠꯇ ꯈꯪꯗ꯭ꯔꯦ꯫ ꯑꯩ ꯐꯣꯟꯁꯤ ꯊꯝꯃꯒꯦꯀꯣ꯫ ꯑꯩ, ꯅꯪ ꯏꯕꯣꯝꯆꯥ ꯈꯪꯗ꯭ꯔꯣ? ꯏꯕꯣꯝꯆꯥꯁꯦ ꯑꯩꯈꯣꯏꯒꯤ ꯈꯨꯠꯇ ꯂꯩꯔꯕꯅꯤ꯫ ꯑꯁꯦꯡꯕꯁꯤꯡꯁꯦ ꯍꯥꯏꯌꯣ꯫ ꯃꯐꯝ ꯑꯁꯤꯗꯒꯤ ꯆꯠꯈꯤꯕꯁꯤꯡꯗꯨ ꯀꯟꯅꯅꯕꯒꯤꯗꯃꯛ ꯑꯁꯦꯡꯕꯗꯣ ꯑꯩꯈꯣꯏꯗ ꯍꯥꯏꯌꯨ꯫ ꯃꯗꯨꯅ ꯅꯪꯒꯤ ꯅꯔꯥꯟ ꯈꯔ ꯐꯒꯅꯤ꯫ ꯑꯔꯦ, ꯑꯩ ꯈꯪꯗ꯭ꯔꯦ꯫ ꯑꯁꯤ ꯑꯩ ꯈꯪꯗ꯭ꯔꯦꯕ꯫ ꯑꯁꯤ ꯏꯕꯣꯝꯆꯥ ꯀꯅꯥꯅꯣ ꯑꯩ ꯈꯪꯗ꯭ꯔꯦ꯫ ꯑꯁꯤ ꯅꯪ ꯀꯔꯤ ꯑꯣꯏꯔꯦꯕ? ꯑꯩ ꯏꯕꯣꯝꯆꯥ ꯀꯅꯥꯅꯣ ꯈꯪꯗ꯭ꯔꯦꯀꯣ꯫ ꯑꯩ ꯐꯣꯟ ꯑꯁꯤ ꯊꯝꯃꯒꯦꯀꯣ꯫ ꯑꯩꯁꯦ ꯏꯟꯁꯄꯦꯛꯇꯔ ꯇꯌꯥꯏ꯫ ꯅꯪꯅ ꯃꯐꯝ ꯑꯗꯨꯗꯒꯤ ꯆꯦꯟꯒꯦ ꯈꯜꯂꯕꯁꯨ, ꯃꯐꯝ ꯑꯗꯨ ꯀꯣꯏꯁꯤꯟꯗꯨꯅ ꯊꯝꯈ꯭ꯔꯕꯅꯤ꯫ ꯑꯁꯤ ꯑꯩ ꯈꯪꯗ꯭ꯔꯦ꯫ ꯑꯁꯤ ꯅꯪ ꯀꯅꯥꯅꯣ ꯈꯪꯗ꯭ꯔꯦꯀꯣ꯫ ꯑꯩ ꯐꯣꯟꯁꯦ ꯃꯨꯊꯠꯂꯒꯦꯀꯣ꯫ ꯐꯣꯟ ꯑꯁꯤ ꯃꯨꯊꯠꯈ꯭ꯔꯦ꯫ ꯁꯟꯇꯣꯁ꯫ ꯁꯔ, ꯑꯩꯅ ꯃꯐꯝꯗꯨ ꯍꯥꯏꯈ꯭ꯔꯕꯅꯤ꯫ ꯑꯩꯈꯣꯏꯒꯤ ꯃꯤ ꯍꯣꯇꯦꯜ ꯑꯗꯨ ꯁꯣꯏꯗꯅ ꯌꯧꯔꯒꯅꯤ, ꯁꯔ꯫ ꯔꯥꯍꯨꯜ꯫ ꯁꯔ꯫ ꯅꯨꯄꯥ ꯑꯁꯤ ꯃꯈꯨꯠ ꯄꯨꯟꯁꯤꯜꯂꯨ, ꯑꯗꯨꯒ ꯒꯥꯔꯤꯗ ꯍꯥꯞꯆꯤꯜꯂꯨ꯫ ꯁꯔ, ꯑꯩꯒꯤ ꯀꯔꯤꯒꯤꯅꯣ, ꯁꯔ? ꯑꯩꯒꯤ ꯏꯔꯥꯜ ꯀꯔꯤꯅꯣ, ꯁꯔ? ꯅꯪꯒꯤ ꯅꯔꯥ ꯂꯩꯕ ꯂꯩꯇꯕ ꯃꯗꯣ ꯀꯣꯟꯅ ꯈꯟꯅꯔꯁꯤ꯫ ꯍ꯭ꯌꯨꯃꯦꯟ ꯇ꯭ꯔꯥꯐꯤꯀꯤꯡꯗ ꯆꯦꯟꯅꯔꯕꯅꯤꯅ ꯅꯪꯁꯨ ꯅꯔꯥꯟꯗꯤ ꯂꯩꯔꯦꯗꯅ꯫ ꯁꯔ, ꯑꯩꯗꯤ ꯇꯁꯦꯡꯅ ꯈꯪꯖꯗꯕꯅꯤ꯫ ꯃꯈꯣꯏꯅ ꯇ꯭ꯔꯛ ꯑꯗꯨ ꯃꯐꯝ ꯑꯁꯤꯐꯥꯎ ꯊꯤꯟꯕꯗ ꯑꯩ ꯌꯥꯎꯔꯨꯆꯣ ꯍꯥꯏꯕꯗꯒꯤ ꯌꯥꯎꯕ ꯂꯥꯛꯈꯤꯕꯅꯤ, ꯁꯔ꯫ ꯑꯩꯗꯤ ꯃꯤ ꯂꯂꯣꯟꯕꯒꯤꯅꯤ ꯍꯥꯏꯕꯁꯨ ꯈꯪꯗꯦ, ꯁꯔ꯫ ꯃꯗꯨ ꯌꯥꯔꯣꯏꯅꯦ꯫ ꯀꯦꯁ ꯑꯁꯤ ꯑꯔꯥꯏꯕ ꯅꯠꯇꯦꯅꯦ꯫ ꯁꯔ, ꯑꯩꯕꯨ ꯊꯥꯖꯕꯤꯌꯨ, ꯁꯔ꯫ ꯑꯗꯨꯒ ꯁꯔ, ꯑꯩꯅ ꯄꯨꯔꯛꯄ ꯒꯥꯔꯤꯗꯣ, ꯁꯔ, ꯑꯗꯨꯒꯤ ꯃꯅꯨꯡꯗ ꯍꯥꯟꯅ ꯂꯩꯔꯝꯕ ꯇ꯭ꯔꯛ ꯑꯁꯤꯒꯤ ꯃꯅꯤꯡꯗꯒꯤ ꯑꯆꯧ ꯑꯆꯧꯕ ꯕꯣꯛꯁ 12 ꯒꯥꯔꯤꯁꯤꯗ ꯍꯥꯞꯆꯤꯟꯈꯤ, ꯁꯔ꯫ ꯋꯥꯠ? ꯑꯁꯦꯡꯕꯅꯤ, ꯁꯔ꯫ ꯑꯩꯅ ꯍꯥꯏꯖꯔꯤꯕꯁꯦ ꯑꯁꯦꯡꯕꯅꯤ꯫ ꯑꯩꯅ ꯄꯨꯔꯛꯂꯤꯕ ꯇ꯭ꯔꯛ ꯑꯗꯨꯗ ꯍꯥꯟꯅ ꯂꯩꯔꯝꯕ ꯇ꯭ꯔꯛ ꯑꯁꯤꯒꯤ ꯃꯅꯨꯡꯗꯒꯤ ꯑꯆꯧ ꯑꯆꯧꯕ ꯕꯣꯛꯁ 12 ꯑꯩꯅ ꯄꯨꯔꯛꯄ ꯇ꯭ꯔꯛ ꯑꯗꯨꯒꯤ ꯃꯅꯤꯡꯗ ꯍꯥꯞꯆꯤꯟꯈꯤ, ꯁꯔ꯫ ꯑꯗꯨꯗꯤ ꯕꯣꯛꯁ ꯑꯗꯨꯒꯤ ꯃꯅꯨꯡꯗꯗꯤ ꯀꯔꯤ ꯌꯥꯎꯕ? ꯁꯔ, ꯑꯩꯅ ꯕꯣꯛꯁ ꯑꯁꯤꯒꯤ ꯃꯅꯨꯡꯗ ꯀꯔꯤ ꯌꯥꯎꯏ ꯍꯪꯕꯗ, ꯑꯇꯥꯒꯨꯝꯕ ꯃꯣꯏꯗꯥꯒꯨꯝꯕ, ꯇꯤꯜꯍꯧ ꯆꯅꯝꯅꯤ ꯍꯥꯏ, ꯁꯔ꯫ ꯑꯗꯨꯕꯨ ꯁꯔ, ꯇꯤꯜꯍꯧ ꯆꯅꯝꯒꯤ ꯃꯅꯝꯁꯨ ꯅꯝꯗꯦ꯫ ꯃꯣꯏꯗꯥ ꯑꯇꯥꯒꯨꯝꯕꯁꯨ ꯃꯥꯟꯗꯦ, ꯁꯔ꯫ ꯑꯩꯅꯁꯨ, ꯁꯔ, ꯃꯣꯏꯗꯥ ꯑꯇꯥ ꯑꯣꯏꯔꯕꯗꯤ ꯕꯣꯔꯥꯗ ꯄꯨꯗ꯭ꯔꯤꯕ ꯀꯔꯤꯒꯤꯅꯣ ꯍꯥꯏꯕꯗ, ꯃ꯭ꯌꯥꯟꯃꯥꯔꯗ ꯄꯨꯁꯟꯕꯗꯗꯤ ꯕꯣꯔꯥꯗ ꯄꯨꯁꯟꯕ ꯌꯥꯗꯦ, ꯕꯣꯛꯁꯇ ꯄꯨꯔꯒ ꯃꯤꯅ ꯍꯦꯟꯅ ꯄꯥꯝꯃꯤ ꯍꯥꯏ, ꯁꯔ꯫ ꯅꯪꯅ ꯍꯥꯏꯔꯤꯕꯁꯤ ꯊꯃꯣꯏ ꯁꯦꯡꯅ ꯍꯥꯏꯕ ꯑꯣꯏꯇꯥꯔꯒꯗꯤ ꯅꯪ ꯀꯔꯤꯁꯨ ꯋꯥꯅꯤꯡꯉꯥꯏ ꯂꯩꯇꯦ꯫ ꯑꯗꯨꯕꯨ ꯍꯧꯖꯤꯛꯇꯤ ꯀꯦꯁ ꯑꯁꯤꯗ ꯅꯪ ꯆꯦꯟꯅꯔꯤꯕꯅꯤꯅ ꯑꯩꯈꯣꯏ ꯑꯊꯨꯕ ꯃꯇꯝꯗ ꯃꯐꯝ ꯑꯗꯨ ꯌꯧꯗꯕ ꯌꯥꯗꯦ꯫ ꯒꯥꯡꯃꯩ! ꯁꯔ! ꯒꯥꯔꯤ ꯈꯔ ꯊꯨꯅ ꯊꯧꯖꯤꯜꯂꯨ꯫ ꯍꯣꯏ, ꯀꯥꯈꯠꯂꯣ, ꯒꯥꯔꯤꯗ ꯀꯥꯈꯠꯂꯣ꯫ ꯔꯥꯍꯨꯜ, ꯒꯥꯔꯤꯗ ꯍꯥꯞꯆꯤꯜꯂꯣ꯫ ꯐꯒꯅꯤ, ꯁꯔ꯫ ꯆꯠꯂꯣ, ꯆꯠꯂꯣ, ꯆꯠꯂꯣ꯫ ꯆꯠꯂꯣ, ꯀꯥꯈꯠꯂꯣ꯫ ꯒꯥꯡꯃꯩ, ꯒꯥꯔꯤ ꯊꯧꯔꯣ꯫ ꯐꯒꯅꯤ, ꯁꯥꯔ꯫ ꯍꯜꯂꯣ, ꯁꯥꯔ꯫ ꯑꯩ ꯏꯟꯁꯄꯦꯛꯇꯔ ꯇꯦ ꯑꯥꯏꯅꯤ꯫ ꯈꯪꯖꯔꯦ, ꯁꯥꯔ꯫ ꯍꯧꯖꯤꯛ ꯐꯥꯎꯕꯗꯤ ꯒꯥꯔꯤ ꯑꯃꯠꯇ ꯂꯥꯛꯇ꯭ꯔꯤ꯫ ꯍꯜꯂꯣ, ꯁꯥꯔ꯫ ꯒꯥꯔꯤ ꯅꯝꯕꯔ MN 01 4483 ꯂꯝꯕꯤꯗꯒꯤ ꯑꯩꯅ ꯊꯦꯡꯅꯖꯔꯦ, ꯁꯥꯔ꯫ ꯑꯗꯨꯒ ꯒꯥꯔꯤ ꯑꯗꯨ ꯄꯨꯔꯒ ꯂꯥꯛꯄꯗ ꯌꯥꯎꯕ ꯃꯤꯑꯣꯏ ꯑꯃꯁꯨ ꯑꯩꯅ ꯔꯦꯁꯀ꯭ꯌꯨ ꯇꯧꯗꯨꯅ ꯄꯨꯔꯛꯏ꯫ ꯑꯗꯨꯒ, ꯁꯥꯔ, ꯑꯅꯧꯕ ꯁꯤꯟꯈꯤꯕ ꯒꯥꯔꯤꯗꯨꯒꯤ ꯅꯝꯕꯔꯗꯤ ꯑꯩꯈꯣꯏꯅ ꯈꯪꯕ ꯉꯝꯗ꯭ꯔꯦ꯫ ꯑꯗꯨꯕꯨ, ꯁꯥꯔ, ꯇ꯭ꯔꯛ ꯑꯃꯒꯤ ꯃꯅꯨꯡꯗ ꯑꯆꯧ ꯑꯆꯧꯕ ꯕꯣꯛꯁ 12 ꯄꯨꯔꯒ ꯆꯠꯈ꯭ꯔꯦ ꯍꯥꯏꯕꯁꯤꯗꯤ ꯑꯩꯈꯣꯏꯅ ꯐꯥꯔꯛꯂꯤꯕ ꯃꯤꯑꯣꯏ ꯑꯁꯤꯅ ꯍꯥꯏꯔꯤ, ꯁꯥꯔ꯫ ꯌꯥꯔꯒꯗꯤ ꯂꯝꯕꯤꯗ ꯂꯥꯛꯄ ꯇ꯭ꯔꯛꯁꯤꯡ ꯑꯗꯨ ꯆꯦꯛ ꯇꯧꯕꯤꯗꯨꯅ ꯕꯣꯛꯁ 12 ꯌꯥꯎꯔꯕꯗꯤ ꯕꯣꯛꯁ 12 ꯑꯗꯨꯒꯤ ꯃꯅꯨꯡꯗ ꯃꯤ ꯌꯥꯎꯕ꯭ꯔꯥ ꯍꯥꯏꯗꯨꯅ, ꯁꯥꯔ, ꯑꯃꯨꯛꯇ ꯌꯦꯡꯕꯤꯌꯨ, ꯁꯥꯔ꯫ ꯐꯒꯅꯤ, ꯁꯥꯔ꯫ ꯑꯩꯈꯣꯏ ꯂꯝꯕꯤꯗ ꯌꯥꯝꯅ ꯆꯦꯛꯁꯤꯟꯅ ꯆꯦꯛ ꯇꯧꯗꯨꯅ ꯂꯩꯖꯔꯤ, ꯁꯥꯔ꯫ ꯐꯔꯦ, ꯁꯥꯔ꯫ ꯑꯗꯨꯗꯤ ꯑꯩꯈꯣꯏ ꯌꯥꯝ ꯊꯨꯅ ꯌꯧꯔꯛꯅꯕ ꯍꯣꯠꯅꯖꯔꯒꯦ꯫ ꯑꯦ, ꯔꯐꯤ, ꯔꯐꯤ꯫ ꯈꯝꯕꯊꯣꯏ, ꯍꯧꯖꯤꯛꯀꯤ ꯐꯣꯟ ꯇꯧꯅꯕꯗꯨ ꯅꯪ ꯇꯥꯕ꯭ꯔꯥ? ꯑꯗꯨꯅꯤ, ꯑꯩꯈꯣꯏ ꯗꯥ ꯏꯕꯣꯝꯆꯥꯗꯨ ꯃꯣꯔꯦꯗ ꯆꯠꯈꯤꯕꯅꯤ꯫ ꯈꯨꯗꯣꯡꯊꯤꯕ ꯊꯣꯛꯄ ꯃꯥꯜꯂꯦ꯫ ꯃꯥꯅ ꯐꯣꯟ ꯇꯧꯔꯛꯄꯗ ꯑꯍꯥꯟꯕꯗꯗꯤ ꯔꯥꯖꯕꯤꯍꯥꯔꯤꯅ ꯒꯥꯔꯤ ꯇꯣꯡꯉꯒ ꯏꯝꯐꯥꯜ ꯂꯣꯝꯗ ꯊꯣꯛꯂꯛꯑꯣ ꯍꯥꯏꯈꯤ꯫ ꯉꯥꯏꯍꯥꯛ ꯂꯩꯔꯒ ꯐꯣꯟ ꯑꯃꯨꯛ ꯇꯧꯕꯗꯗꯤ ꯏꯕꯣꯝꯆꯥ ꯃꯁꯛ ꯈꯪꯗꯦ꯫ ꯏꯕꯣꯝꯆꯥ ꯀꯅꯥꯅꯣ ꯈꯪꯗꯦ꯫ ꯑꯩ ꯐꯣꯟꯁꯤ ꯊꯝꯃꯒꯦ, ꯏꯕꯣꯝꯆꯥ ꯃꯁꯛ ꯈꯪꯗꯦ ꯍꯥꯏꯗꯨꯅ ꯑꯩꯈꯣꯏꯒꯤ ꯃꯦꯅꯦꯖꯔꯅ ꯍꯥꯏꯕꯗꯨ ꯅꯪ ꯇꯥꯍꯧꯕ꯭ꯔꯣ? ꯑꯩꯁꯨ ꯇꯥꯍꯧꯏ꯫ ꯗꯥ ꯏꯕꯣꯝꯆꯥꯗꯣ ꯈꯨꯗꯣꯡꯊꯤꯕ ꯑꯃ ꯊꯣꯛꯄ ꯃꯥꯜꯂꯦ꯫ ꯑꯩꯈꯣꯏ ꯀꯃꯥꯏ ꯇꯧꯅꯤ? ꯔꯐꯤ, ꯅꯪꯒꯤ ꯄꯨꯟꯁꯤ ꯑꯃꯗꯤ ꯑꯩꯒꯤ ꯄꯨꯟꯁꯤ ꯗꯥ ꯏꯕꯣꯝꯆꯥꯅ ꯀꯟꯕꯤꯔꯛꯄ ꯉꯥꯛꯇꯅꯤ꯫ ꯉꯁꯤ ꯗꯥ ꯏꯕꯣꯝꯆꯥꯅ ꯑꯋꯥꯕ ꯇꯥꯕ ꯃꯇꯝ ꯑꯁꯤꯗ ꯑꯩꯈꯣꯏꯅ ꯗꯥ ꯏꯕꯣꯝꯆꯥꯒꯤ ꯃꯇꯦꯡ ꯄꯥꯡꯕ ꯉꯝꯗ꯭ꯔꯗꯤ ꯀꯔꯤ ꯇꯧꯔꯨꯅꯤ? ꯑꯗꯨ ꯈꯝꯕꯊꯣꯟ, ꯑꯩꯈꯣꯏ ꯀꯔꯤ ꯇꯧꯗꯣꯏꯅꯣ? ꯑꯩꯈꯣꯏꯅ ꯍꯧꯖꯤꯛ ꯇꯧꯕ ꯌꯥꯕꯁꯤ ꯀꯔꯤꯅꯣ? ꯑꯩꯈꯣꯏ, ꯂꯥꯛꯑꯣ, ꯑꯩꯒꯤ ꯇꯨꯡꯗ ꯏꯜꯂꯣ꯫ ꯑꯩꯈꯣꯏꯒꯤ ꯃꯦꯅꯦꯖꯔꯒꯤ ꯐꯣꯟꯁꯦ, ꯍꯧꯖꯤꯛ ꯃꯍꯥꯛꯅ ꯋꯥꯔꯤ ꯁꯥꯟꯅꯕꯗꯣ, ꯃꯥꯒꯤ ꯐꯣꯟꯁꯦ ꯁ꯭ꯋꯤꯆ ꯑꯣꯐ ꯇꯧꯔꯒ ꯇꯦꯕꯜ ꯃꯊꯛꯇ ꯊꯝꯃꯦ꯫ ꯑꯗꯨ ꯏꯕꯥꯅꯤ ꯀꯩꯗꯧꯁꯦ ꯍꯥꯏꯅꯣ? ꯂꯥꯛꯑꯣ, ꯃꯥꯒꯤ ꯐꯣꯟꯁꯦ ꯇꯨꯃꯤꯟꯅ ꯄꯨꯔꯒ ꯍꯣꯇꯦꯜ ꯑꯁꯤꯗꯒꯤ ꯆꯦꯟꯈ꯭ꯔꯁꯤ꯫ ꯑꯦ, ꯑꯗꯨꯒ ꯀꯔꯤ ꯇꯧꯗꯣꯏꯅꯣꯕ? ꯐꯣꯟꯁꯦ ꯄꯨꯔꯒ ꯐꯣꯟ ꯍꯨꯔꯥꯟꯈ꯭ꯔꯦꯅ ꯑꯃꯨꯛ ꯍꯥꯏꯔꯣꯏꯗ꯭ꯔꯣ? ꯔꯐꯤ, ꯉꯁꯤꯗꯤ ꯗꯥ ꯏꯕꯣꯝꯆꯥꯒꯤ ꯃꯇꯦꯡ ꯄꯥꯡꯗꯕ ꯌꯥꯗꯕꯅꯤ꯫ ꯍꯥꯏꯅꯤꯡꯕ ꯍꯥꯏꯒꯦꯁꯨ ꯍꯥꯏꯖꯔꯁꯅꯨ, ꯃꯤꯅ ꯍꯨꯔꯥꯜꯂꯦ ꯍꯥꯏꯔꯕꯁꯨ ꯍꯥꯏꯔꯁꯅꯨ, ꯄꯨꯟꯁꯤꯗ ꯑꯩꯁꯨ ꯅꯪꯁꯨ ꯍꯨꯔꯥꯜꯂꯛꯇ꯭ꯔꯤꯗꯅ꯫ ꯑꯗꯨꯕꯨ ꯉꯁꯤꯗꯤ ꯗꯥ ꯏꯕꯣꯝꯆꯥꯒꯤ ꯄꯨꯟꯁꯤ ꯀꯟꯗꯕ ꯌꯥꯔꯣꯏ꯫ ꯔꯥꯖꯕꯤꯍꯥꯔꯤꯒꯤ ꯐꯣꯟꯁꯦ ꯑꯁꯤ ꯄꯥꯏꯔꯒ ꯆꯦꯟꯈ꯭ꯔꯁꯤ꯫ ꯍꯣꯏ, ꯂꯥꯛꯑꯣ꯫ ꯌꯦꯡꯉꯨ, ꯃꯥ ꯀꯗꯥꯏ ꯂꯩꯒꯦ ꯌꯦꯡꯉꯨ꯫ ꯑꯦ, ꯃꯥꯒꯤ ꯀꯥꯗ ꯂꯩ꯫ ꯑꯦ, ꯃꯥꯁꯦ ꯁꯨꯏꯠꯀꯦꯁꯇ ꯄꯣꯠ ꯆꯩꯒ ꯂꯣꯏ ꯍꯥꯞꯆꯤꯟꯈ꯭ꯔꯦ꯫ ꯂꯥꯛꯑꯣ, ꯆꯠꯁꯤ ꯂꯥꯛꯑꯣ꯫ ꯃꯥ ꯊꯣꯛꯂꯛꯇ꯭ꯔꯤꯉꯩꯗ ꯐꯣꯟꯁꯦ ꯄꯨꯈ꯭ꯔꯁꯤ ꯂꯥꯛꯑꯣ꯫ ꯆꯦꯜꯂꯣ, ꯆꯦꯜꯂꯣ, ꯆꯦꯜꯂꯣ꯫ ꯑꯁꯤ ꯑꯩ ꯃꯣꯊꯥ ꯌꯥꯝꯅ ꯁꯥꯔꯦꯕ꯫ ꯑꯁꯤ मेरा दिमाग पूरा खराब हो गया। ये इबोमचा ने कौन कौन किसको बुलाया पता नहीं। ये इबोमचा ने क्या कर दिया मुझे। पुलिस को उसने खबर दे दिया। अभी पुलिस आएगा। ꯑꯁꯤ ꯑꯩ ꯀꯔꯤ ꯇꯧꯒꯅꯤ? ꯏꯕꯣꯝꯆꯥꯁꯤ ꯄꯨꯔꯥ ꯉꯥꯎꯔꯦ꯫ ꯑꯁꯤ ꯑꯩꯅ ꯃꯥꯕꯨ ꯊꯕꯛ ꯊꯥꯔꯦ, ꯑꯗꯨꯒ ꯃꯥꯅ ꯄꯨꯂꯤꯁꯇ ꯐꯣꯟ ꯇꯧꯍꯜꯂꯦ꯫ ꯑꯩ ꯃꯣꯊꯥ ꯌꯥꯝꯅ ꯁꯥꯔꯦ꯫ ꯑꯁꯤ ꯌꯥꯝ ꯊꯨꯅ ꯆꯠꯍꯧꯗ꯭ꯔꯕꯗꯤꯀꯣ꯫ ꯑꯁ, ꯑꯩ ꯀꯔꯤ ꯇꯧꯒꯅꯤ? ꯑꯩ ꯀꯔꯤ ꯎꯄꯥꯏ ꯂꯩ? अरे रफीक, अरे रफी, खम्बटोन, रफी, अरे तुम लोग कहाँ गया? अरे तुम लोग कहाँ हो? ꯀꯔꯤꯅꯣ? ꯑꯉꯥꯡ ꯑꯅꯤꯗꯨꯁꯨ ꯂꯩꯔꯝꯗ꯭ꯔꯦ꯫ ꯑꯁꯤ ꯔꯥꯐꯤꯛꯁꯨ ꯂꯩꯇ꯭ꯔꯦ꯫ ꯑꯁꯤ ꯔꯥꯐꯤꯛꯁꯨ ꯂꯩꯇ꯭ꯔꯦ, ꯈꯝꯕꯇꯣꯟꯁꯨ ꯂꯩꯇ꯭ꯔꯦ꯫ ꯍꯦ, ꯃꯁꯤꯒꯤ ꯑꯉꯥꯡꯁꯤꯡꯅ ꯀꯔꯤ ꯇꯧꯕꯅꯣ? ꯑꯁꯤ ꯃꯈꯣꯏꯗꯤ ꯀꯔꯤ ꯄꯥꯎ ꯐꯪꯕꯅꯣꯅꯦ? ꯑꯁꯤ ꯃꯈꯣꯏꯗꯤ ꯀꯅꯥꯅ ꯄꯥꯎ ꯄꯤꯔꯦ? ꯑꯩꯒꯤ ꯎꯄꯨ ꯃꯊꯛꯁꯤꯗ ꯂꯩꯕ ꯐꯣꯟꯗꯤ? ꯑꯁꯤ ꯑꯩꯒꯤ ꯎꯄꯨ ꯃꯊꯛꯇ ꯂꯩꯕ ꯐꯣꯟꯁꯨ ꯂꯩꯇ꯭ꯔꯦ꯫ ꯀꯔꯤꯅꯣ? ꯑꯁ, ꯑꯁꯤ ꯑꯩ ꯀꯔꯤ ꯇꯧꯔꯦ? ꯑꯩꯒꯤ ꯃꯇꯝ ꯂꯣꯏꯔꯦ ꯇꯧꯔꯤꯁꯦ꯫ ꯑꯩꯒꯤ ꯃꯇꯝ ꯂꯣꯏꯔꯕꯗ ꯇꯧꯔꯤꯁꯦ꯫ ꯔꯥꯐꯤꯛꯁꯨ ꯂꯩꯇ꯭ꯔꯦ, ꯈꯝꯕꯇꯣꯟꯁꯨ ꯂꯩꯇ꯭ꯔꯦ, ꯑꯩꯒꯤ ꯐꯣꯟꯁꯨ ꯂꯩꯇ꯭ꯔꯦ꯫ ꯑꯁꯤ ꯑꯩ ꯀꯔꯤ ꯇꯧꯔꯦ? ꯑꯁꯤ ꯄꯨꯂꯤꯁ ꯂꯥꯛꯑꯅꯤ꯫ ꯑꯁꯤ, ꯑꯁꯤ꯫ ꯑꯩ, ꯔꯥꯖꯕꯤꯍꯥꯔꯤ, ꯃꯄꯥꯟ ꯊꯣꯛꯂꯣ꯫ ꯁꯤ ꯃꯄꯥꯟ ꯊꯣꯛꯂꯣ꯫ ꯑꯁꯤ ꯅꯈꯣꯏ ꯀꯅꯥ ꯑꯣꯏꯔꯦ? ꯑꯩꯈꯣꯏ ꯈꯪꯗ꯭ꯔꯣ? ꯑꯩꯈꯣꯏꯅ ꯁꯦꯠꯂꯤꯕ ꯌꯨꯅꯤꯐꯣꯔꯝꯁꯤ ꯎꯗ꯭ꯔꯣ? ꯑꯁꯤ ꯑꯩꯕꯨ ꯍꯪꯕꯗꯤ ꯀꯔꯤ ꯇꯧꯔꯦ? ꯑꯩꯗꯤ ꯀꯔꯤꯁꯨ ꯌꯥꯎꯗ꯭ꯔꯦ꯫ ꯑꯩ ꯈꯪꯗ꯭ꯔꯦ꯫ ꯀꯔꯤꯁꯨ ꯌꯥꯎꯗ꯭ꯔꯒ, ꯅꯪ ꯌꯥꯎꯗ꯭ꯔꯒ ꯅꯪꯅ ꯆꯦꯟꯒꯦ ꯇꯧꯔꯤꯗꯨꯅ ꯀꯔꯤꯒꯤ? ꯀꯔꯤꯒꯤꯅꯣ ꯆꯦꯟꯒꯦ ꯇꯧꯔꯤꯗꯨꯕꯣ? ꯑꯁꯤ ꯅꯠꯇꯦ, ꯅꯠꯇꯦ꯫ ꯑꯁꯤ ꯅꯈꯣꯏ ꯂꯥꯟꯅ ꯈꯟꯒꯅꯨ꯫ ꯑꯁꯤ ꯑꯩꯒꯤ ꯍꯣꯇꯦꯜ ꯃꯅꯨꯡꯗ ꯂꯩꯕ ꯑꯉꯥꯡ ꯅꯨꯄꯥ ꯃꯆꯥꯗꯨ, ꯔꯥꯐꯤꯛꯁꯨ ꯂꯩꯇ꯭ꯔꯦ, ꯑꯗꯨꯒ ꯈꯝꯕꯇꯣꯟꯁꯨ ꯂꯩꯇ꯭ꯔꯦ꯫ ꯑꯗꯨꯒꯀꯣ, ꯑꯩꯒꯤ ꯎꯄꯨ ꯃꯊꯛꯇ ꯊꯝꯕ ꯑꯩꯒꯤ ꯐꯣꯟꯁꯨ ꯃꯈꯣꯏ ꯑꯅꯤꯅ ꯄꯨꯔꯒ ꯆꯦꯟꯈ꯭ꯔꯦꯕ꯫ ꯑꯁꯤ ꯃꯈꯣꯏ ꯂꯩꯇꯕꯒꯤ ꯃꯈꯣꯏ ꯊꯤꯒꯦ ꯍꯥꯏꯕꯒꯤ ꯑꯩ ꯊꯣꯡ ꯂꯣꯟꯁꯤꯟꯕꯅꯤꯀꯣ꯫ ꯑꯁꯤ ꯃꯈꯣꯏ ꯑꯅꯤꯕꯨ ꯊꯤꯒꯦ꯫ ꯑꯁꯤ ꯃꯈꯣꯏ ꯑꯅꯤꯅ ꯑꯩꯒꯤ ꯐꯣꯟ ꯍꯨꯔꯥꯜꯂꯒ ꯆꯠꯈ꯭ꯔꯦꯕ꯫ ꯑꯩ ꯕꯔꯕꯥꯗ ꯑꯣꯏꯕ ꯇꯥꯔꯦ꯫ ꯑꯁꯤ ꯑꯩ ꯕꯔꯕꯥꯗ ꯑꯣꯏꯕ ꯇꯥꯔꯦ꯫ ꯑꯩ ꯃꯣꯊꯥ ꯌꯥꯝꯅ ꯁꯥꯔꯦꯅꯦ ꯑꯩ꯫ ꯍꯦ, ꯍꯦ, ꯀꯥꯈꯠꯂꯣ꯫ ꯒꯥꯔꯤꯁꯤꯗ ꯀꯥꯈꯠꯂꯣ꯫ ꯑꯁꯤ ꯀꯔꯤ ꯇꯧꯔꯤ? ꯑꯩꯗꯤ ꯀꯔꯤꯒꯤ ꯒꯥꯔꯤꯗ ꯀꯥꯒꯅꯤ? ꯑꯩꯒꯤ ꯐꯣꯟꯁꯨ ꯃꯥꯡꯉꯦ꯫ ꯑꯩꯒꯤ ꯑꯉꯥꯡ ꯑꯅꯤꯁꯨ ꯂꯩꯇ꯭ꯔꯦ꯫ ꯑꯁꯤ ꯑꯩꯗꯤ ꯀꯔꯤꯒꯤ ꯒꯥꯔꯤꯗ ꯀꯥꯒꯅꯤ? ꯑꯩ, ꯆꯠꯂꯣ, ꯒꯥꯔꯤꯗ ꯆꯠꯂꯣ꯫ ꯀꯔꯤꯅꯣ? ꯑꯁꯤ मुझे मत मारो꯫ ꯑꯁꯤ मत मुझे मारो꯫ ꯑꯁꯤ ꯒꯥꯔꯤꯗ ꯌꯥꯝ ꯊꯨꯅ ꯀꯥꯈꯠꯂꯣ꯫ ꯄꯥꯎ ꯂꯣꯏꯅ ꯐꯪꯉꯕꯅꯤ꯫ ꯃꯐꯝ ꯑꯁꯤꯗꯒꯤ ꯅꯪꯕꯨ ꯐꯥꯅꯕꯒꯤ ꯑꯩꯈꯣꯏꯗ ꯏꯟꯁꯄꯦꯛꯇꯔ ꯇꯌꯥꯏꯅ ꯄꯥꯎ ꯄꯤꯔꯕꯅꯤ꯫ ꯆꯠꯂꯣ, ꯒꯥꯔꯤꯁꯤꯗ ꯀꯥꯈꯠꯂꯣ꯫ ꯑꯩ ꯂꯣꯏꯔꯦꯗꯅ꯫ ꯑꯁꯤ ꯑꯩꯒꯤ ꯄꯨꯟꯁꯤ ꯂꯣꯏꯔꯦ꯫ ꯑꯁꯤ ꯔꯥꯖ ꯕꯤꯍꯥꯔꯤꯒꯤ ꯍꯣꯇꯦꯜꯁꯨ ꯂꯣꯏꯔꯦ꯫ ꯑꯁꯤ ꯑꯩ ꯀꯔꯤ ꯇꯧꯒꯅꯤ? ꯑꯩ ꯀꯔꯤ ꯇꯧꯒꯅꯤ? ꯑꯩ ꯉꯥꯡꯗꯨꯅ ꯁꯨꯝ ꯂꯩꯒꯅꯨ꯫ ꯀꯥꯈꯠꯂꯣ, ꯆꯠꯂꯣ, ꯀꯥꯈꯠꯂꯣ, ꯆꯠꯂꯣ, ꯆꯠꯂꯣ, ꯆꯠꯂꯣ꯫ ꯑꯁꯤ ꯌꯥꯔꯦꯕ, ꯑꯩꯉꯣꯟꯗ ꯐꯨꯒꯅꯨꯕ꯫ ꯑꯩ ꯒꯥꯔꯤꯗ ꯀꯥꯔꯦ꯫ ꯑꯩ ꯒꯥꯔꯤꯗ ꯀꯥꯔꯦ꯫ ꯑꯁꯨꯝꯅ ꯏꯟꯁꯄꯦꯛꯇꯔ ꯇꯌꯥꯏ ꯃꯣꯔꯦ ꯌꯧꯁꯤꯜꯂꯛꯈꯤꯔꯝꯃꯤ ꯑꯃꯗꯤ ꯄꯨꯂꯤꯁ ꯇꯤꯝꯗꯨꯒ ꯎꯅꯈꯤ꯫ ꯁꯥꯔ, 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 ꯍꯧꯖꯤꯛ ꯐꯥꯎꯕ ꯃꯐꯝ ꯑꯁꯤꯗ ꯇ꯭ꯔꯛ ꯑꯃꯠꯇ ꯂꯥꯛꯇ꯭ꯔꯤꯕꯣ? ꯁꯥꯔ, ꯇ꯭ꯔꯛꯇꯤ ꯈꯔ ꯂꯥꯛꯑꯦ, ꯑꯗꯨꯕꯨ ꯑꯩꯈꯣꯏꯅ ꯆꯦꯛ ꯇꯧꯕ ꯃꯇꯝꯗ ꯇ꯭ꯔꯛ ꯑꯗꯨꯗ ꯑꯗꯨꯒꯨꯝꯕ ꯄꯣꯠ ꯑꯃꯠꯇ ꯌꯥꯎꯗꯦ꯫ ꯑꯗꯨꯕꯨ ꯑꯩꯈꯣꯏꯅ ꯆꯤꯡꯅꯕꯗꯒꯤ ꯃꯃꯥꯡꯗ ꯂꯥꯛꯈꯤꯕ ꯇ꯭ꯔꯛꯁꯤꯡꯗꯨ ꯁꯤꯗ ꯈꯥꯝꯃꯤ꯫ ꯁꯤꯒꯤ ꯇ꯭ꯔꯛꯁꯤꯡꯁꯤ꯫ ꯁꯟꯇꯣꯁ꯫ ꯁꯥꯔ꯫ ꯏꯕꯣꯝꯆꯥꯗꯨ ꯀꯧꯊꯣꯔꯛꯑꯣ꯫ ꯐꯅꯤ, ꯁꯥꯔ꯫ ꯏꯕꯣꯝꯆꯥ, ꯀꯨꯝꯊꯔꯣ꯫ ꯏꯕꯣꯝꯆꯥ, ꯁꯤꯗ ꯈꯥꯝꯃꯤꯕ ꯇ꯭ꯔꯛꯁꯤꯡꯁꯤ ꯅꯪꯒ ꯂꯥꯛꯃꯤꯟꯅꯈꯤꯕ ꯇ꯭ꯔꯛꯁꯤꯡꯗꯨ ꯌꯥꯎꯕ꯭ꯔꯣ? ꯁꯥꯔ, ꯁꯤꯗ ꯈꯥꯝꯃꯤꯕ ꯇ꯭ꯔꯛꯁꯤꯡꯁꯤꯗꯤ ꯑꯩꯒ ꯂꯥꯛꯃꯤꯟꯅꯕ ꯇ꯭ꯔꯛꯇꯣ ꯑꯃꯠꯇ ꯅꯠꯇꯦ, ꯁꯥꯔ꯫ ꯀꯔꯤ? ꯑꯗꯨꯗꯤ ꯑꯇꯣꯞꯄ ꯂꯝꯕꯤ ꯑꯃꯗ꯫ ꯐꯔꯦ꯫ ꯁꯥꯔ, ꯑꯩꯒꯤ ꯐꯣꯟꯗ ꯔꯥꯖ ꯕꯤꯍꯥꯔꯤꯅ ꯀꯣꯜ ꯇꯧꯔꯛꯏ, ꯁꯥꯔ꯫ ꯀꯗꯥꯏꯅꯣ? ꯄꯤꯔꯣ꯫ ꯍꯜꯂꯣ? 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 ꯔꯥꯖ ꯕꯤꯍꯥꯔꯤ, ꯅꯪ ꯅꯁꯥꯅ ꯅꯁꯥꯒꯤ ꯅꯔꯥꯟ ꯌꯥꯖꯧ꯫ ꯏꯕꯣꯝꯆꯥ ꯑꯩꯈꯣꯏꯒꯤ ꯈꯨꯠꯇ ꯂꯩꯔꯕꯅꯤ꯫ ꯏꯕꯣꯝꯆꯥꯒꯤ ꯄꯨꯟꯁꯤꯕꯨ ꯀꯟꯅꯤꯡꯂꯕ, ꯑꯗꯨꯒ ꯅꯪ ꯅꯁꯥꯅ ꯅꯁꯥꯒꯤ ꯅꯔꯥꯜ ꯑꯗꯨ ꯈꯔ ꯀꯣꯛꯆꯒꯦ ꯍꯥꯏꯔꯕꯗꯤ ꯑꯁꯦꯡꯕꯁꯤꯡꯗꯣ ꯑꯩꯈꯣꯏꯗ ꯍꯥꯏꯌꯨ꯫ ꯍꯜꯂꯣ, ꯁꯥꯔ꯫ ꯑꯩꯈꯣꯏꯗꯤ ꯔꯥꯖ ꯕꯤꯍꯥꯔꯤ ꯅꯠꯇꯦ, ꯁꯥꯔ꯫ ꯑꯩꯒꯤ ꯃꯤꯡ ꯈꯝꯕꯗꯣꯟ ꯀꯧꯋꯦ, ꯁꯥꯔ꯫ ꯑꯩꯁꯨ ꯔꯥꯖ ꯕꯤꯍꯥꯔꯤꯒꯤ ꯍꯣꯇꯦꯜꯗ ꯌꯥꯎꯖꯕꯅꯤ, ꯁꯥꯔ꯫ ꯑꯣ, ꯑꯗꯨꯗꯤ ꯅꯪꯗꯤ ꯃꯇꯧ ꯀꯔꯝꯅ ꯔꯥꯖ ꯕꯤꯍꯥꯔꯤꯒꯤ ꯐꯣꯟ ꯑꯁꯤ ꯄꯥꯏꯔꯒ ꯑꯩꯈꯣꯏꯗ ꯇꯧꯔꯛꯏꯕ? ꯍꯥ? ꯀꯔꯤꯒꯤ ꯐꯣꯟ ꯇꯧꯔꯛꯏꯅꯣ? ꯁꯥꯔ, ꯁꯥꯔꯒ ꯔꯥꯁꯕꯤꯍꯥꯔꯤꯒ ꯋꯥꯔꯤ ꯁꯥꯟꯅꯕꯗꯣ ꯑꯩꯈꯣꯏ ꯇꯥꯖꯍꯧꯋꯦ, ꯁꯥꯔ꯫ ꯃꯗꯨꯒꯤ ꯃꯇꯨꯡꯗꯒꯤ ꯔꯥꯁꯕꯤꯍꯥꯔꯤꯅ ꯐꯣꯟꯁꯦ ꯃꯨꯠꯊꯠꯂꯒ ꯍꯣꯇꯦꯜꯒꯤ ꯇꯦꯕꯜ ꯃꯊꯛꯇ ꯐꯣꯟ ꯑꯗꯨ ꯊꯝꯃꯦ, ꯁꯥꯔ꯫ ꯑꯗꯨꯕꯨ, ꯁꯥꯔ, ꯃꯍꯥꯛꯅ ꯑꯩꯈꯣꯏꯒꯤ ꯗꯥꯏꯕꯣꯝꯆꯥꯕꯨ ꯈꯪꯗꯦ ꯍꯥꯏꯕꯗꯨꯗ, ꯁꯥꯔ, ꯑꯩꯈꯣꯏ ꯑꯅꯤ ꯌꯥꯝꯅ ꯄꯥꯈꯠꯆꯈꯤ, ꯁꯥꯔ꯫ ꯑꯩꯈꯣꯏ ꯑꯅꯤ ꯍꯥꯏꯕꯗꯤ? ꯁꯥꯔ, ꯍꯣꯇꯦꯜꯁꯤꯗ ꯊꯕꯛ ꯇꯧꯖꯕ ꯔꯥꯐꯤꯒ ꯑꯩꯒ, ꯁꯥꯔ꯫ ꯑꯗꯨ ꯀꯩꯗꯧꯔꯕ? ꯁꯥꯔ, ꯗꯥꯏꯕꯣꯝꯆꯥ ꯑꯋꯥꯐꯝꯗ ꯇꯥꯔꯝꯃꯅꯤ ꯍꯥꯏꯗꯨꯅ ꯔꯥꯐꯤꯒ ꯑꯩꯒꯅ ꯃꯍꯥꯛꯀꯤ ꯐꯣꯟ ꯑꯁꯤ ꯄꯨꯗꯨꯅ ꯆꯦꯜꯂꯛꯄꯅꯤ, ꯁꯥꯔ꯫ ꯑꯗꯨꯒ, ꯁꯥꯔ, ꯔꯥꯁꯕꯤꯍꯥꯔꯤꯗꯣ ꯃꯍꯥꯛꯀꯤ ꯁꯨꯏꯠꯀꯦꯁꯇ ꯄꯣꯠ ꯆꯩ ꯌꯣꯝꯁꯤꯜꯂꯒ ꯆꯦꯟꯅꯕꯁꯨ ꯇꯧꯍꯧꯏ, ꯁꯥꯔ꯫ ꯀꯔꯤ? ꯆꯦꯟꯅꯕ ꯇꯧꯋꯦ ꯍꯥꯏꯕ? ꯍꯣꯏ, ꯁꯥꯔ꯫ ꯑꯗꯨꯒ, ꯁꯥꯔ, ꯑꯩꯈꯣꯏ ꯗꯥꯏꯕꯣꯝꯆꯥꯗꯣ ꯃꯥꯗꯤ ꯀꯔꯤꯝꯇ ꯌꯥꯎꯖꯗꯕꯅꯤ, ꯁꯥꯔ꯫ ꯑꯩꯈꯣꯏꯒ ꯔꯥꯁꯕꯤꯍꯥꯔꯤꯒꯤ ꯍꯣꯇꯦꯜꯗ ꯐꯝꯗꯨꯅ ꯂꯩꯖꯕꯅꯤ, ꯁꯥꯔ꯫ ꯑꯗꯨꯒ, ꯁꯥꯔ, ꯑꯩꯒꯤ ꯄꯨꯟꯁꯤꯕꯨꯁꯨ, ꯔꯥꯐꯤꯒꯤ ꯄꯨꯟꯁꯤꯕꯨꯁꯨ ꯉꯁꯤ ꯐꯥꯎꯕ ꯗꯥꯏꯕꯣꯝꯆꯥꯅ ꯀꯟꯕꯤꯗꯨꯅ ꯂꯥꯛꯂꯤꯕꯅꯤ, ꯁꯥꯔ꯫ ꯗꯥꯏꯕꯣꯝꯆꯥꯗꯤ ꯀꯔꯤꯒꯨꯝꯕ ꯑꯝꯇ ꯃꯔꯤ ꯂꯩꯅꯗꯕꯅꯦ, ꯁꯥꯔ꯫ ꯐꯔꯦ, ꯐꯔꯦ꯫ ꯑꯗꯨ ꯑꯩ ꯋꯥ ꯍꯥꯏꯒꯦ꯫ ꯅꯪꯅ ꯄꯥꯏꯔꯤꯕ ꯐꯣꯟ ꯑꯗꯨꯗ ꯃꯍꯥꯛꯀꯤ ꯐꯣꯟꯒꯤ ꯀꯣꯜ ꯂꯣꯛꯇ ꯆꯪꯉꯒ ꯊꯥꯀꯨꯔ ꯍꯥꯏꯕ ꯅꯝꯕꯔ ꯑꯃ ꯌꯥꯎꯔꯝꯒꯅꯤ꯫ ꯊꯥꯀꯨꯔ ꯍꯥꯏꯕ ꯑꯃ ꯅꯠꯇ꯭ꯔꯒ ꯁꯣꯃꯦꯟ ꯍꯥꯏꯕ ꯑꯃ, ꯃꯤ ꯑꯅꯤꯁꯤꯒꯤ ꯅꯝꯕꯔ ꯅꯪꯅ ꯇꯧꯔꯛꯂꯤꯕ ꯅꯝꯕꯔ ꯑꯁꯤꯗ ꯊꯥꯔꯛꯄ ꯍꯩꯒꯗ꯭ꯔꯥ? ꯁꯥꯔ, ꯑꯩ ꯁꯣꯏꯗꯅ ꯍꯩꯖꯒꯅꯤ, ꯁꯥꯔ꯫ ꯒꯨꯗ꯫ ꯌꯥꯝꯅ ꯐꯔꯦ꯫ ꯑꯊꯨꯕ ꯃꯇꯝꯗ ꯅꯝꯕꯔ ꯑꯅꯤꯗꯣ ꯑꯩꯈꯣꯏꯗ ꯊꯥꯔꯛꯑꯣ꯫ ꯐꯒꯅꯤ, ꯁꯥꯔ꯫ ꯑꯩ ꯊꯥꯖꯔꯒꯦ, ꯁꯥꯔ꯫ ꯑꯗꯨꯒ, ꯁꯥꯔ, ꯑꯩꯈꯣꯏ ꯗꯥꯏꯕꯣꯝꯆꯥꯗꯣ ꯃꯥ ꯀꯔꯤꯝꯇ ꯂꯥꯟꯖꯗꯕꯅꯤꯀꯣ, ꯁꯥꯔ꯫ ꯀꯔꯤꯁꯨ ꯋꯥꯔꯨꯅꯨ, ꯑꯉꯥꯡꯁꯤꯡ꯫ ꯃꯍꯥꯛꯅ ꯇꯁꯦꯡꯅꯃꯛ ꯂꯥꯟꯗꯕ ꯑꯣꯏꯔꯒꯗꯤ ꯃꯍꯥꯛ ꯀꯔꯤꯁꯨ ꯇꯧꯔꯣꯏ꯫ ꯑꯗꯨꯒ ꯑꯩꯅ ꯍꯥꯏꯔꯤꯕ ꯅꯝꯕꯔ ꯑꯅꯤꯗꯣ ꯑꯊꯨꯕ ꯃꯇꯝꯗ ꯊꯥꯔꯛꯑꯣ꯫ ꯐꯒꯅꯤ, ꯁꯥꯔ꯫ ꯑꯩ ꯌꯥꯝ ꯊꯨꯅ ꯍꯧꯖꯤꯛ ꯍꯧꯖꯤꯛ ꯊꯥꯖꯔꯒꯦ, ꯁꯥꯔ꯫ ꯁꯥꯔ, ꯍꯧꯖꯤꯛ ꯀꯃꯥꯏꯅ ꯇꯧꯒꯅꯤ, ꯁꯥꯔ? ꯃꯐꯝ ꯑꯁꯤ ꯌꯧꯔꯛꯄꯗꯁꯨ ꯇ꯭ꯔꯛ ꯑꯗꯨꯁꯨ ꯂꯩꯔꯝꯗ꯭ꯔꯦ, ꯁꯥꯔ꯫ ꯅꯨꯄꯤ 12 ꯑꯗꯨ, ꯁꯥꯔ, ꯇꯥꯃꯨꯗ ꯄꯨꯔꯝꯃꯗ꯭ꯔꯥ, ꯁꯥꯔ? ꯑꯁ, ꯑꯩꯅꯗꯤ, ꯁꯥꯔ, ꯅꯨꯄꯤ ꯂꯂꯣꯟꯕꯁꯤꯡ ꯑꯗꯨ, ꯍ꯭ꯌꯨꯃꯦꯟ ꯇ꯭ꯔꯥꯐꯤꯀꯤꯡꯗ ꯆꯦꯟꯅꯕꯁꯤꯡ ꯑꯗꯨ, ꯁꯥꯔ, ꯊꯥꯡꯅ ꯃꯀꯛ ꯃꯀꯛ ꯀꯛꯅꯤꯡꯂꯤꯁꯤꯒ, ꯁꯥꯔ꯫ ꯒꯥꯡꯃꯩ, ꯑꯃꯨꯛꯇ ꯉꯥꯏꯈꯣ꯫ ꯐꯅꯤ, ꯁꯥꯔ꯫ ꯑꯁ꯫ ꯒꯥꯡꯃꯩ, ꯅꯪꯒ ꯁꯥꯔꯒ ꯉꯥꯡꯅꯕꯁꯤ ꯇꯥꯕꯁꯤꯗꯤ ꯑꯩꯈꯣꯏꯗꯤ ꯋꯥ ꯑꯝꯇ ꯉꯥꯡꯅꯤꯡꯉꯥꯏ ꯂꯩꯇꯦ꯫ ꯅꯪ ꯊꯥꯡꯅ ꯌꯥꯅꯤꯡꯉꯦ ꯍꯥꯏꯕꯗꯨ ꯇꯣꯛꯑꯣꯅꯦ, ꯍꯥꯏꯔꯨꯔꯅꯨꯅꯦ꯫ ꯏꯇꯥꯎ ꯔꯥꯍꯨꯜ, ꯅꯪꯅꯗꯤ ꯈꯪꯗꯕ, ꯍ꯭ꯌꯨꯃꯦꯟ ꯇ꯭ꯔꯥꯐꯤꯀꯤꯡ ꯇꯧꯕꯁꯤꯡꯁꯦ ꯑꯩꯈꯣꯏꯒꯤ ꯆꯤꯡꯗꯅ ꯑꯌꯥꯝꯕꯁꯨ ꯊꯣꯛꯏꯅꯦ꯫ ꯈꯔ ꯈꯔ ꯃꯅꯨꯡꯗ ꯂꯩꯕ ꯀꯔꯤꯁꯨ ꯈꯪꯖꯗꯕ ꯃꯤꯁꯤꯡ ꯑꯗꯨ ꯊꯕꯛ ꯄꯤꯕꯤꯒꯦ ꯍꯥꯏꯔꯒ ꯗꯣꯃꯦꯁꯇꯤꯛ ꯋꯥꯔꯛ ꯑꯣꯏꯅ ꯇꯧꯕꯒꯤ, ꯑꯗꯨ ꯇꯧꯕꯒꯤ, ꯑꯗꯥ ꯇꯧꯕꯒꯤ ꯄꯨꯔꯒ ꯃꯈꯣꯏꯒꯤ ꯄꯨꯟꯁꯤ ꯃꯥꯡꯂꯤꯕꯁꯤꯡ ꯑꯗꯨ ꯈꯪꯗ꯭ꯔꯣ? ꯑꯁꯤꯒꯨꯝꯕꯁꯤꯡ ꯑꯁꯤ ꯇꯧꯕ ꯌꯥꯗꯦ ꯍꯥꯏꯕꯗꯨ ꯇꯥꯛꯅꯤꯡꯕꯅꯤꯅꯦ꯫ ꯃꯁꯤꯗ ꯆꯦꯟꯅꯕ ꯃꯤꯁꯤꯡ ꯑꯁꯤꯀꯣ, ꯐꯥꯟꯒꯨꯝꯕ ꯑꯃꯗ ꯃꯁꯥꯗꯨ ꯊꯥꯡꯒꯠꯂꯒꯀꯣ, ꯊꯥꯡꯖꯧ ꯑꯊꯧꯕ ꯊꯥꯡꯄꯥꯛ ꯑꯃ ꯄꯥꯏꯔꯒ ꯃꯀꯛ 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 ꯀꯛꯅꯤꯡꯕꯅꯦꯕ꯫ ꯑꯩ ꯌꯥꯝꯅ ꯁꯥꯎꯅꯤꯡꯉꯤ꯫ ꯍꯣꯏꯅꯦ, ꯑꯗꯨꯕꯨꯗꯤ ꯑꯩꯈꯣꯏꯁꯨ ꯁꯥꯎꯅꯤꯡꯂꯤꯕꯅꯤ꯫ ꯑꯗꯨ ꯃꯐꯝ ꯑꯁꯤꯗꯪ ꯃꯈꯣꯏ ꯅꯥꯟꯊꯣꯛꯑꯒ ꯆꯠꯇꯕ ꯑꯩꯈꯣꯏ ꯂꯥꯏ ꯈꯨꯔꯨꯝꯕ ꯇꯥꯕꯅꯤ꯫ ꯍꯣꯏ ꯔꯥꯍꯨꯜ, ꯃꯈꯣꯏ ꯆꯠꯂꯝꯗꯕꯁꯨ ꯑꯣꯏꯁꯅꯨ, ꯃꯈꯣꯏꯕꯨ ꯐꯥꯕꯅꯦ ꯑꯩꯅ ꯂꯥꯏ ꯈꯨꯔꯨꯝꯕꯁꯤꯀꯣ꯫ ꯑꯦ, ꯁꯟꯇꯣꯁ꯫ ꯁꯔ꯫ ꯁꯦ, ꯁꯤꯒꯤ ꯅꯝꯕꯔꯁꯦ, ꯅꯝꯕꯔ ꯑꯅꯤꯁꯦ, ꯁꯤꯅ ꯊꯥꯀꯨꯔꯒꯤ, ꯑꯗꯨꯒ ꯁꯤꯅ ꯁꯣꯃꯦꯟꯒꯤ꯫ ꯑꯊꯨꯕ ꯃꯇꯝꯗ ꯅꯝꯕꯔꯁꯤꯡ ꯑꯁꯤꯒꯤ ꯂꯣꯀꯦꯁꯟ ꯄꯨꯊꯣꯛꯅꯅꯕ ꯁꯔꯚꯤꯂꯦꯟꯁꯇ ꯊꯝꯈꯣ꯫ ꯌꯥꯝ ꯊꯨꯅ꯫ ꯃꯗꯨ ꯅꯠꯇꯅ ꯑꯩꯈꯣꯏꯒꯤ ꯂꯝꯕꯤ ꯑꯃꯠꯇ ꯂꯩꯇꯦ꯫ ꯐꯒꯅꯤ ꯁꯔ꯫ ꯑꯗꯨꯒ ꯁꯟꯇꯣꯁ, ꯈꯔ ꯊꯨꯅ, ꯌꯥꯔꯤꯕ ꯃꯈꯩ, ꯈꯔ ꯊꯨꯅ ꯌꯥꯔꯤꯕ ꯃꯈꯩ ꯅꯝꯕꯔ ꯑꯁꯤꯒꯤ ꯂꯣꯀꯦꯁꯟꯁꯤ ꯑꯊꯨꯕ ꯃꯇꯝꯗ ꯄꯤꯕꯤꯌꯨ ꯍꯥꯏꯌꯨ꯫ ꯌꯥꯝꯅ ꯂꯨꯕ ꯍ꯭ꯌꯨꯃꯦꯟ ꯇ꯭ꯔꯥꯐꯤꯀꯤꯡꯒ ꯃꯔꯤ ꯂꯩꯅꯕ ꯀꯦꯁ ꯑꯃꯒꯤꯅꯤ ꯍꯥꯏꯌꯨ꯫ ꯐꯒꯅꯤ ꯁꯔ꯫ अरे महेश, लड़कियों को उठाओ ना, सेहरे में पानी डाल दो। अरे जल्दी करो, कोई देख लेगा तो सब पकड़ लेगा। जल्दी करो। हाँ भाई, हाँ। ꯑꯔꯦ ꯅꯨꯄꯤ, ꯅꯨꯄꯤ ꯍꯧꯒꯠꯂꯣ꯫ ꯑꯔꯦ ꯍꯧꯒꯠꯂꯣ꯫ ꯑꯔꯦ ꯁꯣꯃꯦꯟ, ꯅꯨꯄꯤꯁꯤꯡꯁꯦ ꯂꯣꯏꯅ ꯍꯧꯗꯣꯛꯑꯣ꯫ ꯃꯐꯝ ꯑꯁꯤꯗꯒꯤ ꯈꯣꯡꯅꯀꯣ ꯕꯣꯔꯗꯔ ꯑꯁꯤ ꯂꯥꯜꯂꯒ ꯂꯣꯏꯔꯦ꯫ ꯃꯁꯤꯒꯤ ꯃꯊꯪꯗꯒꯤꯗꯤ ꯑꯩꯈꯣꯏꯒꯤ ꯃꯤ ꯂꯩꯔꯒꯅꯤ꯫ ꯏꯆꯜꯁꯤꯡ, ꯁꯦ, ꯍꯧꯒꯠꯂꯣ, ꯍꯧꯒꯠꯂꯣꯅꯦ, ꯅꯣꯏꯕꯨ ꯍꯧꯒꯠꯂꯣꯅꯦ꯫ ꯗꯗꯥ, ꯑꯩꯈꯣꯏꯅ ꯂꯩꯕꯁꯤ ꯀꯔꯥꯏꯋꯥꯏꯗꯔꯥ? ꯍꯧꯖꯤꯛ ꯃꯣꯔꯦꯒꯤ ꯃꯐꯝ ꯑꯃ ꯌꯧꯔꯕꯅꯤ꯫ ꯂꯝꯕꯤꯗ ꯄꯨꯂꯤꯁ ꯂꯩꯕꯅꯤꯅ, ꯑꯁꯣꯝꯒꯤ ꯂꯝꯕꯤꯗ ꯆꯠꯄ ꯌꯥꯗꯕꯅꯤꯅ, ꯃꯐꯝ ꯑꯁꯤ ꯇꯥꯟꯅ ꯑꯩꯈꯣꯏ ꯒꯥꯔꯤꯗ ꯄꯨꯁꯤꯜꯂꯛꯏꯅꯤ꯫ ꯑꯗꯨꯒꯅꯦ, ꯌꯦꯡꯉꯨ, ꯁꯤꯗꯒꯤ ꯈꯖꯤꯛꯇꯪ ꯆꯠꯂꯒ ꯑꯥꯗꯒꯤ ꯕꯣꯔꯗꯔꯁꯦ ꯂꯥꯟꯊꯣꯛꯑꯒ ꯑꯗꯨꯝ ꯌꯥꯔꯦ꯫ ꯑꯗꯨꯗꯒꯤꯗꯤ ꯅꯈꯣꯏꯒꯤ ꯃꯪꯗꯣ ꯂꯣꯏꯅ ꯃꯪꯐꯥꯎꯅꯔꯗꯧꯅꯤ꯫ ꯑꯁ, ꯑꯗꯨ ꯗꯗꯥ, ꯑꯩꯈꯣꯏ ꯃꯐꯝ ꯑꯗꯨ ꯌꯧꯔꯒ ꯑꯩꯈꯣꯏꯒꯤ ꯊꯕꯛ ꯁꯣꯏꯗꯅ ꯐꯪꯒꯅꯤꯀꯣ? ꯏꯆꯜꯈꯣꯏ, ꯀꯔꯤꯝꯇ ꯋꯥꯔꯨꯅꯨ꯫ ꯃꯐꯝ ꯑꯗꯨ ꯌꯧꯕꯒ ꯐꯖ ꯐꯖꯕ ꯍꯣꯇꯦꯜꯁꯤꯡꯗꯅꯤ ꯅꯈꯣꯏꯅ ꯊꯕꯛ ꯇꯧꯒꯗꯧꯔꯤꯁꯦ꯫ ꯑꯗꯨꯒꯅꯦ, ꯈꯔꯅ ꯅꯨꯡꯉꯥꯏ ꯌꯥꯏꯐꯕ ꯏꯃꯨꯡ ꯃꯅꯨꯡꯗ ꯊꯕꯛ ꯏꯪꯈꯥꯡ ꯈꯔ ꯈꯔ ꯇꯧꯕ ꯈꯛꯇꯅꯤ꯫ ꯇꯣꯂꯣꯞꯁꯨ ꯌꯥꯝꯅ ꯐꯪꯒꯗꯕ, ꯅꯈꯣꯏꯒꯤ ꯑꯋꯥꯕ ꯄꯨꯝꯅꯃꯛ ꯀꯣꯛꯑꯒꯗꯕꯅꯤꯅꯦ꯫ ꯆꯠꯂꯣ, ꯆꯠꯂꯣ꯫ ꯁꯦ, ꯑꯇꯩꯁꯤꯡꯗꯨꯁꯨ ꯂꯣꯏꯅ ꯍꯧꯗꯣꯛꯑꯣ꯫ ꯑꯗꯨ ꯗꯗꯥ, ꯑꯩꯈꯣꯏꯗꯤ ꯉꯁꯥꯏ ꯅꯈꯣꯏꯅ ꯄꯤꯊꯛꯄꯗꯨ ꯀꯔꯤ ꯑꯣꯏꯕ꯭ꯔꯥ? ꯑꯩꯗꯤ ꯈꯪꯍꯧꯗ꯭ꯔꯦ꯫ ꯑꯩꯗꯤ ꯀꯣꯟꯅ ꯂꯥꯛꯄꯅꯤ꯫ ꯊꯥꯀꯨꯔꯅꯅꯦ, ꯅꯈꯣꯏ ꯇꯨꯝꯅꯕꯒꯤ ꯀ꯭ꯂꯣꯔꯣꯐꯣꯝ ꯊꯥꯕ ꯅꯠꯇ꯭ꯔꯒ ꯇꯨꯝꯅꯕꯒꯤ ꯒꯨꯂꯤꯒ ꯄꯤꯖꯕ ꯑꯣꯏꯔꯝꯒꯅꯤ꯫ ꯑꯁ, ꯑꯣ, ꯗꯗꯥ, ꯀꯣꯛꯁꯤ ꯈꯔ ꯈꯔ ꯆꯤꯛꯄꯒꯨꯝ ꯇꯧꯕꯅꯤꯀꯣ꯫ ꯑꯗꯨ ꯐꯔꯦ, ꯏꯆꯟꯁꯤꯡ, ꯂꯥꯎ, ꯅꯈꯣꯏ ꯁꯣꯝꯗ ꯄꯔꯦꯡ ꯄꯔꯦꯡ ꯂꯥꯎ꯫ अरे सोमेन, आगे देख देख के चलो, ठीक है? हाँ ठाकुर जी, मैं देख रहा हूँ। चलो, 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 चलो। अरे लड़की लोग, ꯅꯈꯣꯏ ꯆꯠꯂꯣ꯫ ꯑꯁꯤ धीरे धीरे चलो। कोई देख लेगा तो पकड़ जाएगा। चलो, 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 चलो। ꯁꯟꯇꯣꯁ, ꯁꯔ, ꯑꯥꯗ ꯆꯠꯂꯦ ꯅꯨꯄꯤ ꯃꯆꯥꯁꯤꯡꯁꯦ꯫ ꯑꯗꯨꯒ ꯃꯈꯣꯏꯒꯤ ꯒꯥꯔꯤꯗꯨꯅ ꯁꯤꯗ ꯈꯥꯝꯃꯤ꯫ ꯆꯪꯁꯤꯜꯂꯒ ꯒꯥꯔꯤ ꯑꯁꯤꯒꯤ ꯃꯅꯨꯡꯗ ꯀꯔꯤ ꯀꯔꯤ ꯌꯥꯎꯏ ꯌꯦꯡꯉꯨ꯫ ꯑꯗꯨꯒ ꯑꯩꯈꯣꯏꯅ ꯁꯣꯝ ꯅꯥꯀꯟꯗ ꯆꯠꯀꯦ꯫ ꯅꯪꯅ ꯒꯥꯔꯤꯗꯨꯗ ꯆꯦꯛ ꯇꯧꯕ ꯂꯣꯏꯔꯒ ꯃꯈꯣꯏꯅ ꯆꯠꯂꯤꯕꯁꯤꯒꯤ ꯇꯨꯡꯗ ꯑꯗꯨꯝ ꯂꯥꯛꯎ꯫ ꯑꯩꯈꯣꯏꯅ ꯃꯥꯡꯂꯣꯝꯗꯒꯤ ꯊꯠꯅꯕ ꯍꯣꯠꯅꯒꯦ꯫ ꯀꯔꯤꯒꯨꯝꯕ ꯃꯅꯤꯡꯂꯣꯝꯗ ꯍꯜꯂꯒ ꯆꯦꯜꯂꯒꯗꯤ ꯅꯪꯅ ꯃꯈꯣꯏꯕꯨ ꯊꯠꯂꯨ꯫ ꯑꯗꯨꯒ ꯈꯨꯠ ꯊꯥꯔꯛꯂꯕꯗꯤꯅꯦ, ꯅꯨꯄꯤ ꯃꯆꯥꯁꯤꯡ ꯑꯁꯤ ꯁꯣꯛꯄ ꯌꯥꯗꯦ꯫ ꯒ꯭ꯌꯥꯟ ꯇꯥꯔꯦꯀꯣ? ꯐꯅꯤ, ꯁꯔ꯫ ꯔꯥꯍꯨꯜ꯫ ꯁꯔ꯫ ꯁꯣꯝꯗ ꯆꯠꯂꯣ꯫ ꯒꯥꯡꯃꯩ꯫ ꯁꯔ꯫ ꯑꯗꯨꯒ ꯏꯕꯣꯝꯆꯥ, ꯒꯥꯔꯤꯁꯤꯗ ꯑꯗꯨꯃꯛ ꯂꯩꯔꯝꯃꯨ꯫ ꯅꯪꯅ ꯀꯔꯤꯒꯨꯝꯕ ꯅꯊꯃꯣꯏ ꯁꯦꯡꯕ ꯑꯣꯏꯔꯒꯗꯤ ꯃꯐꯝ ꯑꯁꯤꯗ ꯂꯦꯡꯗꯅ ꯂꯩꯔꯝꯃꯨ꯫ ꯑꯗꯨꯒ ꯃꯐꯝ ꯑꯁꯤꯗꯒꯤ ꯆꯦꯟꯒꯦ ꯈꯜꯂꯕ ꯅꯪꯁꯨ ꯑꯐꯕ ꯑꯣꯏꯔꯣ꯫ ꯁꯔ, ꯑꯩ ꯁꯔꯈꯣꯏꯒꯤ ꯇꯨꯡꯗ ꯂꯥꯛꯆꯒꯦ, ꯁꯔ꯫ ꯑꯩꯁꯨ ꯐꯠꯇ꯭ꯔꯕ ꯃꯤꯁꯤꯡꯁꯦ ꯐꯥꯕꯗ ꯑꯩꯁꯨ ꯌꯥꯎꯒꯦ, ꯁꯔ꯫ ꯏꯕꯣꯝꯆꯥ, ꯃꯗꯨ ꯅꯪꯒꯤ ꯅꯊꯧ ꯅꯠꯇꯦ꯫ ꯃꯐꯝ ꯑꯁꯤꯗ ꯑꯩꯈꯣꯏꯒꯤ ꯒꯥꯔꯤ ꯑꯁꯤꯒꯤ ꯃꯅꯨꯡꯗ ꯐꯝꯗꯨꯅ ꯂꯩꯔꯝꯒꯗꯕꯅꯤ꯫ ꯁꯔ, ꯑꯩꯕꯨ ꯊꯥꯖꯕꯤꯌꯨ, ꯀꯩꯗꯧꯕꯒꯦ? ꯑꯩꯁꯨ ꯃꯈꯣꯏ ꯐꯥꯕ ꯌꯥꯎꯖꯒꯦ꯫ ꯑꯩ, ꯃꯇꯝ ꯃꯥꯡꯍꯟꯒꯅꯨ꯫ ꯑꯗꯨꯗ ꯑꯗꯨꯝ ꯂꯩꯔꯝꯃꯨ꯫ ꯅꯊꯃꯣꯏ ꯁꯦꯡꯕ ꯇꯥꯔꯒꯗꯤ ꯃꯐꯝ ꯑꯁꯤꯗꯒꯤ ꯆꯦꯜꯂꯝꯒꯅꯨ꯫ ꯀꯔꯤꯒꯨꯝꯕ ꯆꯦꯜꯂꯝꯕ ꯇꯥꯔꯒꯁꯨ ꯑꯐꯕ ꯑꯣꯏꯔꯣꯏ꯫ ꯑꯗꯨꯒ ꯅꯈꯨꯠꯇ ꯍꯦꯟꯀꯞ ꯆꯜꯂꯤꯕꯗꯨꯁꯨ ꯊꯥꯗꯣꯛꯑꯣ꯫ ꯃꯐꯝ ꯑꯗꯨꯗ ꯑꯗꯨꯝ ꯐꯝꯗꯨꯅ ꯂꯩꯔꯝꯒꯗꯕꯅꯤ꯫ ꯁꯥꯔ, ꯁꯥꯔ꯫ ꯅꯈꯣꯏ ꯂꯣꯏꯅ ꯂꯦꯞꯄꯨ꯫ ꯀꯅꯥꯅꯣ? ꯑꯩꯈꯣꯏ ꯃꯅꯤꯄꯨꯔ ꯄꯨꯂꯤꯁꯅꯤ꯫ ꯅꯈꯣꯏꯕꯨ ꯃꯥꯏꯀꯩ ꯃꯔꯤꯗ ꯀꯣꯏꯁꯤꯟꯗꯨꯅ ꯊꯝꯂꯕꯅꯤ꯫ ꯅꯨꯄꯤ ꯃꯆꯥꯁꯤꯡ ꯑꯗꯨ ꯍꯥꯟꯅ ꯊꯥꯗꯣꯔꯛꯎ꯫ ꯅꯈꯣꯏ ꯅꯈꯨꯠ ꯊꯥꯡꯒꯠꯇꯨꯅ ꯑꯩꯈꯣꯏꯒꯤ ꯃꯥꯡꯗ ꯆꯪꯖꯔꯛꯎ꯫ ꯃꯁꯤꯅ ꯅꯈꯣꯏꯒꯤ ꯈ꯭ꯋꯥꯏꯗꯒꯤ ꯑꯐꯕ ꯑꯣꯏꯒꯅꯤ꯫ ꯑꯩꯅ ꯍꯥꯏꯔꯤꯕꯁꯤ ꯅꯈꯣꯏ ꯇꯥꯎ꯫ ꯑꯩ ꯏꯟꯁꯄꯦꯛꯇꯔ ꯇꯌꯥꯏꯅꯤ꯫ ꯅꯈꯣꯏꯕꯨ ꯀꯔꯤꯒꯨꯝꯕ ꯑꯃꯠꯇ ꯁꯣꯛꯍꯜꯂꯣꯏ꯫ ꯅꯈꯣꯏꯒꯤ ꯃꯥꯏꯀꯩ ꯄꯨꯝꯅꯃꯛ ꯑꯩꯈꯣꯏꯅ ꯀꯣꯏꯁꯤꯟꯗꯨꯅ ꯊꯝꯂꯕꯅꯤ꯫ ꯅꯈꯣꯏꯒꯤ ꯅꯊ꯭ꯋꯥꯏꯗꯨ ꯍꯤꯡꯂꯕꯗꯤ ꯑꯩꯈꯣꯏꯗ ꯆꯪꯖꯧ꯫ ꯅꯈꯨꯠ ꯊꯥꯡꯒꯠꯇꯨꯅ ꯑꯃꯃꯝꯇ ꯆꯪꯖꯔꯧ꯫ अरे, क्या हो गया? अरे सोमेन, ये कहाँ से पुलिस आ गया? ꯑꯁꯤ ꯄꯨꯂꯤꯁ ꯀꯗꯥꯏꯗꯒꯤ ꯂꯥꯛꯄꯅꯣ? ꯑꯁꯤ ꯀꯔꯤ ꯇꯧꯔꯦ? ꯏꯁ, ꯑꯁꯤ ꯄꯥꯎꯁꯤ ꯀꯅꯥꯅ ꯈꯪꯉꯦ? ꯑꯩꯈꯣꯏꯅ ꯊꯕꯛꯁꯤ ꯇꯧꯕꯗ ꯅꯍꯥꯟ ꯃꯈꯩ ꯈꯪꯗ꯭ꯔꯦ꯫ ꯑꯁꯤ ꯄꯥꯎꯁꯤ ꯀꯅꯥꯅ ꯂꯤꯛ ꯑꯣꯏꯔꯦ? ꯑꯩꯈꯣꯏꯅ ꯍꯥꯏꯔꯤꯕꯁꯤ ꯅꯈꯣꯏ ꯇꯥꯗ꯭ꯔꯦ? ꯑꯩꯈꯣꯏꯅ ꯍꯥꯏꯔꯤꯕꯁꯤ ꯇꯥꯗ꯭ꯔꯕꯗꯤ ꯅꯈꯣꯏ ꯑꯐꯕ ꯑꯣꯏꯔꯣꯏ꯫ ꯌꯥꯝꯅ ꯊꯨꯅ ꯑꯩꯈꯣꯏꯗ ꯆꯪꯖꯔꯣ꯫ ꯑꯁ, ꯃꯁꯤ ꯀꯔꯤ ꯇꯧꯒꯅꯤ? ꯑꯔꯦ ꯏꯟꯁꯄꯦꯛꯇꯔ, ꯑꯩꯈꯣꯏꯗ ꯀꯔꯤꯒꯨꯝꯕ ꯈꯨꯠꯂꯥꯏ ꯊꯥꯔꯗꯤꯀꯣ, ꯑꯁꯤ ꯅꯈꯣꯏꯒꯤ ꯅꯨꯄꯤ ꯃꯆꯥꯁꯤꯡꯁꯦ ꯂꯣꯏꯅ ꯍꯥꯠꯀꯅꯤ꯫ ꯑꯁꯤ ꯌꯦꯡꯉꯨ, ꯑꯩꯅ ꯄꯥꯏꯕ ꯅꯣꯡꯃꯩ ꯑꯁꯤ ꯎꯔꯦꯀꯣ? ꯑꯁꯤꯅ ꯅꯨꯄꯤ ꯃꯆꯥ ꯑꯁꯤꯒꯤ ꯃꯔꯥꯏꯕꯛꯇ ꯊꯝꯃꯦ꯫ ꯅꯈꯣꯏ ꯃꯐꯝ ꯑꯁꯤ ꯊꯥꯗꯣꯛꯇꯨꯅ ꯆꯠꯈ꯭ꯔꯣ꯫ ꯑꯁꯤ ꯑꯩꯈꯣꯏꯅ ꯕꯣꯔꯗꯔꯁꯦ ꯂꯥꯜꯂꯒ ꯆꯠꯀꯅꯤꯀꯣ꯫ ꯀꯔꯤꯒꯨꯝꯕ ꯑꯩꯈꯣꯏꯗ ꯅꯣꯡꯃꯩꯅ ꯀꯥꯞꯄ ꯇꯥꯔꯗꯤ, ꯑꯁꯤ ꯅꯨꯄꯤ ꯃꯆꯥꯁꯤꯡꯒꯤ ꯄꯨꯟꯁꯤ ꯂꯣꯏꯒꯅꯤꯀꯣ꯫ ꯊꯥꯀꯨꯔ, ꯀꯔꯤꯃꯠꯇ ꯀꯥꯟꯅꯔꯣꯏ꯫ ꯅꯈꯣꯏꯅ ꯆꯠꯀꯗꯧꯔꯤꯕ ꯃꯐꯝ ꯑꯗꯨꯗꯁꯨ ꯑꯩꯈꯣꯏꯒꯤ ꯃꯤ ꯂꯩꯔꯕꯅꯤ꯫ ꯑꯩꯈꯣꯏꯗ ꯆꯪꯖꯕꯅ ꯈ꯭ꯋꯥꯏꯗꯒꯤ ꯍꯦꯟꯅ ꯐꯒꯅꯤ꯫ ꯑꯁꯤ ꯗꯗꯥ ꯀꯔꯤ ꯑꯣꯏꯕ꯭ꯔꯥ? ꯅꯈꯣꯏꯅ ꯑꯩꯈꯣꯏꯕꯨ ꯊꯕꯛ ꯄꯤꯕꯤꯅꯤ ꯍꯥꯏꯔꯒ, ꯅꯈꯣꯏꯅ ꯑꯩꯈꯣꯏꯕꯨ ꯊꯕꯛ ꯄꯤꯒꯅꯤ ꯍꯥꯏꯕꯗꯣ ꯁꯤꯔꯥ? ꯑꯔꯦ ꯅꯨꯄꯤ, ꯅꯪꯁꯨ ꯂꯥꯡꯒꯅꯨꯀꯣ꯫ ꯑꯁꯤ ꯅꯪ ꯀꯔꯤꯒꯤ ꯂꯥꯡꯉꯦ? ꯑꯩꯒꯤ ꯄꯨꯟꯁꯤꯁꯨ ꯀꯔꯤ ꯑꯣꯏꯒꯅꯤ ꯈꯪꯗ꯭ꯔꯦ꯫ ꯑꯁꯤ ꯂꯥꯡꯒꯅꯨꯀꯣ꯫ ꯑꯁꯤ ꯅꯪꯅ ꯁꯨꯝ ꯂꯥꯡꯉꯗꯤ ꯅꯪꯒꯤ ꯅꯀꯣꯛꯇ ꯅꯣꯡꯃꯩꯁꯤꯅ ꯀꯥꯞꯀꯅꯤ꯫ ꯑꯁꯤ ꯀꯔꯤꯅꯣ? ꯅꯈꯣꯏꯅ ꯊꯕꯛ ꯄꯤꯒꯅꯤ ꯍꯥꯏꯕꯗꯨꯕꯨ ꯁꯤꯔꯣ? ꯑꯁꯤ ꯂꯥꯡꯒꯅꯨ꯫ ꯂꯥꯡꯒꯅꯨꯀꯣ꯫ ꯍꯧꯖꯤꯛ ꯑꯩꯈꯣꯏꯅ ꯍꯥꯏꯕꯗꯣ ꯇꯥꯗ꯭ꯔꯕꯅꯤ꯫ ꯅꯈꯣꯏꯒꯤ ꯅꯊꯛꯇ ꯈꯨꯠ ꯊꯥꯕ ꯇꯥꯔꯦꯀꯣ꯫ ꯑꯣꯔꯦ ꯏꯟꯁꯄꯦꯛꯇꯔ, ꯑꯁꯤ ꯅꯈꯣꯏꯅ ꯈꯨꯠ ꯊꯥꯔꯕꯁꯨ ꯅꯈꯣꯏꯒꯤ ꯅꯨꯄꯤ ꯃꯆꯥꯁꯤꯡꯁꯦ ꯁꯤꯒꯅꯤ꯫ ꯐꯔꯦ, ꯑꯩꯈꯣꯏꯅ ꯍꯥꯏꯕꯗꯤ ꯌꯥꯗ꯭ꯔꯕꯅꯤ꯫ ꯔꯥꯍꯨꯜ, ꯁꯟꯇꯣꯁ, ꯒꯥꯡꯃꯩ꯫ ꯁꯔ꯫ ꯑꯩꯅ ꯅꯨꯄꯤ ꯃꯆꯥꯁꯤꯡꯁꯦ ꯄꯥꯛꯊꯅꯕ ꯂꯥꯎꯒꯦ꯫ ꯃꯈꯣꯏꯅ ꯍꯦꯛ ꯄꯥꯛꯊꯈꯤꯕꯒ ꯅꯣꯡꯃꯩꯗꯣ ꯃꯊꯛꯇ ꯕ꯭ꯂꯦꯡ ꯐꯥꯌꯔ ꯇꯧ꯫ ꯐꯒꯅꯤ, ꯁꯔ꯫ ꯅꯨꯄꯤ ꯃꯆꯥꯁꯤꯡ, ꯅꯈꯣꯏ ꯂꯣꯏꯅ ꯄꯥꯛꯊꯧ! ꯅꯈꯣꯏ ꯂꯣꯏꯅ ꯄꯥꯛꯊꯧ! ꯑꯔꯦ, ꯑꯁꯤ ꯅꯣꯡꯃꯩꯅ ꯀꯥꯞꯄꯤꯅꯦ꯫ ꯑꯁ, ꯑꯁꯤꯒꯤ ꯄꯨꯂꯤꯁꯁꯤꯡꯁꯦ ꯌꯥꯝꯅ ꯁꯥꯊꯤꯔꯦ꯫ ꯑꯁ, ꯑꯁ, ꯑꯩꯒꯤ ꯈꯨꯠꯇ ꯅꯣꯡꯃꯩꯅ ꯄꯥꯜꯂꯦ꯫ ꯑꯁꯤ ꯑꯩꯒꯤ ꯈꯨꯠꯇ ꯅꯣꯡꯃꯩꯅ ꯄꯥꯜꯂꯦ꯫ ꯑꯁ꯫ अरे महेश, महेश, इधर आओ, इधर आओ। अरे भैया, ꯑꯩꯗꯤ ꯂꯩꯕꯥꯛꯇ ꯂꯩꯔꯦ꯫ अरे भैया, मुझे बहुत डरता है ना। अरे भैया, मुझे बचा लो भैया, मुझे बचा लो। अरे तुम्हें कैसे बचाएगा? हम खुद बचा नहीं सकता है, तो तुम्हें कैसे बचा लूंगा? Cease fire, cease fire, cease fire! ꯑꯦ, ꯑꯩꯒ ꯊꯣꯛꯃꯤꯟꯅꯔꯛꯄ ꯗ꯭ꯔꯥꯏꯚꯔꯗꯨꯅꯤꯅꯦ꯫ ꯃꯥꯅ ꯁꯣꯝꯗ ꯆꯦꯜꯂꯛꯏꯁꯤ ꯌꯦꯡꯉꯨꯀꯣ꯫ ꯊꯠꯂꯒ ꯐꯥꯒꯦ꯫ ꯑꯦ, ꯏꯕꯣꯝꯆꯥ, ꯀꯩꯒꯤꯅꯣ ꯅꯪ ꯑꯩ ꯐꯥꯏꯁꯤ ꯀꯩꯒꯤꯅꯣ? ꯀꯔꯤꯒꯤ ꯐꯥꯔꯣꯏ? ꯅꯪꯒꯤ ꯒꯥꯔꯤ ꯇꯣꯡꯗꯨꯅ ꯂꯥꯛꯑꯒ ꯅꯪꯅ ꯅꯨꯄꯤ ꯂꯂꯣꯟꯕꯁꯤꯡ ꯑꯁꯤꯒꯤ ꯃꯔꯛꯇ ꯌꯥꯎꯔꯒ ꯑꯩꯕꯨꯁꯨ ꯑꯋꯥꯐꯝꯗ ꯇꯥꯍꯟꯕ, ꯑꯗꯨꯒ ꯃꯐꯝ ꯑꯁꯤꯗꯒꯤ ꯆꯦꯟꯅꯕ ꯍꯣꯠꯅꯔꯤꯕ ꯀꯔꯤꯒꯤ? ꯊꯥꯗꯣꯛ, ꯏꯕꯣꯝꯆꯥ, ꯊꯥꯗꯣꯛ, ꯁꯤ, ꯊꯥꯗꯣꯛ꯫ ꯊꯥꯗꯣꯛꯑꯣꯏ, ꯁꯨꯛꯊꯥ ꯊꯥꯗꯣꯛꯑꯣꯏ꯫ ꯑꯩꯒꯤ ꯈꯨꯠ ꯑꯁꯤꯗ ꯍꯦꯟꯀꯞ ꯆꯜꯂꯝꯕꯒꯤ ꯇꯧꯕꯒꯤ ꯋꯥꯅꯤ꯫ ꯑꯗꯨꯕꯨ ꯅꯪꯒꯤ ꯉꯛꯁꯝ ꯑꯁꯤ ꯆꯞꯇꯨꯅ ꯊꯝꯒꯅꯤ꯫ ꯀꯔꯤ ꯁꯥꯔꯦ? ꯀꯔꯤ ꯁꯥꯔꯦ? ꯅꯨꯄꯤ ꯂꯂꯣꯟꯈꯤꯗ꯭ꯔꯥ? ꯁꯤꯒꯨꯝꯕ ꯊꯕꯛꯁꯤ ꯇꯧꯈꯤꯗ꯭ꯔꯣ? ꯆꯦꯟꯕ ꯌꯥꯔꯣꯏ꯫ ꯄꯨꯂꯤꯁ ꯍꯦꯛ ꯂꯥꯛꯇ꯭ꯔꯤꯕ ꯐꯥꯎꯕ ꯃꯐꯝ ꯑꯁꯤꯗꯒꯤ ꯆꯦꯟꯕ ꯌꯥꯔꯣꯏ꯫ ꯍꯦꯛ ꯆꯦꯟꯕ ꯇꯥꯔꯒꯗꯤ ꯑꯩꯅ ꯐꯨꯔꯤꯕꯁꯤꯗꯒꯤ ꯍꯦꯟꯅ ꯅꯪ ꯐꯨꯒꯅꯤ꯫ ꯒꯥꯡꯃꯩ, ꯁꯟꯇꯣꯁ, ꯑꯁꯣꯛꯄꯁꯤꯡꯁꯦ ꯌꯦꯡꯉꯨ꯫ ꯁꯔ, ꯅꯨꯄꯤ ꯃꯆꯥꯁꯤꯡꯗꯨ ꯁꯣꯛꯄ ꯌꯥꯎꯕ꯭ꯔꯥ ꯌꯦꯡꯉꯨ꯫ ꯁꯔ, ꯁꯔ, ꯑꯁꯤꯗꯗꯤ ꯀꯅꯥꯁꯨ ꯁꯣꯛꯇꯕ ꯃꯥꯜꯂꯦ, ꯁꯔ꯫ ꯅꯈꯣꯏ ꯀꯅꯥ ꯀꯅꯥ ꯁꯣꯛꯄ ꯌꯥꯎꯕꯒꯦ? ꯗꯗꯥ, ꯑꯩꯈꯣꯏ ꯀꯅꯥꯃꯠꯇ ꯁꯣꯛꯇꯤꯌꯦ꯫ ꯑꯁꯤ ꯏꯆꯜꯈꯣꯏ, ꯑꯁꯤ ꯅꯈꯣꯏꯗꯤ ꯀꯔꯤꯒꯤ ꯑꯁꯨꯛ ꯌꯥꯝꯅ ꯄꯪꯕ꯭ꯔꯥ? ꯍꯥ? ꯅꯈꯣꯏ ꯀꯔꯤꯒꯤ ꯑꯁꯨꯛ ꯌꯥꯝꯅ ꯄꯪꯕ꯭ꯔꯣ? ꯃꯤꯅ ꯍꯥꯏꯕꯗ ꯅꯈꯣꯏꯅ ꯀꯔꯤꯒꯤ ꯑꯁꯨꯛ ꯌꯥꯝꯅ ꯊꯥꯖꯕꯅꯣꯕ? ꯅꯈꯣꯏꯁꯦ ꯌꯥꯝꯅ ꯄꯪꯉꯤꯗꯀꯣ꯫ ꯃꯤꯅ ꯑꯁꯨꯛ ꯌꯥꯝꯅ ꯁꯤꯡꯅꯔꯕ ꯃꯇꯝꯁꯤꯗ ꯅꯈꯣꯏꯅ ꯀꯔꯤꯒꯤ ꯄꯪꯕ꯭ꯔꯥ? ꯍꯥ? ꯅꯈꯣꯏꯅ ꯀꯔꯤꯒꯤ ꯄꯪꯕ꯭ꯔꯣ? ꯅꯈꯣꯏ ꯆꯤꯡꯗ ꯁꯥꯠꯄ ꯂꯩꯔꯥꯡ ꯑꯣꯏꯔꯕꯁꯨ ꯅꯈꯣꯏꯁꯨ ꯌꯥꯝꯅ ꯁꯤꯡꯕ ꯑꯣꯏꯌꯨꯅꯦ꯫ ꯀꯔꯤꯒꯤꯅꯣꯕ? ꯅꯈꯣꯏꯅ ꯀꯌꯥꯃꯨꯛ ꯌꯥꯝꯅ ꯆꯥꯅꯤꯡꯉꯥꯏ ꯂꯩꯇꯕꯅꯣ? ꯃꯤꯅ ꯍꯥꯏꯔꯒ ꯅꯈꯣꯏꯒꯤ ꯅꯃꯥ ꯅꯄꯥ ꯊꯥꯗꯣꯛꯑꯒ ꯅꯣꯏꯅ ꯀꯔꯤꯒꯤꯗꯃꯛꯇ ꯂꯝꯗ ꯆꯠꯄꯅꯣꯕ? ꯍꯥꯏꯌꯣ, ꯅꯈꯣꯏ ꯀꯔꯤꯒꯤ ꯆꯠꯄꯅꯣ? ꯍꯧꯖꯤꯛ ꯃꯇꯝ ꯌꯥꯝꯅ ꯐꯠꯇ꯭ꯔꯕꯅꯤ꯫ ꯅꯈꯣꯏꯒꯨꯝꯕ ꯅꯨꯄꯤ ꯀꯌꯥꯗꯀꯣ ꯃꯤꯅ ꯃꯣꯏꯊꯦꯝ ꯇꯧꯔꯒ ꯃꯤꯒꯤ ꯂꯝꯗ ꯄꯨꯔꯒ ꯅꯈꯣꯏ ꯀꯔꯤ ꯑꯣꯏ ꯈꯪꯕ꯭ꯔꯥ? ꯅꯈꯣꯏ ꯈꯪꯕ꯭ꯔꯥ? ꯅꯈꯣꯏꯅ ꯉꯁꯤ ꯌꯨꯝ ꯑꯁꯤ ꯊꯥꯗꯣꯛꯇꯨꯅ ꯆꯠꯀꯗꯧꯔꯤꯕꯁꯤꯀꯣ, ꯅꯈꯣꯏ ꯌꯨꯝꯗ ꯑꯃꯨꯛ ꯍꯟꯅ ꯂꯥꯛꯄ ꯐꯪꯉꯣꯏꯌꯦ꯫ ꯗꯗꯥ, ꯑꯩꯈꯣꯏ ꯈꯪꯗꯕꯒꯤꯅꯤꯀꯣ ꯗꯗꯥ, ꯑꯩꯈꯣꯏꯕꯨ ꯉꯥꯛꯄꯤꯌꯣ꯫ ꯏꯆꯤꯜꯈꯣꯏ, ꯅꯈꯣꯏ ꯌꯥꯝꯅ ꯄꯪꯉꯤ꯫ ꯅꯈꯣꯏꯅ ꯆꯤꯡꯗ ꯂꯩꯔꯒ ꯀꯔꯤ ꯄꯪꯕꯅꯣ? ꯃꯤꯅ ꯍꯥꯏꯕꯗ ꯊꯥꯖꯒꯅꯨꯅꯦ꯫ ꯅꯈꯣꯏꯕꯨ ꯃꯐꯝ ꯑꯁꯤꯗꯒꯤ ꯄꯨꯔꯒ ꯅꯈꯣꯏꯕꯨ ꯗꯣꯃꯦꯁꯇꯤꯛ ꯋꯥꯔꯛꯇ ꯁꯤꯖꯤꯟꯅꯒꯗꯕ ꯅꯠꯇꯦꯅꯦ꯫ ꯅꯈꯣꯏꯒꯤ ꯄꯨꯟꯁꯤ ꯃꯥꯡꯒꯗꯧꯔꯤꯕꯅꯤꯅꯦ꯫ ꯑꯁꯤ ꯅꯈꯣꯏꯒꯤ ꯁꯦꯛꯁ ꯋꯥꯔꯀꯔ ꯑꯣꯏꯍꯟꯒꯗꯧꯔꯤꯕꯅꯤ꯫ ꯅꯈꯣꯏ ꯀꯔꯤꯒꯤ ꯈꯪꯗꯦ? ꯀꯔꯤꯅꯣ ꯍꯥꯏꯁꯤꯕꯣ? ꯗꯗꯥ, ꯗꯗꯥꯅ ꯍꯥꯏꯔꯤꯗꯨꯕꯨ ꯆꯨꯝꯕ꯭ꯔꯣ, ꯗꯗꯥ? ꯏꯆꯟ, ꯑꯩꯅ ꯍꯥꯏꯕꯁꯤ ꯊꯥꯖꯈꯤꯌꯣꯅꯦ ꯅꯣꯏ꯫ ꯍꯧꯖꯤꯛ ꯃꯇꯝ ꯌꯥꯝꯅ ꯐꯠꯇ꯭ꯔꯕꯅꯤꯅꯦ꯫ ꯀꯔꯤꯒꯤ ꯅꯈꯣꯏꯅ ꯑꯗꯨ ꯊꯥꯖꯗꯕ꯭ꯔꯥ? ꯌꯥꯔꯦ, ꯌꯥꯔꯦ, ꯒꯥꯡꯃꯩ꯫ ꯏꯆꯟꯈꯣꯏ, ꯂꯥꯛꯑꯣ꯫ ꯑꯍꯦꯟꯕ ꯑꯩꯈꯣꯏꯒꯤ ꯄꯨꯂꯤꯁ ꯇꯤꯝꯁꯨ ꯂꯩ꯫ ꯅꯈꯣꯏꯕꯨ ꯌꯨꯝꯗ ꯇꯦꯛꯇ ꯀꯥꯏꯗꯅ ꯌꯧꯍꯟꯕ ꯍꯥꯏꯕꯁꯦ ꯑꯩꯈꯣꯏꯒꯤ ꯊꯧꯅꯤ꯫ ꯊꯥꯀꯨꯔ, ꯍꯧꯖꯤꯛꯇꯤ ꯅꯈꯣꯏꯒꯤ ꯒꯦꯝ ꯂꯣꯏꯔꯦꯅꯦ꯫ ꯃꯍꯦꯁ! ꯀꯤꯔꯤꯗꯤ ꯑꯃꯨꯛꯇꯣꯏꯕ꯫ ꯅꯣꯡꯃꯩ ꯃꯈꯣꯟ ꯇꯥꯕꯗ ꯊꯔꯣ ꯊꯔꯣ ꯑꯣꯜꯂꯤꯅꯦ꯫ ꯑꯗꯨꯒ ꯒꯥꯔꯤ ꯗ꯭ꯔꯥꯏꯚꯔꯗꯨꯗꯤ ꯆꯦꯟꯈ꯭ꯔꯦ꯫ ꯃꯥꯇꯪꯒ ꯐꯥꯔꯝꯂꯕꯗꯤ ꯈꯪꯒꯗꯕꯅꯤ꯫ ꯁꯟꯇꯣꯁ! ꯁꯟꯇꯣꯁ! ꯁꯔ! ꯑꯃꯠꯇ ꯆꯤꯠꯊꯗꯅ ꯒꯥꯔꯤꯗ ꯂꯣꯏ ꯍꯥꯞꯆꯜꯂꯨ꯫ ꯁꯔ! ꯔꯥꯍꯨꯜ, ꯀꯔꯤ ꯇꯧꯔꯦ? ꯁꯔ, ꯑꯩꯈꯣꯏꯅ ꯒꯥꯔꯤꯗ ꯊꯝꯃꯕ ꯏꯕꯣꯝꯆꯥꯗꯣ, ꯃꯍꯥꯛꯅ ꯁꯤꯗꯒꯤ ꯆꯦꯟꯈꯤꯕ ꯁꯣꯃꯦꯟꯗꯣ ꯉꯛꯊꯤ ꯆꯞꯂꯒ ꯃꯍꯥꯛꯅ ꯐꯥꯔꯒ ꯊꯝꯃꯝꯃꯦ, ꯁꯔ꯫ ꯑꯦ, ꯐꯔꯦꯅꯦ꯫ ꯒꯨꯗ꯫ ꯆꯠꯁꯤ ꯂꯥꯎ꯫ ꯏꯆꯜꯈꯣꯏ, ꯉꯁꯤꯗꯒꯤꯗꯤ ꯑꯁꯤꯒꯨꯝꯕ ꯃꯤꯁꯤꯡꯁꯦ ꯅꯈꯣꯏ ꯊꯥꯖꯒꯅꯨ꯫ ꯑꯩꯈꯣꯏꯅ ꯁꯨ ꯅꯣꯝꯗꯅꯅꯦ, ꯑꯔꯥꯏꯕ ꯃꯑꯣꯡꯗ ꯄꯩꯁꯥ ꯇꯥꯟꯕꯒꯤ ꯋꯥꯈꯜ ꯊꯥꯗꯣꯛꯀꯗꯕꯅꯤ꯫ ꯑꯩꯈꯣꯏꯅ ꯃꯐꯝ ꯑꯁꯤꯗ ꯁꯨ ꯅꯣꯝꯕꯗ ꯄꯩꯁꯥ ꯌꯥꯝꯅ ꯐꯪꯗꯦ, ꯃꯤꯒꯤ ꯃꯤꯔꯝꯗ ꯆꯠꯂꯒ ꯄꯩꯁꯥ ꯌꯥꯝꯅ ꯐꯪꯉꯦ ꯍꯥꯏꯕ ꯋꯥꯈꯜ ꯑꯗꯨꯗ ꯑꯩꯈꯣꯏꯅ ꯂꯣꯏꯅꯃꯛ ꯃꯗꯨꯒꯤ ꯂꯥꯡꯗꯨꯗ ꯊꯨꯔꯤꯕꯅꯤ꯫ ꯃꯗꯨꯅ ꯑꯩꯈꯣꯏꯒꯤ ꯄꯨꯟꯁꯤ ꯃꯥꯡꯒꯗꯧꯔꯤꯕꯅꯤ꯫ ꯉꯁꯤꯁꯨ ꯏꯔꯝꯗꯝ ꯑꯁꯤꯗꯒꯤ ꯆꯠꯈꯤꯕ ꯅꯨꯄꯤ ꯀꯌꯥ ꯃꯁꯥꯃꯛꯀꯤ ꯃꯔꯩꯕꯥꯛ ꯑꯁꯤꯗ ꯂꯥꯛꯄ ꯐꯪꯗꯅ ꯃꯤꯒꯤ ꯃꯤꯔꯝ ꯑꯗꯨꯗ ꯇꯣꯉꯥꯟꯕ ꯂꯝꯕꯤ ꯑꯃꯗ ꯁꯤꯖꯤꯟꯅꯗꯨꯅ ꯂꯩꯔꯤꯕꯅꯤꯅꯦ꯫ ꯅꯈꯣꯏ ꯉꯁꯤ ꯃꯐꯝ ꯑꯁꯤꯗꯒꯤ ꯍꯦꯛ ꯂꯥꯟꯊꯣꯛꯈꯤꯕ ꯃꯇꯝꯗ ꯅꯈꯣꯏꯒꯤ ꯄꯨꯟꯁꯤ ꯀꯔꯤ ꯑꯣꯏꯒꯅꯤ ꯍꯥꯏꯕꯗꯣ ꯑꯩ ꯇꯨ ꯆꯨꯡꯕ ꯐꯥꯎꯏ꯫ ꯂꯥꯛꯑꯣ, ꯆꯠꯁꯤ ꯂꯥꯛꯑꯣ꯫ ꯑꯁꯤꯒꯨꯝꯕ ꯋꯥꯈꯜ ꯑꯁꯤ ꯅꯈꯣꯏ ꯊꯥꯗꯣꯛꯎ꯫ ꯃꯤꯅ ꯍꯥꯏꯕꯗ ꯊꯥꯖꯒꯅꯨ꯫ ꯑꯩꯈꯣꯏꯒꯤ ꯂꯝꯗꯝ ꯑꯁꯤꯗꯅꯦ, ꯑꯩꯈꯣꯏꯒꯤ ꯂꯝꯗꯝ ꯑꯁꯤꯗꯤ ꯅꯨꯄꯤꯕꯨ ꯏꯀꯥꯏ ꯈꯨꯝꯅꯕ ꯂꯝꯗꯝꯅꯤ꯫ ꯑꯁꯤꯒꯨꯝꯂꯕ ꯅꯕꯨꯡ ꯅꯄꯥꯠꯇꯅ ꯄꯤꯛ ꯊꯜꯂꯕ ꯃꯐꯝ ꯑꯁꯤꯗ ꯁꯨ ꯅꯣꯝꯗꯨꯅ ꯍꯤꯡꯅꯕ ꯍꯣꯠꯅꯒꯗꯕꯅꯤ꯫ ꯃꯤꯒꯤ ꯃꯤꯔꯝꯗ ꯑꯩꯈꯣꯏꯒꯤ ꯁꯅꯥ ꯂꯩꯕꯥꯛ ꯑꯁꯤꯗꯒꯤ ꯍꯦꯟꯅ ꯅꯨꯡꯉꯥꯏꯕ ꯂꯝ ꯂꯩꯕ ꯅꯠꯇꯦꯅꯦ꯫ ꯃꯐꯝ ꯑꯁꯤꯗ ꯅꯈꯣꯏꯕꯨ ꯏꯀꯥꯏ ꯈꯨꯝꯅꯕꯤꯔꯤꯕꯁꯦ, ꯃꯄꯥꯟ ꯂꯝꯗ ꯆꯠꯈꯤꯕ ꯃꯇꯝꯗ ꯅꯈꯣꯏꯕꯨ ꯃꯤꯅ ꯏꯀꯥꯏ ꯈꯨꯝꯅꯔꯣꯏꯅꯤ꯫ ꯑꯩꯈꯣꯏꯕꯨ ꯍꯟꯊꯕ ꯊꯥꯛꯇ ꯌꯦꯡꯂꯛꯀꯅꯤ, ꯑꯩꯈꯣꯏꯕꯨ ꯑꯔꯥꯟꯕ ꯃꯤꯠꯌꯦꯡꯅ ꯌꯦꯡꯂꯛꯀꯅꯤ꯫ ꯃꯈꯣꯏꯒꯤ ꯃꯤꯀꯨꯞ ꯈꯔꯒꯤ ꯅꯨꯡꯉꯥꯏꯕꯗ ꯑꯩꯈꯣꯏꯕꯨ ꯁꯥ ꯉꯥꯒꯨꯝ ꯁꯤꯖꯤꯟꯅꯔꯛꯀꯅꯤ꯫ ꯗꯗꯥ, ꯑꯩꯈꯣꯏ ꯌꯥꯝꯅ ꯂꯥꯟꯈ꯭ꯔꯦ꯫ ꯉꯁꯤꯒꯤ ꯃꯇꯨꯡꯗꯒꯤꯗꯤꯀꯣ ꯗꯗꯥ, ꯑꯩꯈꯣꯏ ꯃꯤꯅ ꯍꯥꯏꯕꯁꯨ ꯀꯔꯤꯁꯨ ꯊꯥꯖꯔꯔꯣꯏꯌꯦ ꯗꯗꯥ꯫ ꯑꯩꯈꯣꯏ ꯃꯌꯥꯝꯕꯨ ꯉꯥꯛꯄꯤꯌꯨꯀꯣ ꯗꯗꯥ꯫ ꯐꯔꯦ, ꯐꯔꯦ꯫ ꯑꯩꯈꯣꯏ ꯆꯠꯅꯕ ꯇꯧꯁꯤ꯫ ꯁꯥꯔ, ꯉꯁꯤꯗꯤ ꯑꯩꯒꯤ ꯊꯃꯣꯏꯁꯦ ꯌꯥꯝꯅ ꯅꯨꯡꯉꯥꯏꯇꯕꯅꯦ, ꯁꯥꯔ꯫" "ꯀꯔꯤꯒꯤꯅꯣ, ꯒꯥꯡꯃꯩ?" "ꯁꯥꯔ, ꯑꯩꯈꯣꯏꯒꯤ ꯆꯤꯡꯗ ꯂꯩꯕ ꯅꯨꯄꯤꯁꯤꯡꯁꯦꯀꯣ, ꯁꯥꯔ, ꯃꯤꯅ ꯂꯥꯟꯅ ꯂꯥꯟꯅ ꯑꯗꯨꯝ ꯎꯕꯅꯤꯅꯦ, ꯁꯥꯔ꯫ ꯂꯝꯕꯤꯗ ꯃꯈꯣꯏꯅ ꯆꯠꯄ ꯃꯇꯝꯗꯁꯨ ꯃꯈꯣꯏꯁꯦ ꯃꯤꯅꯀꯣ ꯑꯣꯛꯇꯕꯤꯒꯨꯝꯅ ꯑꯗꯨꯝ ꯎꯕ, ꯁꯥꯔ꯫ ꯑꯇꯣꯞꯄ ꯂꯝꯗ ꯆꯠꯂꯕꯁꯨꯀꯣ, ꯏꯆꯜ ꯏꯆꯦꯁꯤꯡꯁꯦ ꯎꯕꯗꯀꯣ, ꯃꯈꯣꯏꯅ ꯃꯈꯣꯏ ꯃꯈꯣꯏꯒꯤ ꯃꯆꯜ ꯃꯆꯦꯒꯨꯝꯅ ꯎꯕ ꯉꯝꯗꯕꯁꯦ ꯀꯔꯤꯒꯤꯅꯣ, ꯁꯥꯔ? ꯃꯈꯣꯏꯁꯤꯕꯨ ꯑꯗꯨꯝ ꯑꯣꯛꯇꯕꯤꯒꯨꯝꯅ ꯎꯕꯁꯤ ꯀꯔꯤꯒꯤꯅꯣ, ꯁꯥꯔ? ꯌꯦꯡꯕꯤꯌꯣ, ꯁꯥꯔ꯫ ꯆꯤꯡꯗꯒꯤ ꯂꯥꯛꯄ ꯅꯨꯡꯁꯤꯔꯕ ꯏꯆꯜꯁꯤꯡ ꯑꯁꯦ ꯃꯈꯣꯏꯕꯨ ꯊꯥꯖꯍꯜꯂꯒ ꯃꯈꯣꯏꯕꯨ ꯑꯔꯥꯟꯕ ꯂꯝꯕꯤꯗ ꯄꯨꯅꯕ ꯍꯣꯠꯅꯔꯝꯃꯤꯁꯦ, ꯁꯥꯔ꯫ ꯑꯩꯈꯣꯏꯕꯨ ꯌꯥꯝꯅ ꯍꯟꯊꯅ, ꯑꯩꯈꯣꯏꯒꯤ ꯏꯆꯜꯁꯤꯡꯁꯦ ꯌꯥꯝꯅ ꯍꯟꯊꯅ ꯈꯟꯕꯒꯤ ꯃꯑꯣꯡ ꯃꯥꯜꯂꯦ, ꯁꯥꯔ꯫" "ꯒꯥꯡꯃꯩ, ꯃꯤꯄꯨꯝ ꯈꯨꯗꯤꯡꯃꯛꯀꯤ ꯊꯃꯣꯏꯗ ꯑꯔꯥꯟꯕ ꯋꯥꯈꯜ ꯈꯟꯕ, ꯑꯔꯥꯟꯕ ꯃꯤꯠꯌꯦꯡ ꯌꯦꯡꯕ ꯍꯥꯏꯕꯁꯤꯗꯤ ꯑꯗꯨꯝ ꯂꯩꯕꯅꯤ, ꯒꯥꯡꯃꯩ꯫ ꯆꯤꯡꯒꯤ ꯏꯆꯜꯁꯤꯡꯕꯨ ꯃꯤꯅ ꯂꯥꯟꯅ ꯎꯏ ꯍꯥꯏꯕ ꯋꯥꯐꯝꯗꯣ, ꯃꯗꯨ ꯑꯩꯈꯣꯏꯅ ꯁꯦꯡꯗꯣꯛꯅꯕ ꯍꯣꯠꯅꯒꯗꯕꯅꯤ꯫ ꯉꯁꯤꯗꯤ ꯆꯤꯡꯗ ꯄꯣꯛꯂꯕꯁꯨ ꯆꯤꯡꯒꯤ ꯆꯅꯨꯔꯥ ꯀꯌꯥ ꯂꯝꯗꯝ ꯑꯁꯤꯒꯤ ꯂꯨꯆꯤꯡꯕ ꯀꯌꯥ ꯑꯣꯏꯔꯛꯂꯤꯕꯁꯤꯗꯤ, ꯒꯥꯡꯃꯩ꯫ ꯑꯗꯨꯕꯨ ꯒꯥꯡꯃꯩ, ꯃꯤꯅ ꯂꯥꯟꯅ ꯎꯗꯅꯕꯒꯤꯗꯃꯛ ꯆꯤꯡꯃꯤ ꯑꯣꯏꯔꯕꯁꯨ ꯆꯤꯡꯃꯤꯅ ꯃꯍꯥꯛꯀꯤ ꯀꯜꯆꯔꯕꯨ, ꯆꯤꯡꯃꯤ ꯑꯣꯏꯔꯕꯁꯨ ꯆꯤꯡꯃꯤꯅ ꯃꯍꯥꯛꯀꯤ ꯐꯨꯔꯨꯞ ꯑꯗꯨꯒꯤ ꯀꯜꯆꯔꯕꯨ ꯌꯣꯛꯈꯠꯇꯨꯅ ꯊꯝꯒꯗꯕꯅꯤ, ꯒꯥꯡꯃꯩ꯫ ꯃꯩꯇꯩ ꯑꯣꯏꯔꯕꯁꯨ ꯃꯩꯇꯩꯅ ꯃꯍꯥꯛꯀꯤ ꯀꯜꯆꯔ ꯑꯗꯨ ꯉꯥꯛꯇꯨꯅ ꯊꯝꯒꯗꯕꯅꯤ꯫ ꯃꯨꯁꯂꯤꯝ ꯑꯣꯏꯔꯕꯁꯨ ꯃꯨꯁꯂꯤꯝꯅ ꯃꯍꯥꯛꯀꯤ ꯀꯜꯆꯔ ꯑꯗꯨ ꯉꯥꯛꯇꯨꯅ ꯊꯝꯒꯗꯕꯅꯤ꯫ ꯑꯗꯨ ꯅꯠꯇꯗꯨꯅ ꯑꯩꯈꯣꯏꯒꯤ ꯂꯩꯖꯔꯤꯕ ꯀꯜꯆꯔꯁꯤꯡ ꯑꯗꯨ ꯃꯤꯔꯥꯏꯔꯒ ꯃꯄꯥꯟ ꯂꯝꯒꯤ ꯀꯜꯆꯔꯗ ꯇꯥꯈꯤꯕꯗꯨꯅ ꯁꯦꯠꯄ ꯆꯥꯕꯗ ꯌꯦꯡꯕ ꯅꯨꯡꯉꯥꯏꯇꯕ, ꯃꯤꯅ ꯃꯃꯤꯠ ꯅꯥꯒꯗꯕ ꯀꯌꯥꯗꯣ ꯃꯩꯇꯩ ꯑꯣꯏꯁꯅꯨ, ꯃꯨꯁꯂꯤꯝ ꯑꯣꯏꯁꯅꯨ, ꯑꯗꯨꯒ ꯆꯤꯡꯃꯤ ꯑꯣꯏꯁꯅꯨ, ꯃꯈꯣꯏꯅ ꯁꯦꯠ ꯆꯥꯔꯕꯗꯤ ꯃꯈꯣꯏꯗ ꯅꯨꯄꯥꯁꯤꯡꯅ ꯑꯔꯥꯟꯕ ꯃꯤꯠꯌꯦꯡ ꯑꯃ ꯌꯦꯡꯉꯦ ꯍꯥꯏꯕꯁꯤꯗꯤ, ꯒꯥꯡꯃꯩ, ꯃꯁꯤꯗꯤ ꯑꯆꯨꯝꯕ ꯋꯥꯐꯝꯅꯤ꯫ ꯑꯗꯨꯅ ꯆꯤꯡꯃꯤ ꯑꯣꯏꯔꯕꯁꯨ ꯆꯤꯡꯃꯤꯅ ꯃꯁꯥꯒꯤ ꯐꯤꯖꯣꯜ ꯁꯦꯠꯄ, ꯃꯩꯇꯩ ꯑꯣꯏꯔꯕꯁꯨ ꯃꯩꯇꯩꯅ ꯃꯁꯥꯃꯛꯀꯤ ꯐꯤꯖꯣꯜ ꯁꯦꯠꯄ, ꯃꯨꯁꯂꯤꯝ ꯑꯣꯏꯔꯕꯁꯨ ꯃꯨꯁꯂꯤꯝꯅ ꯃꯁꯥꯃꯛꯀꯤ ꯐꯤꯖꯣꯜ ꯁꯦꯠꯄ ꯇꯉꯥꯏ ꯐꯗꯦ꯫ ꯑꯗꯨꯒꯨꯝꯕ ꯃꯇꯝ ꯑꯗꯨꯗ ꯏꯁꯥ ꯏꯁꯥꯅ ꯏꯁꯥꯒꯤ ꯀꯜꯆꯔꯕꯨ ꯌꯣꯛꯈꯠꯂꯕ ꯃꯇꯝ ꯑꯗꯨꯗ ꯑꯩꯈꯣꯏ ꯆꯥꯎꯈꯠꯄ ꯂꯝꯗꯝ ꯑꯃ ꯑꯣꯏꯔꯛꯀꯗꯧꯔꯤꯕꯅꯤ, ꯒꯥꯡꯃꯩ꯫ ꯁꯥꯔ, ꯑꯆꯨꯝꯕꯅꯤ, ꯁꯥꯔ꯫ ꯉꯁꯤꯗꯤ, ꯁꯥꯔ, ꯑꯩꯒꯤ ꯊꯋꯥꯏꯁꯦ ꯌꯥꯝꯅ ꯅꯨꯡꯉꯥꯏꯔꯦ, ꯁꯥꯔ꯫ ꯏꯆꯜꯁꯤꯡ ꯑꯁꯤꯒꯤ ꯄꯨꯟꯁꯤ ꯀꯟꯕꯁꯦ, ꯃꯁꯤ, ꯁꯥꯔ, ꯁꯥꯔꯕꯨ ꯑꯩꯅ ꯍꯟꯅ ꯍꯟꯅ ꯊꯥꯒꯠꯆꯔꯤ, ꯁꯥꯔ꯫ ꯒꯥꯡꯃꯩ, ꯃꯁꯤꯗꯤ ꯑꯩꯈꯣꯏꯒꯤ ꯇꯧꯐꯝ ꯊꯣꯛꯄꯅꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ 150ꯁꯨꯕ ꯇꯥꯡꯀꯛ ꯇꯥꯕꯤꯔꯤꯕꯁꯤꯡ, ꯂꯣꯏꯅꯅ ꯉꯁꯤꯒꯤ ꯕꯔꯊꯗꯦꯒꯤ ꯌꯥꯏꯐ ꯃꯪꯒꯣꯜ ꯄꯤꯃꯤꯟꯅꯔꯒ ꯊꯝꯖꯔꯤꯕ ꯑꯈꯟꯅꯕ 150ꯁꯨꯕꯒꯤ ꯑꯩꯈꯣꯏꯅ ꯑꯩꯈꯣꯏꯒꯤ ꯅꯝꯕꯔ 9077282001ꯗ ꯀꯣꯜ ꯇꯧꯕꯤꯔꯛꯄꯁꯤꯡꯗ ꯍꯪꯖꯕ ꯋꯥꯍꯪ ꯆꯨꯝꯅ ꯄꯥꯎꯈꯨꯝ ꯄꯤꯕꯤꯕꯁꯤꯡꯗ ꯂꯨꯄꯥ 500 500 ꯄꯤꯖꯕꯒꯤ ꯊꯧꯔꯝ ꯑꯗꯨ ꯍꯧꯖꯅꯕ ꯁꯦꯝ ꯁꯥꯖꯒꯦ꯫ ꯂꯣꯏꯅꯅ ꯉꯁꯤꯒꯤ ꯌꯥꯏꯐ ꯃꯪꯒꯣꯜ ꯄꯤꯃꯤꯟꯅꯁꯤ ꯑꯃꯤꯔ ꯍꯨꯁꯦꯟ, ꯂꯤꯂꯣꯡ ꯍꯥꯃꯦꯡꯀꯣꯝ꯫ ꯅꯨꯡꯁꯤꯔꯕ ꯏꯅꯥꯎ ꯑꯁꯤꯒꯤ ꯉꯁꯤꯒꯤ ꯃꯄꯣꯛ ꯅꯨꯃꯤꯠ ꯑꯁꯤꯒꯤꯗꯃꯛ ꯌꯥꯏꯐ ꯃꯪꯒꯣꯜ ꯄꯤꯖꯔꯤ꯫ ꯄ꯭ꯔꯤꯁꯤꯂꯥ ꯈ꯭ꯋꯥꯏꯔꯥꯛꯄꯝ, ꯗꯣꯛꯇꯔ ꯔꯣꯃꯦꯟ ꯑꯃꯗꯤ ꯒ꯭ꯌꯥꯅꯦꯁꯣꯔꯤ, ꯀꯛꯆꯤꯡ ꯋꯥꯏꯔꯤ, ꯄꯨꯟꯁꯤ ꯄꯔꯤꯡ ꯍꯥꯏꯔꯤꯕ ꯃꯐꯝ ꯑꯁꯤꯗꯒꯤ ꯏꯆꯥꯅꯨꯄꯤ ꯑꯁꯤꯁꯨ ꯌꯥꯏꯐ ꯃꯪꯒꯣꯜ ꯄꯤꯖꯔꯤ꯫ ꯑꯗꯣꯝ ꯑꯗꯣꯝꯒꯤ ꯄꯨꯟꯁꯤꯗ ꯅꯨꯡꯉꯥꯏ ꯌꯥꯏꯐꯕ, ꯅꯥꯗ ꯌꯦꯛꯇꯕ, ꯄꯂꯦꯝ ꯄꯊꯧꯒꯤ ꯁꯦꯕꯥ ꯃꯇꯣꯟ ꯂꯣꯟꯅ ꯇꯧꯕ ꯉꯝꯕ, ꯃꯤꯊꯣꯏ ꯃꯤꯍꯦꯟꯕ, ꯇꯣꯜꯂ ꯇꯥꯔꯕꯁꯤꯡꯕꯨ ꯃꯇꯦꯡ ꯄꯥꯡꯕ ꯉꯝꯕ ꯑꯣꯏꯕꯤꯌꯨ꯫ ꯂꯣꯏꯅꯅ ꯉꯁꯤꯒꯤ ꯊꯧꯔꯝ ꯑꯁꯤꯗ ꯁꯔꯨꯛ ꯌꯥꯕꯤꯔꯤꯕꯁꯤꯡꯅ ꯄꯤꯕꯤꯔꯛꯄ ꯌꯥꯏꯐ ꯃꯪꯒꯣꯜꯒ ꯂꯣꯏꯅꯅ ꯄꯂꯦꯝ ꯄꯟꯊꯧ, ꯂꯣꯏꯅꯅ ꯃꯌꯥꯝ ꯄꯨꯝꯅꯃꯛꯇ ꯁꯤꯟꯅꯖꯔꯤ꯫ ꯉꯁꯤꯒꯤ ꯊꯧꯔꯝ ꯑꯁꯤꯒꯤ ꯃꯈꯥ ꯇꯥꯕꯗ ꯏꯟꯁꯄꯦꯛꯇꯔ ꯇꯌꯥꯏꯒꯤ ꯑꯍꯥꯟꯕ ꯇꯥꯡꯀꯛꯇꯒꯤꯅ 150ꯁꯨꯕ ꯐꯥꯎꯕꯗ ꯑꯣꯏꯈꯤꯕ ꯋꯥꯐꯝ ꯈꯔ ꯋꯥꯍꯪ ꯍꯪꯖꯔꯒ ꯉꯁꯤꯒꯤ ꯈꯨꯗꯣꯡꯆꯥꯕꯗꯨ ꯄꯤꯖꯒꯦ꯫ ꯂꯣꯏꯅꯅ ꯉꯁꯤꯒꯤ ꯊꯧꯔꯝ ꯑꯁꯤꯒꯤꯗꯃꯛ ꯗꯣꯅꯔ ꯑꯣꯏꯕꯤꯕ ꯅꯅꯥꯎ KSH ꯊꯥꯒꯠꯆꯔꯤ, ꯕꯤꯃꯣꯂꯥ, ꯀꯦꯀ꯭ꯔꯨꯗꯒꯤ ꯊꯃꯥꯡꯖꯝ ꯑꯣꯖꯥ ꯇꯣꯝꯕ, ꯏꯕꯦꯝꯆꯥ ꯂꯩꯃ, ꯂꯣꯏꯅꯅ ꯏꯅꯥꯎꯕꯤ ꯊꯣꯛꯆꯣꯝ, ꯂꯣꯏꯅꯅ ꯃꯁꯛ ꯃꯃꯤꯡ ꯉꯁꯤ ꯌꯥꯝꯕꯅ ꯂꯣꯏꯅ ꯄꯟꯖꯕ ꯉꯝꯖꯗ꯭ꯔꯦ꯫ ꯃꯔꯛꯇ ꯑꯩꯈꯣꯏꯗ ꯀꯥꯞꯄꯤꯔꯛꯄꯗꯁꯨ ꯃꯇꯦꯡ ꯄꯥꯡꯕ ꯑꯃꯁꯨꯡ ꯇꯌꯥꯏꯒꯤꯅꯤ ꯍꯥꯏꯕ ꯈꯪꯗꯕꯁꯨ ꯑꯗꯨꯝ ꯌꯥꯎꯏ꯫ ꯑꯗꯨꯕꯨ ꯍꯥꯏꯔꯤꯕꯁꯤꯡ ꯑꯁꯤ ꯄꯥꯡꯕꯤꯈꯤꯕꯁꯤꯡꯅ ꯅꯤꯡꯁꯤꯡꯕꯤꯔꯒ ꯄꯨꯛꯅꯤꯡꯒꯤ ꯋꯥꯔꯣꯜꯗꯁꯨ ꯍꯌꯦꯡ ꯂꯥꯎꯊꯣꯛꯆꯒꯦ꯫ ꯑꯩꯈꯣꯏꯒꯤ ꯅꯝꯕꯔꯁꯤ ꯍꯥꯡꯗ꯭ꯔꯤꯉꯩꯗ ꯀꯣꯜ ꯌꯥꯝꯅ ꯂꯥꯛꯏ, ꯑꯗꯨꯒ ꯅꯝꯕꯔꯁꯤ ꯑꯃꯨꯛꯇꯪꯒ ꯈꯪꯍꯟꯖꯒꯦ, 9077282001꯫ ꯍꯥꯏꯔꯤꯕ ꯅꯝꯕꯔꯁꯤꯗ ꯀꯣꯜ ꯇꯧꯕꯤꯔꯛꯎ꯫ ꯂꯣꯏꯅꯅ ꯂꯥꯏꯕꯛ ꯌꯦꯡꯕꯤꯌꯨ, ꯉꯁꯤꯒꯤ ꯊꯧꯔꯝ ꯑꯁꯤꯗ ꯅꯝꯕꯔꯁꯤ ꯍꯥꯡꯗꯣꯛꯅꯕ ꯁꯦꯝ ꯁꯥꯖꯔꯤ꯫ ꯉꯁꯤꯒꯤ ꯄꯥꯡꯊꯣꯛꯆꯒꯗꯧꯔꯤꯕ ꯏꯟꯁꯄꯦꯛꯇꯔ ꯇꯦꯌꯥꯏꯒꯤ ꯉꯁꯤꯒꯤ ꯇꯥꯡꯀꯛ ꯑꯁꯤꯒꯤ 150ꯁꯨꯕ ꯑꯁꯤꯒꯤꯗꯃꯛ ꯂꯦꯞꯇꯅ ꯁꯟꯗꯣꯛꯆꯔꯛꯄꯅ ꯃꯔꯛꯇ ꯅꯣꯡꯃ ꯈꯛꯇꯪ ꯂꯦꯞꯆꯈꯤꯕ ꯅꯠꯇꯅ ꯉꯁꯤ ꯐꯥꯎꯕ ꯏꯄꯤꯁꯣꯗꯁꯤꯡ ꯑꯁꯤ ꯂꯦꯞꯇꯅ ꯆꯠꯊꯖꯔꯛꯂꯤ꯫ ꯃꯃꯥꯡꯗ ꯄꯥꯡꯊꯣꯛꯈꯤꯕ ꯏꯄꯤꯁꯣꯗꯁꯤꯡꯗ ꯃꯥꯏ ꯄꯥꯛꯈ꯭ꯔꯕꯁꯤꯡꯅ ꯉꯁꯤꯒꯤ ꯊꯧꯔꯝ ꯑꯁꯤꯗꯗꯤ ꯐꯪꯍꯧꯗꯕꯁꯤꯡꯗ ꯈꯨꯗꯣꯡꯆꯥꯕꯗꯨ ꯄꯤꯕꯤꯌꯨ ꯍꯥꯏꯖꯕꯒ ꯂꯣꯏꯅꯅ ꯉꯁꯤꯒꯤ ꯂꯥꯏꯕꯛ ꯐꯕꯗꯨ ꯂꯧꯈꯠꯆꯒꯦ꯫ ꯐꯣꯟ ꯌꯥꯝꯅ ꯂꯥꯛꯏ꯫ ꯐꯣꯟ ꯍꯥꯡꯖꯗ꯭ꯔꯤ, ꯐꯣꯟ ꯍꯥꯡꯖꯔꯦ ꯍꯧꯖꯤꯛ꯫ ꯑꯗꯨꯒ ꯂꯥꯏꯕꯛ ꯌꯦꯡꯃꯤꯟꯅꯁꯤ꯫ ꯉꯁꯤꯒꯤ ꯀꯣꯂꯔ ꯂꯧꯈꯠꯆꯔꯤ꯫ ꯍꯜꯂꯣ꯫ ꯍꯜꯂꯣ꯫ ꯁꯤꯡꯖꯃꯩ ꯕ꯭ꯔꯒꯇꯤ ꯂꯩꯀꯥꯏꯗꯩ ꯁꯪꯒꯤꯇꯥ꯫ ꯇꯔꯥꯝꯅ ꯑꯣꯛꯆꯔꯤ ꯁꯪꯒꯤꯇꯥ, ꯉꯁꯤꯒꯤ ꯊꯧꯔꯝ ꯑꯁꯤꯗ ꯏꯟꯁꯄꯦꯛꯇꯔ ꯇꯦꯌꯥꯏꯒꯤ 150 ꯁꯨꯔꯛꯄꯒꯤ, 150 ꯁꯨꯔꯛꯄꯁꯤꯗ ꯑꯗꯣꯝꯅ ꯀꯔꯤ ꯐꯥꯎꯕꯤꯕꯒꯦ? ꯌꯥꯝ ꯅꯨꯡꯉꯥꯏ꯫ ꯃꯃꯥꯡꯗ ꯁꯪꯒꯤꯇꯥꯁꯤ ꯐꯪꯈ꯭ꯔꯒ ꯑꯩꯈꯣꯏꯒꯤ ꯊꯧꯔꯝ, ꯑꯩꯈꯣꯏꯒꯤ ꯇꯨꯝꯃꯨꯕꯒꯤ ꯍꯥꯏꯇꯥꯔꯦ, ꯉꯥꯎ ꯉꯥꯎꯗꯅ ꯇꯧꯈꯤꯕꯅꯤ ꯍꯥꯏꯇꯥꯔꯦ꯫ ꯁꯣ, ꯉꯁꯤꯒꯤ ꯋꯥꯍꯪ ꯑꯃ ꯍꯪꯖꯒꯦ꯫ ꯋꯥꯍꯪꯁꯤ ꯏꯟꯁꯄꯦꯛꯇꯔ ꯇꯦꯌꯥꯏꯒꯤ ꯇꯥꯡꯀꯛ ꯑꯃꯗꯒꯤꯅꯤ꯫ ꯇꯥꯡꯀꯛꯁꯤ ꯅꯤꯡꯁꯤꯡꯕꯤꯕ꯭ꯔꯥ ꯌꯦꯡꯕꯤꯌꯨ꯫ ꯈꯔ ꯃꯀꯣꯛ ꯋꯥꯏꯗꯒꯤꯅꯤ, ꯃꯅꯤꯡ ꯋꯥꯏꯗꯒꯤꯗꯤ ꯅꯠꯇ꯭ꯔꯦ꯫ ꯍꯪꯖꯒꯗꯧꯔꯤꯕ ꯋꯥꯍꯪ꯫ ꯏꯟꯁꯄꯦꯛꯇꯔ ꯇꯦꯌꯥꯏꯒꯤ ꯑꯍꯨꯝꯁꯨꯕ ꯏꯄꯤꯁꯣꯗꯇ ꯄꯥꯛꯄꯤ ꯀꯧꯕ ꯅꯨꯄꯤ ꯑꯃꯈꯛ ꯔꯦꯞ ꯆꯠꯊꯈꯤ꯫ ꯍꯥꯏꯔꯤꯕ ꯑꯁꯤꯒꯤ ꯔꯦꯄꯤꯁ ꯑꯍꯨꯝ ꯑꯗꯨꯒꯤ ꯃꯃꯤꯡ ꯍꯥꯏꯕꯤꯌꯨ꯫ ꯖꯣꯅꯤ꯫ ꯖꯣꯅꯤ, ꯀꯤꯁꯟ꯫ ꯑꯗꯒꯤ ꯖꯣꯅꯤ, ꯑꯗꯒꯤ ꯑꯩꯈꯣꯏꯅ ꯍꯥꯏꯔꯤꯕ ꯊꯧꯔꯝꯁꯤ ꯍꯦꯟꯅ ꯅꯨꯡꯉꯥꯏꯅꯅꯕ, ꯑꯩꯈꯣꯏꯒꯤ, ꯀꯔꯤ ꯍꯥꯏꯇꯥꯔꯦ, ꯏꯄꯤꯁꯣꯗꯁꯤ ꯅꯧꯅ ꯔꯤꯄꯤꯠ ꯉꯔꯥꯡ ꯅꯍꯥꯟꯁꯨ ꯊꯥꯖꯩ, ꯀꯨꯏꯈꯤꯗ꯭ꯔꯦ ꯑꯃꯨꯛ ꯁꯟꯗꯣꯛꯄꯁꯨ ꯍꯥꯏꯇꯥꯔꯦ, ꯑꯗꯣ ꯁꯣꯏꯗꯅ ꯈꯪꯕꯁꯨ ꯌꯥꯎꯕꯤꯔꯝꯒꯅꯤ꯫ ꯑꯗꯨꯕꯨ ꯖꯣꯅꯤ ꯍꯥꯏꯕ ꯐꯥꯎꯗꯤ, ꯖꯣꯅꯤꯗꯤ ꯆꯨꯝꯃꯦ, ꯑꯗꯨꯒ ꯑꯅꯤ ꯑꯃꯗꯤ ꯋꯥꯠꯍꯧꯔꯦ꯫ ꯁꯣ, ꯁꯪꯒꯤꯇꯥ, ꯃꯊꯪ ꯑꯃꯨꯛ ꯀꯣꯜ ꯐꯪꯉꯗꯤ, ꯐꯪꯍꯧꯗꯕ, ꯆꯨꯝꯍꯧꯗꯕꯅꯤꯅ ꯑꯃꯨꯛ ꯇ꯭ꯔꯥꯏ ꯇꯧꯕꯤꯔꯛꯎ꯫ ꯁꯣ, ꯊꯥꯒꯠꯆꯔꯤ꯫ ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯒꯦ꯫ ꯍꯜꯂꯣ꯫ ꯍꯜꯂꯣ꯫ ꯏꯟꯁꯄꯦꯛꯇꯔ ꯇꯌꯥꯏꯒꯤ ꯑꯍꯨꯝꯁꯨꯕ ꯇꯥꯡꯀꯛꯇ ꯄꯥꯛꯄꯤ ꯀꯧꯕ ꯅꯨꯄꯤ ꯑꯃꯈꯛ ꯔꯦꯞ ꯆꯠꯊꯈꯤ꯫ ꯑꯗꯨꯗ ꯌꯥꯎꯕ ꯃꯤꯑꯣꯏ ꯑꯍꯨꯝ ꯑꯗꯨꯒꯤ ꯃꯃꯤꯡ ꯍꯥꯏꯕꯤꯌꯨ꯫ ꯖꯣꯅꯤꯅꯦ, ꯕꯤꯛꯀꯤꯅꯦ, ꯑꯗꯨꯒ ꯑꯉꯝꯕ ꯅꯠꯇ꯭ꯔꯥ? ꯑꯉꯝꯕ꯫ ꯊꯥꯒꯠꯆꯔꯤ꯫ ꯑꯍꯨꯝꯁꯤ ꯆꯨꯝꯃꯦ꯫ ꯖꯣꯅꯤ, ꯕꯤꯛꯀꯤ, ꯑꯉꯝꯕ꯫ ꯑꯗꯨꯒ ꯑꯉꯥꯡ ꯄꯤꯡꯀꯤ ꯔꯦꯞ ꯀꯦꯁꯇ ꯔꯦꯄꯤꯁ ꯀꯩ ꯍꯥꯏꯕ? ꯑꯩ ꯑꯃꯇꯪꯒ ꯅꯤꯡꯁꯤꯡꯖꯔꯛꯀꯦ, ꯑꯃꯇꯪꯒ ꯂꯥꯏꯕꯛ ꯌꯦꯡꯃꯤꯟꯅꯁꯤꯀꯣ꯫ ꯑꯃꯁꯤ ꯏꯔꯥꯏ ꯂꯥꯏꯅ ꯈꯪꯈ꯭ꯔꯕꯅꯤꯅ꯫ ꯑꯗꯣ ꯑꯃꯇꯪꯒ ꯑꯗꯨꯝ ꯄꯨꯈꯠꯆꯔꯛꯀꯦ꯫ ꯏꯟꯁꯄꯦꯛꯇꯔ ꯇꯌꯥꯏꯒꯤ ꯆꯠꯊꯈꯤꯕ ꯇꯥꯡꯀꯛ, ꯑꯩꯈꯣꯏꯒꯤ ꯍꯥꯏꯇꯥꯔꯦ, ꯍꯧꯖꯤꯛꯀꯤ ꯇꯥꯡꯀꯛꯇꯨꯗꯅꯤꯀꯣ, ꯍꯧꯖꯤꯛꯀꯤ ꯇꯥꯡꯀꯛꯇꯨꯗ ꯌꯥꯎꯕ ꯖꯣꯅꯤꯒꯤ ꯃꯄꯥ, ꯑꯗꯨꯒ ꯖꯣꯅꯤꯒꯤ ꯃꯄꯥꯗꯨꯒꯤ ꯃꯃꯤꯡ ꯀꯔꯤ ꯍꯥꯏꯕ? ꯆꯟꯗ꯭ꯔꯣ꯫ ꯆꯟꯗ꯭ꯔ꯫ ꯆꯟꯗ꯭ꯔ꯫ ꯍꯣꯏ, ꯌꯥꯝ ꯆꯨꯝꯃꯦ, ꯌꯥꯝꯅ ꯐꯖꯅ ꯍꯥꯏꯇꯥꯔꯦ꯫ ꯁꯣ, ꯑꯗꯨꯝ ꯃꯨꯟꯅ ꯈꯪꯕꯤꯔꯝꯃꯦ ꯍꯥꯏꯇꯥꯔꯦ꯫ So, thank you so much ꯍꯥꯏꯕꯤꯔꯛꯄꯁꯤꯒꯤꯗꯃꯛ꯫ ꯑꯗꯨꯒ ꯌꯥꯝꯅ ꯂꯨꯍꯟꯖꯔꯔꯣꯏ, ꯃꯔꯝꯗꯤ ꯀ꯭ꯋꯤꯖꯃꯛꯁꯨ ꯅꯠꯇꯕꯅꯤꯅ, ꯃꯌꯥꯝꯒꯤ ꯁꯨꯝ ꯏꯟꯇꯔꯦꯁꯇ ꯍꯥꯏꯇꯥꯔꯦ꯫ ꯑꯗꯨꯒ ꯑꯗꯣꯝꯒꯤ ꯅꯝꯕꯔ 8327ꯅ ꯂꯣꯏꯕ ꯃꯤꯡꯁꯤ ꯀꯔꯤꯅꯦꯕ? ꯂꯤꯟꯊꯣꯏ ꯑꯣꯏꯅꯥꯝ꯫ ꯂꯤꯟꯊꯣꯏ ꯑꯣꯏꯅꯥꯝ꯫ ꯂꯤꯟꯊꯣꯏ ꯑꯣꯏꯅꯥꯝ꯫ ꯑꯗꯣꯝꯒꯤ ꯅꯝꯕꯔꯁꯤꯅ ꯑꯩꯈꯣꯏꯒꯤ ꯅꯝꯕꯔꯁꯤꯗ ꯑꯗꯣꯝꯒꯤ ꯑꯦꯀꯥꯎꯟ ꯅꯝꯕꯔ ꯍꯥꯞꯆꯤꯟꯕꯤꯔꯛꯑꯣ, ꯑꯗꯣꯝꯒꯤ ꯑꯦꯀꯥꯎꯟꯗ ꯂꯨꯄꯥ 500 ꯍꯥꯞꯆꯔꯛꯀꯦ꯫ So, thank you so much, Linthoi. ꯊꯧꯔꯝ ꯑꯁꯤꯗ ꯃꯥꯏ ꯄꯥꯛꯄꯤꯕꯁꯤꯒꯤꯗꯃꯛ ꯉꯁꯤꯒꯤ ꯑꯍꯥꯟꯕ ꯑꯣꯏꯅ꯫ ꯑꯗꯨꯒ ꯌꯥꯝ ꯅꯨꯡꯉꯥꯏꯖꯔꯦ, ꯉꯁꯤ ꯂꯤꯟꯊꯣꯏꯅ ꯑꯍꯥꯟꯕ ꯆꯨꯝꯈ꯭ꯔꯦ꯫ ꯑꯗꯨꯒ ꯑꯍꯥꯟꯕꯒꯤ ꯀꯣꯏꯁꯟꯗꯨ ꯃꯤꯅ ꯈꯪꯍꯧꯗꯕꯗꯒꯤ ꯃꯄꯨꯝ ꯑꯣꯏꯅ ꯍꯥꯏꯕꯤꯔꯛꯄꯅꯤ, ꯑꯗꯨꯒ ꯀꯣꯏꯁꯟ ꯑꯃꯒ ꯑꯃꯨꯛ ꯂꯧꯈꯠꯆꯕꯗ ꯆꯨꯝꯅ ꯍꯥꯏꯕꯤꯔꯛꯄꯅꯤ꯫ ꯁꯣ, ꯃꯊꯪꯒꯤ ꯀꯣꯂꯔ ꯑꯃꯨꯛ ꯂꯧꯈꯠꯆꯒꯦ꯫ ꯍꯦꯜꯂꯣ, ꯃꯤꯡ ꯑꯃꯗꯤ ꯂꯩꯐꯝ ꯍꯥꯏꯕꯤꯌꯨ꯫ ꯄꯤꯁꯨꯝꯗꯒꯤ ꯅꯋꯥꯡ꯫ ꯄꯤꯁꯨꯝꯗꯒꯤ ꯅꯋꯥꯡ꯫ ꯅꯋꯥꯡ, ꯊꯥꯒꯠꯆꯔꯤ ꯊꯧꯔꯝꯁꯤꯗ ꯁꯔꯨꯛ ꯌꯥꯕꯤꯕ ꯑꯁꯤꯒꯤꯗꯃꯛ꯫ ꯋꯥꯍꯪ ꯑꯗꯣꯝꯒꯤ ꯍꯪꯖꯔꯛꯑꯒꯦ, ꯁꯦꯝ ꯁꯥꯔꯦ, ꯌꯥꯔꯦꯀꯣ? ꯍꯣꯏ, ꯌꯥꯔꯦ꯫ ꯏꯄꯤꯁꯣꯗ 24, 24 ꯏꯄꯤꯁꯣꯗꯇ, ꯏꯄꯤꯁꯣꯗꯁꯤ ꯇꯣꯛꯑꯒꯦ꯫ ꯃꯁꯤꯗ ꯌꯥꯎꯔꯤꯕ ꯁꯅꯥ ꯍꯥꯏꯗꯅ ꯅꯨꯄꯤ ꯑꯃꯈꯛ ꯌꯥꯎꯏ꯫ ꯁꯅꯥꯒꯤ ꯃꯃꯥ ꯑꯃꯗꯤ ꯃꯄꯥꯒꯤ ꯃꯃꯤꯡ ꯍꯥꯏꯕꯤꯌꯨ꯫ ꯃꯃꯥꯒ ꯁꯅꯥ ꯑꯃ ꯌꯥꯎꯕꯗꯣ꯫ ꯑꯩꯈꯣꯏꯗꯤ ꯃꯃꯤꯡ ꯉꯥꯛꯇꯅꯦ ꯑꯌꯥꯝꯕ ꯍꯪꯖꯔꯤꯁꯦ꯫ ꯗꯥꯏꯂꯣꯒ ꯍꯥꯏꯔꯛꯎ, ꯅꯠꯇ꯭ꯔꯒ ꯑꯗꯨ ꯍꯥꯏꯔꯛꯎ ꯍꯥꯏꯕ ꯑꯝꯇ ꯅꯠꯇꯕ꯫ ꯀꯦꯔꯦꯛꯇꯔꯁꯤꯡꯁꯤꯒꯤ ꯍꯥꯏꯖꯕ ꯇꯥꯔꯦ꯫ ꯁꯅꯥ ꯍꯥꯏꯗꯅ ꯅꯨꯄꯤ ꯑꯃꯈꯛ ꯌꯥꯎꯏ꯫ ꯑꯍꯥꯟꯕ ꯏꯄꯤꯁꯣꯗꯁꯤꯒꯤ ꯍꯧꯔꯛꯄꯗ ꯁꯟ ꯁꯦꯜꯂꯒ ꯊꯣꯛꯂꯛꯄ, ꯁꯟ ꯁꯦꯟꯕꯗꯒꯤ ꯐꯥꯈꯤꯕ, ꯂꯣꯏꯅꯅ ꯁꯅꯥꯒꯤ ꯃꯃꯥ ꯑꯃꯗꯤ ꯃꯄꯥꯒꯤ ꯃꯃꯤꯡ꯫ ꯀꯣꯟꯊꯪꯗ ꯀꯦꯔꯦꯛꯇꯔꯁꯤ ꯌꯥꯝ ꯆꯥꯎꯅ ꯌꯥꯎꯔꯛꯈꯤ꯫ ꯃꯄꯥ ꯋꯥꯖꯥꯎ ꯉꯥꯡꯕ ꯌꯥꯝꯅ ꯁꯥꯊꯤꯕ ꯃꯥꯜꯂꯒ ꯇꯝꯊꯤꯔꯝꯗꯕ꯫ ꯁꯤꯗꯤ ꯈꯪꯗ꯭ꯔꯦ꯫ ꯑꯃ ꯈꯪꯗ꯭ꯔꯦ꯫ ꯍꯪꯕꯤꯌꯨ ꯌꯥꯔꯦ꯫ ꯅꯋꯥꯡ, ꯑꯃꯨꯛ ꯇ꯭ꯔꯥꯏ ꯇꯧꯕꯤꯔꯣ꯫ ꯃꯊꯪ ꯐꯪꯗꯕ ꯑꯝꯗ ꯑꯃꯨꯛ ꯐꯪꯈꯤꯗꯕ ꯉꯝꯈꯤꯗꯕꯅꯤꯅ ꯇ꯭ꯔꯥꯏ ꯆꯥꯟꯁ ꯄꯤꯖꯔꯤ꯫ So, thank you so much. ꯃꯊꯪꯒꯤ ꯑꯃ ꯑꯃꯨꯛ ꯂꯧꯈꯠꯆꯒꯦ꯫ ꯍꯜꯂꯣ꯫ ꯍꯜꯂꯣ, ꯌꯨꯇ꯭ꯌꯨꯕꯀꯤ ꯁꯥꯎꯟꯗ ꯂꯩꯊꯕꯤꯔꯒ ꯐꯣꯟꯗ ꯑꯣꯏꯅ ꯇꯥꯕꯤꯔꯣ꯫ ꯃꯤꯡꯒ ꯂꯩꯐꯝꯒ ꯈꯪꯖꯒꯦ꯫ ꯍꯜꯂꯣ꯫ ꯃꯤꯡꯒ ꯂꯩꯐꯝꯒ ꯈꯪꯖꯒꯦ꯫ ꯍꯜꯂꯣ, ꯁꯥꯔ, ꯑꯩ ꯀꯩꯅꯣꯗꯒꯤ, ꯊꯝꯕꯥꯜꯈꯣꯡꯗꯒꯤ, ꯂꯥꯡꯒꯣꯟꯖꯝ ꯑꯣꯡꯕꯤ ꯗꯁꯨꯃꯇꯤꯅꯦ꯫ ꯑꯗ ꯑꯩꯗꯤ ꯁꯥꯔ ꯀꯩꯅꯣꯒꯤ ꯅꯠꯆꯗꯦ, ꯀꯣꯏꯁꯟꯒꯤ ꯅꯠꯇꯦ, ꯉꯁꯤꯒꯤ ꯑꯦꯄꯤꯁꯣꯗꯁꯦ ꯌꯥꯝ ꯅꯨꯡꯉꯥꯏꯌꯦꯅ ꯑꯗꯨꯒꯤ ꯁꯨꯝ ꯀꯩꯅꯣ ꯇꯧꯖꯕꯅꯦ ꯁꯥꯔ, ꯐꯪꯕ꯭ꯔꯥ ꯌꯦꯡꯒꯦꯅ꯫ ꯑꯩ ꯆꯤꯟꯐꯥ ꯄꯨꯕꯗꯤ ꯇꯧꯖꯗꯦꯕ ꯁꯥꯔ꯫ ꯑꯣꯀꯦ, ꯊꯥꯒꯠꯆꯔꯤ, ꯗꯥ ꯁꯣꯃꯣꯇꯤ꯫ ꯁꯥꯔ, ꯑꯗꯨꯗꯪꯒꯤꯅꯤ ꯉꯁꯤꯒꯤ ꯀꯩꯅꯣꯁꯦ, ꯂꯩꯁꯥꯕꯤ ꯃꯆꯥꯁꯤꯡꯗ ꯌꯥꯝꯅ ꯀꯩꯅꯣ ꯑꯣꯏꯕ ꯍꯥꯏꯇꯥꯔꯦ ꯁꯥꯔ꯫ Okay, thank you so much, ꯊꯧꯔꯝꯁꯤ ꯁꯔꯨꯛ ꯌꯥꯕꯤꯔꯛꯄ꯫ ꯑꯗꯨꯒ ꯃꯊꯪꯒꯤ, ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯌꯨ꯫ ꯊꯧꯕꯥꯜ ꯀꯤꯌꯥꯝꯗꯒꯤ ꯁꯔꯠ꯫ ꯇꯔꯥꯝꯅ ꯑꯣꯛꯆꯔꯤ, ꯁꯅꯥꯒꯤ ꯃꯃꯥꯒ ꯃꯄꯥꯒ ꯃꯃꯤꯡ ꯈꯪꯕꯤꯕ꯭ꯔꯥ? ꯑꯣ, ꯁꯥꯔ꯫ ꯍꯥꯏꯕꯤꯌꯨ꯫ ꯏꯕꯣꯇꯣꯟ, ꯑꯗꯒꯤ ꯃꯃꯥꯅ ꯁꯈꯤ꯫ ꯌꯥꯝꯅ ꯆꯨꯝꯃꯦ꯫ ꯑꯗꯨꯕꯨ ꯋꯥꯍꯪꯁꯤ ꯄꯥꯁ ꯂꯥꯛꯄꯅꯤ, ꯑꯗꯨꯕꯨ ꯌꯥꯝ ꯅꯨꯡꯉꯥꯏꯖꯔꯦ ꯍꯥꯏꯕꯤꯔꯛꯄ ꯑꯁꯤꯒꯤꯗꯃꯛ꯫ ꯑꯗꯨꯒ ꯋꯥꯍꯪ ꯑꯃꯇꯪꯒ ꯑꯩꯈꯣꯏ ꯑꯗꯣꯝ ꯌꯥꯝ ꯐꯖꯅ ꯊꯧꯔꯝꯁꯤ ꯑꯇꯩꯁꯨ ꯈꯪꯕ꯭ꯔꯥ ꯍꯥꯏꯅ ꯑꯃꯇꯪꯒ ꯌꯦꯡꯖꯒꯦ꯫ ꯁꯨꯝ ꯑꯩꯈꯣꯏ ꯒꯦꯝ ꯑꯃ ꯑꯣꯏꯅ ꯍꯥꯏꯇꯥꯔꯦ, ꯍꯥꯏꯖꯔꯛꯀꯦ꯫ ꯑꯗꯨꯒ ꯗꯣꯛꯇꯔ ꯄ꯭ꯔꯦꯝꯆꯥꯟꯒ ꯑꯍꯥꯟꯕ ꯈꯪꯅꯔꯝꯕ ꯅꯨꯄꯤ ꯄꯨꯔꯅꯤꯃꯥ, ꯃꯗꯨꯗ ꯇꯥꯟꯅꯈꯤꯕ ꯃꯤꯑꯣꯏ ꯑꯍꯨꯝ ꯍꯥꯏꯇꯥꯔꯦ, ꯃꯗꯨꯒꯤ ꯃꯃꯤꯡ ꯈꯪꯕꯤꯕ꯭ꯔꯥ? ꯀꯩꯗꯧꯕ ꯁꯥꯔ? ꯗꯣꯛꯇꯔ ꯄ꯭ꯔꯦꯝꯆꯥꯟꯒ ꯏꯍꯥꯟ ꯍꯥꯟꯅ ꯈꯪꯅꯔꯝꯕ ꯅꯨꯄꯤ ꯄꯨꯔꯅꯤꯃꯥ ꯍꯥꯏꯕ ꯑꯃ ꯒꯥꯔꯤ ꯑꯦꯛꯁꯤꯗꯦꯟꯗ ꯁꯤꯈꯤ꯫ ꯃꯃꯩꯊꯪꯗ ꯑꯗꯨꯗ ꯆꯦꯟꯅꯕ ꯃꯤ ꯑꯃꯁꯨ, ꯔꯦꯄꯤꯁ ꯑꯃ ꯃꯔꯛꯇꯨꯗ ꯌꯥꯎꯈꯤ꯫ ꯃꯈꯣꯏ ꯑꯍꯨꯝꯒꯤ ꯃꯃꯤꯡ ꯈꯪꯕꯤꯕ꯭ꯔꯥ? ꯇꯥꯟꯅꯕꯤꯔꯛꯄ, ꯍꯥꯏꯗꯤ ꯄꯨꯔꯅꯤꯃꯥ ꯑꯃꯗꯤ ꯗꯣꯛꯇꯔ ꯄ꯭ꯔꯦꯝꯆꯥꯟꯗ ꯇꯥꯟꯅꯔꯛꯈꯤꯕ ꯃꯤꯑꯣꯏ ꯑꯍꯨꯝꯗꯨꯒꯤ ꯃꯃꯤꯡ꯫ ꯑꯣ, ꯔꯦꯄꯤꯁ ꯑꯍꯨꯝꯗꯨꯒꯤ ꯃꯃꯤꯡ꯫ ꯑꯗꯨꯒꯤꯗꯣ, ꯈꯪꯗ꯭ꯔꯦ ꯁꯥꯔ꯫ ꯃꯗꯨꯃ ꯈꯪꯗ꯭ꯔꯦ꯫ ꯍꯣꯏ, ꯑꯃꯗꯤ ꯑꯗꯨꯝ ꯆꯨꯝꯃꯕꯅꯤꯅ, ꯑꯗꯨꯝ ꯑꯗꯣꯝ ꯉꯝꯃꯦꯅ ꯑꯗꯨꯝ ꯂꯧꯖꯒꯦ꯫ ꯑꯗꯨꯒ ꯑꯃꯇꯪꯒ ꯉꯝꯕ꯭ꯔꯥꯅ ꯌꯦꯡꯖꯒꯦ꯫ ꯁꯥꯟꯇꯤ ꯍꯥꯏꯕ ꯀꯦꯔꯦꯛꯇꯔ ꯑꯃ ꯌꯥꯎꯏ꯫ ꯑꯗꯨꯒ ꯁꯥꯟꯇꯤꯒꯤ ꯃꯄꯥꯁꯤꯒꯤ ꯃꯃꯤꯡ ꯀꯔꯤ ꯀꯧꯕꯤꯕꯒꯦ? ꯁꯥꯟꯇꯤꯒꯤ ꯈꯪꯕꯤꯗ꯭ꯔꯕ꯭ꯔꯥ? ꯈꯪꯗ꯭ꯔꯦ, ꯁꯥꯔ꯫ ꯌꯥꯝ ꯅꯨꯡꯉꯥꯏꯖꯔꯦ꯫ ꯑꯗꯨꯕꯨ ꯑꯗꯣꯝꯒꯤ ꯑꯍꯥꯟꯕ ꯋꯥꯍꯪ, ꯐꯥꯔꯁ ꯀꯣꯏꯁꯟ ꯍꯥꯏꯇꯥꯔꯦ, ꯃꯤꯅ ꯈꯨꯝꯃꯝꯗꯕꯅꯤꯅ, ꯑꯗꯨꯝ ꯈꯨꯝꯃꯕꯅꯤꯅ ꯑꯗꯣꯝꯁꯨ ꯋꯤꯅꯔꯅꯦꯅ ꯂꯧꯖꯔꯦ꯫ ꯊꯥꯒꯠꯆꯔꯤ꯫ ꯁꯔꯠ, ꯑꯗꯣꯝꯒꯤ ꯑꯦꯀꯥꯎꯟ ꯀꯥꯞꯁꯤꯟꯕꯤꯔꯣ ꯗꯥꯏꯃꯟ ꯔꯦꯗꯤꯑꯣꯒꯤ ꯅꯝꯕꯔ 9077282001ꯗ꯫ ꯉꯁꯤꯒꯤ ꯃꯤꯑꯣꯏ ꯑꯅꯤ ꯂꯧꯈꯠꯆꯔꯤ꯫ ꯊꯥꯒꯠꯆꯔꯤ꯫ 500 ꯔꯨꯄꯤꯁ ꯑꯗꯣꯝꯒꯤ ꯑꯦꯀꯥꯎꯟꯗ ꯁꯣꯏꯗꯅ ꯍꯥꯞꯆꯒꯦ꯫ ꯊꯥꯒꯠꯆꯔꯤ꯫ ꯍꯜꯂꯣ꯫ ꯍꯜꯂꯣ꯫ ꯗꯣꯛꯇꯔ ꯄ꯭ꯔꯦꯝꯆꯥꯟ ꯑꯃꯗꯤ ꯄꯨꯔꯅꯤꯃꯥꯗ ꯇꯥꯟꯅꯔꯛꯈꯤꯕ ꯃꯤꯑꯣꯏ ꯑꯍꯨꯝ ꯑꯗꯨꯒꯤ ꯃꯃꯤꯡ ꯈꯪꯕꯤꯕ꯭ꯔꯥ? ꯈꯪꯉꯦ꯫ ꯈꯪꯗ꯭ꯔꯦ? ꯈꯪꯉꯦ꯫ ꯈꯪꯉꯦ, ꯈꯪꯉꯒꯗꯤ ꯍꯥꯏꯕꯤꯌꯨ꯫ ꯀꯤꯁꯥꯟ, ꯕꯣꯏꯅꯥꯎ, ꯈꯝꯕ꯫ ꯀꯤꯁꯟꯗꯤ ꯆꯨꯝꯃꯦ꯫ ꯇꯥꯟꯅꯔꯛꯈꯤꯕ, ꯄꯨꯔꯅꯤꯃꯥꯒ ꯄ꯭ꯔꯦꯝꯆꯥꯟꯒꯤꯗ ꯇꯥꯟꯅꯔꯛꯄ ꯍꯥꯏꯕꯀꯣ꯫ ꯑꯅꯤ ꯑꯃꯗꯤ ꯂꯥꯜꯂꯦ, ꯑꯅꯤ ꯑꯃꯗꯤ ꯆꯨꯝꯃꯦ꯫ ꯑꯣ, ꯀꯤꯁꯥꯟꯒ ꯕꯤꯔ꯫ ꯀꯤꯁꯥꯟꯗꯤ ꯆꯨꯝꯃꯦ꯫ ꯑꯅꯤꯗꯨꯗꯤ ꯂꯥꯜꯂꯦ꯫ ꯑꯃꯗꯨꯗꯤ ꯂꯥꯜꯂꯦ꯫ ꯑꯃꯨꯛ ꯇ꯭ꯔꯥꯏ ꯇꯧꯕꯤꯔꯛꯑꯣ꯫ ꯑꯗꯨꯝ ꯐꯪꯗꯕꯁꯤꯡꯗꯤ ꯑꯃꯨꯛ ꯍꯦꯟꯅ ꯑꯗꯨꯝ ꯈꯨꯗꯣꯡꯆꯥꯕ ꯑꯗꯨꯝ ꯄꯤꯖꯒꯦ꯫ ꯀꯩꯁꯨ ꯀꯥꯏꯕ ꯂꯩꯇꯦ꯫ ꯍꯜꯂꯣ꯫ ꯍꯜꯂꯣ꯫ ꯃꯤꯡ ꯍꯥꯏꯕꯤꯌꯨ꯫ ꯀ꯭ꯋꯥꯀꯩꯊꯦꯜꯗꯒꯤ ꯀꯪꯂꯥꯕꯝ ꯔꯣꯃꯤꯌꯣ꯫ ꯔꯣꯃꯤꯌꯣ, ꯇꯔꯥꯝꯅ ꯑꯣꯛꯆꯔꯤ꯫ ꯑꯗꯨꯒ ꯑꯗꯣꯝꯗ ꯋꯥꯍꯪ ꯑꯃꯨꯛ ꯍꯪꯖꯔꯛꯀꯦ꯫ ꯂꯣꯌꯥꯒꯤ ꯃꯃꯥꯒꯤ ꯃꯃꯤꯡ ꯀꯔꯤ ꯀꯧꯕꯒꯦ? ꯂꯤꯛꯂꯥꯒꯤ ꯃꯃꯥꯒꯤ ꯃꯃꯤꯡ꯫ ꯂꯣꯌꯥ, ꯂꯣꯌꯥ ꯍꯥꯏꯗꯅ ꯑꯩꯈꯣꯏꯅ ꯂꯣꯌꯥꯒꯤ? ꯍꯣꯏ, ꯂꯣꯌꯥ ꯍꯥꯏꯗꯅ ꯅꯍꯥ ꯑꯃꯈꯛ ꯌꯥꯎꯏ꯫ ꯀꯩꯅꯣ ꯇꯧꯕꯗꯣ, ꯑꯩꯈꯣꯏꯒꯤ ꯀꯨꯂꯒꯤ꯫ ꯀꯨꯂꯗꯤ ꯆꯨꯝꯃꯦ꯫ ꯀꯨꯂꯒꯤ ꯅꯨꯄꯤꯒꯤ ꯃꯃꯤꯡ, ꯂꯣꯌꯥꯒꯤ ꯃꯃꯥꯒꯤ ꯃꯃꯤꯡ꯫ ꯊꯝꯕꯥꯜ꯫ ꯅꯠꯇꯦ꯫ ꯑꯃꯨꯛꯇꯪꯒ ꯆꯥꯟꯁ ꯄꯤꯖꯒꯦ, ꯑꯗ ꯅꯤꯡꯁꯤꯡꯕꯤꯕ ꯉꯝꯕ꯭ꯔꯥ ꯌꯦꯡꯕꯤꯌꯨ꯫ ꯑꯃꯨꯛꯇꯪꯒ ꯆꯥꯟꯁ ꯄꯤꯖꯒꯦ, ꯅꯤꯡꯁꯤꯡꯕ ꯉꯝꯕ꯭ꯔꯥ ꯌꯦꯡꯕꯤꯌꯨ꯫ ꯀꯨꯂꯒꯤ ꯅꯨꯄꯤ, ꯂꯣꯌꯥꯒꯤꯅ ꯃꯃꯥ꯫ ꯁꯈꯤ ꯍꯥꯏꯕ꯫ ꯌꯥꯎꯗꯤ ꯌꯥꯎꯕ ꯃꯤ ꯉꯥꯛꯇꯅꯤ, ꯑꯗꯨꯕꯨ ꯑꯦꯅꯤꯋꯦ, ꯑꯃꯨꯛꯇꯪꯒ ꯆꯥꯟꯁ ꯌꯦꯡꯕꯤꯔꯛꯎ꯫ ꯊꯥꯒꯠꯆꯔꯤ ꯊꯧꯔꯝꯁꯤ ꯁꯔꯨꯛ ꯌꯥꯕꯤꯔꯛꯄ ꯑꯁꯤꯒꯤꯗꯃꯛ꯫ ꯑꯩꯈꯣꯏꯗꯤ ꯀꯦꯔꯦꯛꯇꯔ ꯉꯥꯛꯇꯅꯤ ꯃꯃꯤꯡꯁꯤ ꯍꯪꯉꯤꯁꯤꯡꯁꯤ, ꯑꯗꯨꯅ ꯍꯥꯟꯅ ꯋꯤꯅꯔ ꯑꯣꯏꯈꯤꯕ ꯀꯣꯜ ꯇꯧꯕꯤꯔꯛꯄ ꯌꯥꯎꯏ꯫ ꯃꯁꯤ ꯃꯊꯪ ꯋꯤꯅꯔ ꯑꯣꯏꯈꯤꯕꯁꯤꯡꯅ ꯉꯥꯛꯄꯤꯌꯨ꯫ ꯑꯗꯨꯒ ꯍꯜꯂꯣ, ꯍꯜꯂꯣ꯫ Hello, sir. ꯃꯤꯡ ꯑꯝꯇ ꯍꯥꯏꯕꯤꯌꯨ, ꯂꯩꯐꯝꯒ꯫ ꯋꯥꯡꯖꯤꯡꯗꯒꯤ ꯕꯤꯅꯥ꯫ ꯋꯥꯡꯖꯤꯡꯗꯒꯤ ꯕꯤꯅꯥ꯫ ꯁꯈꯤ꯫ ꯁꯈꯤ꯫ ꯍꯣꯏ, ꯍꯣꯏ, ꯌꯥꯝ ꯅꯨꯡꯉꯥꯏꯖꯔꯦ ꯊꯧꯔꯝꯁꯤ ꯁꯔꯨꯛ ꯌꯥꯕꯤꯔꯛꯄ꯫ ꯍꯧꯖꯤꯛ ꯍꯪꯖꯈꯤꯕ ꯋꯥꯍꯪ ꯌꯥꯝꯅ ꯂꯥꯏꯕ ꯋꯥꯍꯪꯗꯣ ꯍꯥꯏꯇꯥꯔꯦ, ꯌꯥꯝ ꯂꯥꯏꯕ ꯋꯥꯍꯪꯅꯤ꯫ ꯂꯣꯌꯥꯒꯤ ꯃꯃꯥꯒꯤ ꯃꯃꯤꯡ ꯀꯔꯤ ꯀꯧꯕꯒꯦ? ꯊꯝꯕꯥꯜ꯫ ꯀꯨꯏꯔꯕꯅꯤꯅ ꯑꯦꯄꯤꯁꯣꯗꯁꯦ ꯌꯥꯝꯅ ꯑꯩꯈꯣꯏ ꯀꯨꯏꯔꯕꯅꯤꯅ ꯍꯥꯏꯇꯥꯔꯦꯀꯣ꯫ ꯊꯥꯒꯠꯆꯔꯤ, ꯑꯃꯨꯛ ꯇ꯭ꯔꯥꯏ ꯇꯧꯕꯤꯔꯛꯑꯣ꯫ ꯑꯗꯨꯒ ꯃꯊꯪꯒꯤ ꯀꯣꯂꯔ ꯑꯃꯗ ꯈꯨꯗꯣꯡꯆꯥꯕ ꯄꯤꯖꯒꯦ꯫ ꯑꯃꯨꯛꯀꯁꯨ ꯐꯪꯕꯤꯔꯦ, ꯁꯪꯒꯤꯇꯥ꯫ ꯑꯃꯨꯛꯁꯨ ꯇꯧꯔꯦ, ꯈꯪꯗꯕ ꯑꯃꯨꯛ ꯇꯥꯗꯣꯏꯔꯥ ꯈꯪꯗꯦ꯫ ꯉꯁꯥꯏꯗꯩ 11ꯗꯩ ꯉꯥꯡꯉꯤ꯫ ꯂꯣꯌꯥꯒꯤ ꯃꯃꯥꯒꯤ ꯃꯃꯤꯡ ꯀꯔꯤ ꯀꯧꯕꯒꯦ? ꯍꯥ? ꯂꯣꯌꯥꯒꯤ ꯃꯃꯥꯒꯤ ꯃꯃꯤꯡ ꯀꯔꯤ ꯀꯧꯕꯒꯦ? ꯂꯣꯌꯥꯒꯤ? ꯀꯨꯂꯒꯤ ꯅꯨꯄꯤ꯫ ꯏꯕꯦꯝꯍꯟ꯫ ꯂꯥꯜꯂꯤ꯫ ꯊꯥꯒꯠꯆꯔꯤ꯫ ꯒꯦꯝꯅꯤ, ꯁꯨꯝ ꯃꯌꯥꯝ ꯒꯦꯝ ꯁꯥꯟꯅꯕꯅꯤ ꯍꯥꯏꯇꯥꯔꯦ꯫ ꯁꯣ, ꯑꯩꯈꯣꯏꯒꯤ ꯊꯧꯔꯝꯁꯤꯒꯤ ꯏꯟꯁꯄꯦꯛꯇꯔ ꯇꯌꯥꯏꯒꯤ 150ꯁꯨꯕꯒꯤꯗꯃꯛꯇ ꯃꯌꯥꯝꯒꯤꯗꯃꯛ ꯊꯝꯖꯔꯤꯕ ꯂꯨꯄꯥ 500, 500, 500 ꯃꯌꯥꯝꯁꯤꯒꯤ ꯃꯄꯨ ꯑꯣꯏꯕꯤꯌꯨ꯫ ꯊꯋꯥꯏ ꯇꯥꯅ ꯑꯗꯣꯝꯅ ꯇꯥꯕꯤꯔꯒꯗꯤ ꯍꯥꯏꯗꯅ, ꯑꯗꯨꯒꯤꯅꯤ ꯍꯣꯠꯅꯖꯔꯤꯕꯁꯤ꯫ ꯁꯣ, ꯃꯤꯡꯒ ꯂꯩꯐꯝꯒ ꯍꯥꯏꯕꯤꯌꯨ꯫ ꯋꯥꯡꯖꯤꯡꯗꯒꯤ ꯆꯥꯎꯕ꯫ ꯋꯥꯡꯖꯤꯡꯗꯒꯤ ꯆꯥꯎꯕ꯫ ꯊꯥꯒꯠꯆꯔꯤ ꯊꯧꯔꯝ ꯑꯁꯤꯗ ꯁꯔꯨꯛ ꯌꯥꯕꯤꯕ ꯑꯁꯤꯒꯤꯗꯃꯛ꯫ ꯑꯗꯣꯝꯒꯤꯗꯃꯛꯇ ꯋꯥꯍꯪ ꯄꯨꯈꯠꯆꯔꯛꯀꯦ꯫ ꯍꯧꯖꯤꯛꯀꯤ ꯋꯥꯍꯪꯗꯨ ꯅꯠꯇꯕ, ꯋꯥꯍꯪ ꯑꯃ ꯄꯨꯖꯔꯛꯀꯦ꯫ ꯔꯣꯖꯤꯒꯤ ꯔꯦꯞ ꯀꯦꯁꯇ ꯏꯄꯤꯁꯣꯗ 117ꯀꯤ ꯏꯄꯤꯁꯣꯗꯇ ꯔꯣꯖꯤ ꯀꯧꯕ ꯑꯃꯒꯤ ꯔꯦꯞ ꯀꯦꯁꯇ ꯆꯦꯟꯅꯕ ꯃꯤꯑꯣꯏ ꯑꯗꯨꯒꯤ ꯃꯃꯤꯡ ꯀꯔꯤ ꯀꯧꯕꯒꯦ? ꯁꯥꯔ, ꯏꯄꯤꯁꯣꯗ 117ꯇ ꯔꯣꯖꯤ ꯀꯧꯕ ꯅꯨꯄꯤ ꯑꯃꯈꯛ ꯔꯦꯞ ꯆꯠꯊꯈꯤ꯫ ꯍꯥꯏꯔꯤꯕ ꯃꯤꯑꯣꯏ ꯑꯗꯨꯒꯤ ꯃꯃꯤꯡ ꯀꯔꯤ ꯀꯧꯕꯒꯦ? ꯁꯥꯔ, ꯃꯌꯦꯛ ꯁꯦꯡꯅ ꯇꯥꯖꯗ꯭ꯔꯦ꯫ ꯑꯃꯨꯛꯀ ꯍꯥꯏꯖꯔꯛꯀꯦ꯫ ꯔꯣꯖꯤ ꯍꯥꯏꯕ ꯅꯨꯄꯤ ꯑꯃꯈꯛ ꯔꯦꯞ ꯆꯠꯊꯈꯤ ꯏꯄꯤꯁꯣꯗ 117ꯇ꯫ ꯍꯥꯏꯔꯤꯕ ꯔꯦꯄꯤꯁ ꯑꯗꯨꯒꯤ ꯃꯃꯤꯡ ꯀꯔꯤ ꯀꯧꯕꯒꯦ? ꯑꯣ, ꯑꯗꯨ ꯀꯩꯅꯣ, ꯖꯤꯂꯥ ꯄꯔꯤꯁꯥꯗ ꯑꯣꯏꯔꯝꯕꯗꯣ ꯅꯠꯇ꯭ꯔꯣ? ꯒꯣꯕꯤꯟ꯫ ꯅꯠꯇꯦ꯫ ꯅꯠꯇꯦ ꯁꯥꯔ, ꯀꯩꯅꯣꯅꯦ, ꯁ꯭ꯌꯥꯝ ꯍꯥꯏꯕ, ꯁ꯭ꯌꯥꯝ꯫ ꯁ꯭ꯌꯥꯝ꯫ ꯃꯄꯥꯗꯨꯅ ꯒꯣꯕꯤꯟ ꯍꯥꯏꯕ꯫ ꯌꯦꯁ, ꯁ꯭ꯌꯥꯝ ꯑꯣꯔ ꯁ꯭ꯌꯥꯝ ꯀꯨꯃꯥꯔ ꯍꯥꯏꯕꯀꯣ꯫ ꯃꯃꯤꯡꯗꯨ ꯁ꯭ꯌꯥꯝ ꯑꯣꯔ ꯁ꯭ꯌꯥꯝ ꯀꯨꯃꯥꯔ ꯍꯥꯏꯕꯀꯣ꯫ ꯀꯃꯥꯏ ꯅꯤꯡꯁꯤꯡꯕꯤꯔꯛꯏꯅꯣ? ꯐꯖꯅ ꯇꯥꯕꯤꯕꯒꯤ ꯈꯪꯉꯤꯔꯣ? ꯀꯃꯥꯏ ꯇꯧꯔꯤꯅꯣ? ꯌꯥꯝ ꯐꯖꯅ ꯇꯥꯕꯤ꯫ ꯃꯄꯥꯗꯣ ꯒꯣꯕꯤꯟ꯫ ꯔꯣꯖꯤꯒꯤ ꯔꯦꯞ ꯀꯦꯁꯀꯤ ꯆꯦꯟꯅꯕ ꯑꯗꯣꯝꯒꯤ ꯃꯤꯡꯗꯨ ꯀꯔꯤꯕ? ꯑꯩꯒꯤ ꯃꯤꯡ ꯍꯥꯏꯔꯣ? ꯍꯣꯏ꯫ ꯆꯥꯎꯕ ꯍꯥꯏꯕ, ꯆꯥꯎꯕ꯫ ꯆꯥꯎꯕ ꯍꯥꯏꯕ, ꯆꯥꯎꯕ꯫ ꯆꯥꯎꯕ ꯀꯔꯤ ꯂꯝꯗꯩꯅꯦꯕ? ꯋꯥꯡꯖꯤꯡꯗꯒꯤ꯫ ꯋꯥꯡꯖꯤꯡꯗꯒꯤ ꯆꯥꯎꯕ꯫ ꯆꯥꯎꯕ, ꯑꯗꯣꯝꯒꯤ ꯅꯝꯕꯔꯁꯤꯅ ꯍꯥꯏꯇꯥꯔꯦꯀꯣ, ꯑꯩꯈꯣꯏ ꯋꯤꯅꯔ ꯑꯣꯏꯔꯤꯁꯤꯒꯤ ꯅꯝꯕꯔꯁꯤ ꯏꯁꯤꯟꯖꯕꯅꯤ꯫ ꯑꯗꯨꯅ ꯅꯝꯕꯔꯁꯤꯗꯒꯤ ꯑꯗꯣꯝꯒꯤ ꯑꯦꯀꯥꯎꯟꯗ ꯋꯥꯠꯁꯑꯦꯞꯇ ꯑꯣꯏꯔꯁꯨ ꯊꯥꯕꯤꯔꯛꯎ꯫ ꯅꯠꯇ꯭ꯔꯒ ꯃꯦꯁꯦꯖꯇ ꯑꯣꯏꯔꯁꯨ ꯊꯥꯕꯤꯔꯛꯑꯣ꯫ ꯑꯗꯨ ꯆꯥꯎꯕ, ꯍꯧꯖꯤꯛꯀꯤꯗꯣ ꯑꯗꯨꯝ ꯆꯨꯝꯃꯦ, ꯋꯤꯅꯔ ꯑꯣꯏꯔꯦ꯫ ꯑꯗꯨ ꯑꯗꯨꯝ ꯈꯪꯕ ꯉꯝꯕ꯭ꯔꯥ ꯌꯦꯡꯒꯦ꯫ ꯂꯣꯌꯥꯒꯤ ꯃꯃꯥꯒꯤ ꯃꯃꯤꯡ ꯀꯔꯤ ꯀꯧꯕꯒꯦ? ꯂꯣꯌꯥꯒꯤ ꯃꯃꯥꯒꯤ ꯃꯤꯡ? ꯇꯝꯄꯥꯛꯂꯩꯃ꯫ ꯔꯥꯏꯠ, ꯆꯨꯝꯃꯦ꯫ ꯑꯩꯗꯤ ꯑꯗꯨ ꯍꯪꯉꯛꯀꯗ꯭ꯔꯥꯅ ꯈꯟꯕꯅꯤꯗ꯫ ꯍꯣꯏ꯫ ꯑꯗꯣ ꯉꯁꯥꯏꯒꯤ ꯑꯗꯣꯝꯅ ꯗꯥꯏꯔꯦꯛ ꯀ꯭ꯋꯦꯁꯆꯟ ꯍꯪꯖꯤꯜꯂꯗꯤ ꯌꯥꯝ ꯈꯪꯒꯟꯈ꯭ꯔꯅꯦꯅ ꯑꯃꯨꯛ ꯀꯥꯟꯊꯣꯛꯄꯅꯤ꯫ ꯑꯗꯣ ꯇꯝꯄꯥꯛꯂꯩ ꯆꯨꯝꯃꯤ꯫ ꯔꯥꯏꯠ, ꯌꯥꯝꯅ ꯄꯦꯜꯂꯦ ꯑꯗꯣꯝꯅ ꯈꯨꯝꯕꯤꯔꯛꯄꯁꯤꯒꯤꯗꯃꯛ꯫ ꯁꯣ, ꯑꯗꯣꯝꯒꯤ ꯑꯦꯀꯥꯎꯟꯗ ꯂꯨꯄꯥ 500 ꯍꯥꯞꯆꯔꯛꯀꯦ꯫ ꯊꯥꯒꯠꯆꯔꯤ ꯍꯟꯅ ꯍꯟꯅ ꯊꯧꯔꯝꯁꯤ ꯁꯔꯨꯛ ꯌꯥꯕꯤꯕ ꯑꯁꯤꯒꯤꯗꯃꯛ꯫ ꯉꯁꯤꯒꯤ ꯏꯄꯤꯁꯣꯗꯁꯤ ꯌꯥꯝ ꯁꯥꯡꯗꯣꯔꯦ꯫ ꯍꯜꯂꯣ, ꯃꯤꯡꯒ ꯂꯩꯐꯝꯒ ꯍꯥꯏꯕꯤꯁꯤ꯫ ꯍꯜꯂꯣ, ꯑꯗꯣꯝꯒꯤ ꯀꯣꯜꯗꯤ ꯐꯪꯖꯔꯦ, ꯈꯣꯟꯖꯦꯜꯗꯤ ꯇꯥꯖꯗ꯭ꯔꯤ꯫ ꯍꯜꯂꯣ꯫ ꯍꯜꯂꯣ꯫ ꯂꯥꯏꯕꯛ ꯊꯤꯕꯅꯤ, ꯑꯃꯨꯛ ꯍꯟꯅ ꯇꯧꯕꯤꯔꯣ, ꯑꯗꯣꯝꯒꯤ ꯀꯣꯜꯁꯤ ꯇꯥꯟꯅꯗ꯭ꯔꯦ꯫ ꯍꯜꯂꯣ꯫ ꯉꯥꯛꯄꯤꯕ ꯇꯥꯔꯦ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯀꯣꯜꯗꯤ ꯐꯪꯉꯦ, ꯑꯗꯨꯕꯨ ꯅꯦꯠꯋꯥꯛꯅ ꯑꯣꯏꯔꯝꯗꯧ ꯃꯥꯜꯂꯦ꯫ ꯂꯥꯏꯕꯛ ꯊꯤꯕ ꯍꯥꯏꯇꯥꯔꯦꯅꯦ, ꯃꯤꯑꯣꯏ ꯑꯅꯤ ꯁꯨꯔꯦ ꯀꯣꯜ ꯋꯥ ꯉꯥꯡꯕ ꯇꯥꯟꯅꯗꯕꯁꯦ꯫ ꯑꯗꯨꯕꯨ ꯊꯧꯔꯝꯁꯤꯅ ꯂꯥꯏꯚ ꯑꯣꯏꯅ ꯆꯠꯊꯖꯕꯅꯤꯅ ꯑꯗꯣꯝꯒꯤ ꯂꯥꯏꯕꯛ ꯍꯥꯏꯇꯥꯔꯦꯅꯦ, ꯋꯥꯔꯧꯕꯤꯕ ꯌꯥꯗ꯭ꯔꯦ꯫ ꯑꯃꯨꯛ ꯍꯟꯅ ꯀꯣꯜ ꯇꯧꯕꯤꯔꯛꯎ꯫ ꯃꯊꯪꯒꯤ ꯀꯣꯂꯔꯗ ꯈꯨꯗꯣꯡꯆꯥꯕ ꯑꯃꯨꯛ ꯄꯤꯖꯔꯤ꯫ ꯍꯜꯂꯣ꯫ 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 ꯃꯤꯡ ꯍꯥꯏꯕꯤꯁꯤ꯫ ꯑꯗꯥꯂꯠ ꯁꯦꯈ꯫ ꯑꯣ, ꯑꯗꯥꯂꯠ꯫ ꯊꯥꯒꯠꯆꯔꯤ, ꯊꯧꯔꯝꯁꯤ ꯁꯔꯨꯛ ꯌꯥꯕꯤꯕꯁꯤꯒꯤꯗꯃꯛ ꯑꯗꯥꯂꯠ꯫ ꯍꯪꯖꯔꯒꯦ ꯋꯥꯍꯪ ꯑꯃꯇꯪ, ꯃꯗꯨꯗꯤ ꯏꯟꯁꯄꯦꯛꯇꯔ ꯇꯌꯥꯏꯗ ꯐꯨꯠꯕꯣꯜ ꯁꯥꯟꯅꯔꯣꯏ ꯁꯟꯖꯌ ꯀꯧꯕ ꯑꯃꯈꯛ ꯌꯥꯎꯏ꯫ ꯁꯟꯖꯌꯅ ꯍꯧꯖꯤꯛ ꯐꯥꯎꯕꯗ ꯁꯥꯟꯅꯕ ꯃꯦꯆ ꯑꯍꯨꯝ ꯁꯨꯈ꯭ꯔꯦ꯫ ꯃꯦꯠꯆ ꯑꯍꯨꯝꯁꯤꯗ ꯁꯟꯖꯦꯅ ꯄꯨꯟꯅ ꯆꯟꯈꯤꯕ ꯒꯣꯜꯁꯤ ꯃꯁꯤꯡ ꯀꯌꯥꯅꯣ? ꯒꯣꯜ 4꯫ ꯃꯔꯤꯗꯤ ꯅꯠꯇꯦ꯫ ꯑꯗꯣ ꯒꯣꯜꯁꯤꯅ ꯃꯤ ꯃꯃꯤꯡꯗꯤ ꯍꯪꯉꯛꯇ꯭ꯔꯕꯅꯤꯅ ꯁꯤꯃꯗꯤ ꯈꯔ ꯂꯨꯅ ꯑꯗꯨꯝ ꯊꯣꯛꯑꯝꯃꯅꯤ꯫ ꯑꯗꯨꯕꯨ ꯆꯥꯟꯁꯇꯤ ꯂꯩꯕꯤꯔ? ꯍꯜꯂꯣ꯫ ꯏꯄꯤꯁꯣꯗ 131ꯗ ꯗꯤꯂꯤꯞ ꯀꯨꯃꯥꯔ ꯀꯧꯕ ꯑꯃ ꯌꯥꯎꯏ꯫ ꯗꯤꯂꯤꯞ ꯀꯨꯃꯥꯔ, ꯏꯟꯁꯄꯦꯛꯇꯔ ꯗꯤꯂꯤꯞ ꯀꯨꯃꯥꯔ, ꯏꯟꯁꯄꯦꯛꯇꯔ ꯑꯣꯏꯔꯝꯕꯗꯒꯤ ꯖꯦꯂꯔ ꯑꯣꯏꯈꯤꯕ ꯗꯤꯂꯤꯞ ꯀꯨꯃꯥꯔꯅ ꯑꯩꯈꯣꯏꯒꯤ ꯑꯦꯁꯤꯁꯇꯦꯟ ꯖꯦꯂꯔ꯫ ꯃꯥꯒꯤ ꯅꯨꯄꯤꯒꯤ ꯃꯃꯤꯡ ꯀꯔꯤ ꯀꯧꯕꯒꯦ? ꯂꯩꯇꯣꯟꯗ ꯂꯩꯔꯝꯕꯅꯤ꯫ ꯂꯩꯇꯣꯟꯗ ꯂꯩꯔꯝꯕꯅꯤ꯫ ꯂꯩꯈꯥꯗ ꯂꯩꯊꯣꯛꯈ꯭ꯔꯦ꯫ ꯑꯣ ꯅꯣ꯫ ꯇꯌꯥꯏꯅ ꯀꯩꯅꯣ ꯇꯧꯕꯗꯣ, ꯊꯦꯝꯃꯒ ꯅꯧꯔꯒ꯫ Thank you so much, ꯑꯗꯥꯂꯠ ꯁꯦꯈ꯫ ꯑꯗꯣꯝꯒꯤ ꯀꯣꯏꯁꯟ ꯈꯨꯝꯕ ꯉꯝꯗ꯭ꯔꯕꯅꯤꯅ ꯃꯊꯪꯗ ꯑꯃꯨꯛ ꯇ꯭ꯔꯥꯏ ꯇꯧꯕꯤꯔꯣ꯫ ꯁꯣ, ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯔꯒꯦ꯫ ꯍꯜꯂꯣ꯫ ꯍꯜꯂꯣ꯫ ꯑꯗꯣꯝꯒꯤ ꯃꯤꯡ ꯑꯃꯗꯤ ꯂꯩꯐꯝ ꯍꯥꯏꯕꯤꯌꯨ꯫ ꯀ꯭ꯋꯥꯛꯇꯥꯗꯒꯤ꯫ ꯌꯥꯝ ꯅꯨꯡꯉꯥꯏꯖꯩ꯫ ꯑꯗꯨ ꯐꯣꯟꯗꯗꯤ ꯇꯥꯕꯤꯔꯅꯨꯀꯣ, ꯑꯩꯈꯣꯏꯒꯤ, ꯍꯥꯏꯗꯤ ꯌꯨꯇ꯭ꯌꯨꯕꯇ ꯇꯥꯕꯤꯒꯅꯨ, ꯐꯣꯟꯗ ꯇꯥꯕꯤꯌꯨꯀꯣ ꯅꯥꯀꯣꯡꯗꯣ꯫ ꯑꯩ ꯋꯥꯍꯪ ꯍꯪꯖꯔꯒꯦ꯫ ꯑꯗꯨ ꯊꯥꯒꯅꯨ ꯍꯥꯏꯕꯅꯦ꯫ ꯑꯅꯤ ꯆꯠꯁꯟꯅꯔꯅꯦꯕꯀꯣ꯫ ꯑꯗꯣꯝꯒꯤꯗꯃꯛꯇ ꯍꯪꯖꯔꯒꯦ꯫ ꯍꯪꯉꯨ꯫ ꯁꯟꯗꯣꯛꯆꯈꯤꯕ ꯏꯟꯁꯄꯦꯛꯇꯔ ꯇꯌꯥꯏꯒꯤ ꯇꯥꯡꯀꯛ 136ꯇ BDF Gosai ꯍꯥꯏꯕ ꯑꯃ ꯌꯥꯎꯏ꯫ ꯂꯣꯏꯅꯅ ꯃꯗꯨꯗ ꯌꯥꯎꯕ ꯏꯃꯥꯅ ꯂꯩꯕ ꯏꯃꯨꯡ ꯍꯥꯏꯇꯥꯔꯦ, ꯏꯃꯨꯡꯗꯨꯗ ꯂꯩꯕ ꯅꯨꯄꯤ ꯑꯃ ꯌꯥꯝꯅ, ꯈꯔ ꯍꯥꯏꯇꯥꯔꯦ, ꯃꯉꯣꯟꯗ ꯌꯥꯝꯅ ꯑꯗꯨꯝ ꯄꯥꯈꯣꯟ ꯅꯨꯡꯈꯣꯟꯒ ꯌꯥꯝ ꯁꯤꯕ ASP ꯍꯥꯏꯇꯥꯔꯦ, ꯑꯦꯗꯤꯁꯅꯦꯜ SP, ꯃꯥꯒꯤ ꯅꯨꯄꯤ ꯑꯃꯗꯤ ꯃꯆꯥꯅꯨꯄꯥ ꯂꯝ ꯌꯥꯝ ꯍꯦꯟꯕꯗꯣ, ꯑꯗꯨꯒ ꯃꯃꯤꯡꯗꯣ, ꯑꯅꯤꯗꯨꯒꯤ ꯃꯃꯤꯡꯗꯣ ꯑꯝꯇ ꯍꯥꯏꯕꯤꯌꯨ꯫ ꯃꯆꯥꯅꯨꯄꯥꯗꯤ ꯖꯦꯛꯁꯟ ꯀꯧꯋꯦ, ꯑꯗꯨꯒ ꯅꯨꯄꯤꯗꯨꯗꯤ ꯈꯪꯗ꯭ꯔꯦ꯫ ꯀꯦꯔꯦꯛꯇꯔꯁꯤ ꯌꯥꯝꯅ, ꯌꯥꯝ ꯂꯥꯞꯈꯤꯗ꯭ꯔꯤꯕ ꯍꯥꯏꯇꯥꯔꯦꯀꯣ, ꯌꯥꯝꯅ ꯂꯥꯞꯈꯤꯗ꯭ꯔꯤꯕꯅꯤ꯫ ꯑꯗꯨꯒ ꯃꯃꯤꯡꯁꯤ ꯃꯆꯥꯅꯨꯄꯥꯕꯨꯗꯤ ꯖꯦꯛꯁꯟꯗꯤ ꯏꯔꯥꯏ ꯂꯥꯏꯔꯦ, ꯃꯥꯗꯤ ꯈꯪꯒꯅꯤ꯫ ꯑꯩꯅ ꯌꯥꯝ ꯍꯥꯏꯅꯤꯡꯉꯤꯁꯤꯅ ꯑꯦꯗꯤꯁꯅꯦꯜ SP ꯑꯗꯨꯒꯤ ꯅꯨꯄꯤꯗꯨꯒꯤ ꯃꯃꯤꯡ ꯀꯔꯤ ꯀꯧꯏ? ꯅꯨꯄꯤꯗꯨꯒꯤ ꯃꯃꯤꯡꯗꯨꯗꯤ ꯑꯗꯨ ꯈꯪꯖꯗ꯭ꯔꯦ꯫ ꯑꯗꯨꯗꯤ ꯈꯪꯗ꯭ꯔꯦ꯫ ꯑꯗꯨꯒ ꯗꯤꯂꯤꯞ ꯀꯨꯃꯥꯔꯒꯤ ꯅꯨꯄꯤꯒꯤ ꯃꯃꯤꯡꯗꯤ ꯈꯪꯕꯤꯕ꯭ꯔꯥ? ꯗꯤꯂꯤꯞ ꯀꯨꯃꯥꯔꯒꯤ ꯅꯨꯄꯤꯒꯤ ꯃꯃꯤꯡꯗꯤ ꯈꯪꯉꯤ꯫ ꯀꯔꯤ ꯀꯧꯏ ꯍꯥꯏꯕ? ꯁꯥꯕꯤꯇ꯭ꯔꯤ꯫ ꯁꯥꯕꯤꯇ꯭ꯔꯤ꯫ ꯂꯥꯜꯂꯦ꯫ ꯑꯗꯨꯗꯤ ꯀꯩ? ꯈꯤꯇꯪꯗꯤ ꯆꯨꯝꯕ ꯃꯄꯨꯡ ꯐꯥꯗ꯭ꯔꯕꯅꯤꯅꯀꯣ, ꯑꯃꯨꯛꯇꯪ ꯑꯃꯨꯛ ꯇ꯭ꯔꯥꯏ ꯇꯧꯕꯤꯔꯛꯑꯣ꯫ ꯊꯥꯒꯠꯆꯔꯤ ꯊꯧꯔꯝꯁꯤ ꯁꯔꯨꯛ ꯌꯥꯕꯤꯕꯁꯤꯒꯤꯗꯃꯛ꯫ ꯅꯝꯗꯅ ꯆꯨꯝꯍꯟꯕꯗꯤ ꯅꯨꯡꯉꯥꯏꯇꯕꯅꯤꯅ ꯍꯥꯏꯇꯥꯔꯦ꯫ ꯑꯍꯨꯝ ꯁꯨꯔꯦ ꯍꯧꯖꯤꯛ ꯐꯥꯎꯕꯗꯁꯨ꯫ ꯍꯜꯂꯣ꯫ ꯍꯜꯂꯣ꯫ ꯃꯤꯡ ꯍꯥꯏꯕꯤꯁꯤ꯫ ꯋꯥꯡꯖꯤꯡꯗꯒꯤꯅꯦ ꯁꯥꯔ꯫ ꯄ꯭ꯔꯦꯃꯥꯕꯇꯤ ꯀꯧꯋꯦ꯫ ꯑꯦꯗꯤꯁꯅꯦꯜ SP ꯑꯗꯨꯒꯤ ꯅꯨꯄꯤꯗꯨꯒꯤ ꯃꯃꯤꯡꯗꯨ ꯀꯔꯤ ꯀꯧꯕꯤꯕꯒꯦ? ꯖꯦꯛꯁꯟꯒꯤ ꯃꯃꯥ꯫ ꯈꯪꯕꯤꯕ꯭ꯔꯥ? ꯀꯔꯤ ꯍꯥꯏꯕ ꯁꯥꯔ ꯍꯧꯖꯤꯛꯀꯤꯗꯣ? ꯑꯦꯗꯤꯁꯅꯦꯜ SP BDF Gosai, ꯄꯥꯈꯣꯟ ꯌꯥꯝ ꯁꯤꯕ ꯅꯨꯄꯤꯗꯨꯒꯤ ꯃꯃꯤꯡ, ꯖꯦꯛꯁꯟꯒꯤ ꯃꯃꯥꯒꯤ ꯃꯃꯤꯡ꯫ ꯁꯥꯔ, ꯑꯗꯨ ꯑꯗꯨꯝꯗꯤ ꯅꯤꯡꯁꯤꯡꯕ ꯊꯣꯛꯇ꯭ꯔꯦ꯫ ꯑꯃꯇꯪ ꯍꯪꯕꯤꯔꯛꯑꯣ, ꯑꯗꯨꯝꯇ ꯀꯩ ꯍꯥꯏꯕ ꯊꯥꯒꯠꯆꯔꯤ꯫ ꯊꯥꯒꯠꯆꯔꯤ꯫ ꯑꯗꯨꯕꯨ ꯑꯗꯣꯝꯒꯤ ꯋꯥꯍꯪ ꯍꯥꯏꯇꯥꯔꯦ, ꯗꯥꯏꯔꯦꯛ ꯀꯣꯏꯁꯟ ꯍꯪꯖꯕꯗ ꯍꯥꯏꯇꯥꯔꯦ, ꯑꯗꯨꯒ ꯉꯁꯥꯏꯒꯤ ꯑꯩ ꯑꯗꯣꯝꯗ ꯑꯃ ꯈꯪꯕ꯭ꯔꯅ ꯌꯦꯡꯖꯒꯦ꯫ ꯗꯤꯂꯤꯞ ꯀꯨꯃꯥꯔ, ꯖꯦꯂꯔ ꯗꯤꯂꯤꯞ ꯀꯨꯃꯥꯔꯒꯤ ꯅꯨꯄꯤꯒꯤ ꯃꯃꯤꯡ ꯀꯔꯤ ꯀꯧꯕꯒꯦ? ꯗꯤꯂꯤꯞ ꯀꯨꯃꯥꯔꯒꯤ ꯅꯨꯄꯤ, Thank you so much. ꯊꯥꯒꯠꯆꯔꯤ꯫ ꯑꯗꯣꯝꯗ ꯆꯥꯟꯁ ꯑꯃ ꯄꯤꯕꯤꯖꯕꯅꯦ, ꯑꯗꯨꯕꯨ ꯌꯥꯗ꯭ꯔꯦ꯫ ꯅꯣꯡꯉꯥꯟꯕꯅ ꯍꯥꯟꯈꯤꯕ ꯇꯥꯔꯦ꯫ ꯑꯗꯨꯅ ꯈꯨꯗꯣꯡꯆꯥꯕꯁꯦ ꯍꯥꯏꯇꯥꯔꯦꯀꯣ꯫ ꯁꯣ, ꯀꯩꯁꯨ ꯀꯥꯏꯕ ꯂꯩꯇꯦ꯫ ꯃꯊꯪ, ꯃꯊꯪ, ꯃꯊꯪ ꯈꯤꯇꯪ ꯊꯨꯅ ꯂꯧꯈꯠꯆꯒꯦ꯫ ꯍꯦꯜꯂꯣ꯫ ꯍꯦꯜꯂꯣ꯫ ꯃꯤꯡ ꯑꯃꯗꯤ ꯂꯩꯐꯝ ꯍꯥꯏꯕꯤꯁꯤ꯫ ꯀꯣꯡꯄꯥꯟ ꯁꯥꯖꯣ ꯂꯩꯀꯥꯏ꯫ ꯀꯣꯡꯄꯥꯟ ꯁꯥꯖꯣ ꯂꯩꯀꯥꯏꯗꯒꯤ꯫ ꯊꯥꯒꯠꯆꯔꯤ꯫ ASP, additional SPꯒꯤ ꯅꯨꯄꯤꯒꯤ ꯃꯃꯤꯡ ꯀꯔꯤ ꯀꯧꯕꯒꯦ? ꯑꯦꯗꯤꯁꯅꯦꯜ SP ꯖꯦꯛꯁꯟꯒꯤ ꯃꯃꯥ, BDF ꯒꯣꯁꯥꯏꯅ ꯂꯩꯕ ꯏꯃꯨꯡꯗꯣ꯫ ꯏꯕꯦꯝꯍꯟ꯫ ꯏꯕꯦꯝꯍꯜ꯫ ꯏꯕꯦꯝꯍꯜ꯫ ꯆꯨꯝꯃꯦ꯫ ꯏꯕꯦꯝꯍꯜꯅꯤ꯫ ꯑꯗꯣ ꯗꯤꯂꯤꯞ ꯀꯨꯃꯥꯔ, ꯑꯩꯈꯣꯏꯒꯤ ꯑꯦꯁꯤꯁꯇꯦꯟ ꯖꯦꯂꯔ ꯗꯤꯂꯤꯞ ꯀꯨꯃꯥꯔꯒꯤ ꯅꯨꯄꯤꯒꯤ ꯃꯃꯤꯡ ꯀꯔꯤ ꯀꯧꯕꯒꯦ? ꯗꯤꯂꯤꯞ ꯀꯨꯃꯥꯔꯒꯤ ꯃꯃꯤꯡ꯫ ꯗꯤꯂꯤꯞ ꯀꯨꯃꯥꯔꯒꯤ ꯅꯨꯄꯤꯒꯤ ꯃꯃꯤꯡ꯫ ꯏꯕꯦꯝꯍꯟ ꯍꯥꯏꯁꯦ ꯅꯠꯇ꯭ꯔꯣ, ꯁꯥꯔ? ꯏꯕꯦꯝꯍꯜꯅ ꯆꯨꯝꯈ꯭ꯔꯦ, ꯑꯗꯨꯒꯤ ꯑꯃꯗꯤ ꯂꯩꯈ꯭ꯔꯦ꯫ ꯑꯗꯣ ꯉꯁꯥꯏꯗꯒꯤ ꯍꯪꯅꯕ ꯋꯥꯍꯪ ꯑꯃꯅꯤ, ꯑꯗꯨꯒꯤ ꯋꯥꯍꯪꯗꯨꯃ ꯂꯣꯏꯔꯦ꯫ ꯑꯅꯤꯁꯨꯕ ꯑꯗꯣꯝꯒꯤ ꯋꯥꯍꯪꯗ ꯑꯩꯈꯣꯏ ꯖꯦꯂꯔ ꯗꯤꯂꯤꯞ ꯀꯨꯃꯥꯔ ꯍꯥꯏꯗꯅ ꯁꯦꯟ ꯌꯥꯝ ꯆꯥꯕ ꯃꯥꯜꯂꯒ ꯌꯥꯝꯅ ꯐꯥꯎꯕ ꯑꯐꯕ ꯖꯦꯂꯔ ꯑꯃ ꯑꯣꯏꯔꯝꯕ ꯗꯤꯂꯤꯞ ꯀꯨꯃꯥꯔꯗꯨ ꯃꯥꯒꯤ ꯅꯨꯄꯤꯒꯤ ꯃꯃꯤꯡ꯫ ꯌꯥꯝꯅ ꯄꯟꯈꯤꯕꯅꯦ ꯃꯥꯒꯤ ꯃꯃꯤꯡꯁꯦ, ꯏꯄꯤꯁꯣꯗ 131꯫ ꯀꯥꯎꯈ꯭ꯔꯦ꯫ ꯑꯦꯅꯤꯋꯦ, ꯊꯥꯒꯠꯆꯔꯤ ꯑꯗꯣꯝꯒꯤ ꯋꯥꯍꯪ, ꯗꯥꯏꯔꯦꯛ ꯀꯣꯏꯁꯟ ꯑꯃ ꯍꯪꯕꯗ ꯃꯌꯥꯝꯅ ꯈꯪꯅꯗꯕ ꯑꯃ ꯈꯪꯕ ꯑꯗꯨꯒꯤꯗꯃꯛ ꯍꯥꯏꯇꯥꯔꯦ, ꯑꯗꯣꯝꯗ ꯈꯨꯗꯣꯡꯆꯥꯕ ꯄꯤꯖꯔꯀꯥꯟꯗ 97063 ꯑꯗꯣꯝꯒꯤ ꯃꯤꯡ, ꯑꯗꯨꯒ ꯑꯦꯀꯥꯎꯟ ꯀꯥꯞꯄꯤꯔꯛꯑꯣ, ꯑꯗꯣꯝꯒꯤ ꯑꯦꯀꯥꯎꯟ, ꯑꯗꯨꯒ ꯑꯦꯀꯥꯎꯟꯗꯤ ꯍꯥꯏꯇꯥꯔꯦ ꯃꯌꯥꯝꯅ ꯄꯤꯕꯤꯔꯛꯄ ꯃꯇꯝꯗ UBI ꯕꯦꯡꯛꯀꯤ ꯑꯦꯀꯥꯎꯟꯗꯤ ꯄꯤꯕꯤꯔꯛꯀꯅꯨ, UBIꯒꯤ ꯕꯦꯡꯛ ꯅꯠꯇꯕꯒꯤ ꯑꯦꯀꯥꯎꯟ ꯄꯤꯕꯤꯔꯣ, UBIꯒꯤꯗꯤ ꯄꯟꯖꯥꯕ ꯅꯦꯁꯅꯦꯜ ꯕꯦꯡꯛ ꯑꯣꯜꯂꯦ꯫ ꯑꯗꯨꯒꯤ ꯃꯊꯛꯇ ꯍꯧꯖꯤꯛ ꯄꯩꯁꯥ ꯀꯥꯞꯄꯒꯁꯨ ꯄꯩꯁꯥ ꯂꯧꯊꯣꯛꯄ ꯌꯥꯗꯕꯒꯤ, ꯆꯦꯛꯕꯨꯛ ꯏꯔꯒꯁꯨ ꯂꯧꯊꯣꯛꯄ ꯌꯥꯗꯕꯒꯤ ꯈꯨꯗꯣꯡꯆꯥꯗꯕ ꯂꯩ꯫ ꯁꯣ, ꯑꯇꯣꯞ ꯑꯇꯣꯞꯄ ꯑꯣꯏꯔꯁꯨ ꯌꯥꯏ, ꯑꯗꯣꯝꯒꯤ ꯃꯔꯤ ꯃꯇꯥꯒꯤ ꯑꯣꯏꯔꯁꯨ ꯌꯥꯏ, ꯑꯦꯀꯥꯎꯟ ꯊꯥꯕꯤꯔꯛꯑꯣ꯫ ꯍꯧꯖꯤꯛ ꯐꯥꯎꯕꯗ ꯃꯤꯑꯣꯏ ꯃꯔꯤ ꯂꯧꯈꯠꯆꯔꯤ꯫ ꯁꯣ, ꯊꯥꯒꯠꯆꯔꯤ꯫ ꯂꯨꯄꯥ 500, 500, 500, 500 ꯃꯤꯑꯣꯏ ꯃꯔꯤꯗ ꯍꯧꯖꯤꯛ ꯐꯥꯎꯕꯒꯤ ꯏꯟꯁꯄꯦꯛꯇꯔ ꯇꯌꯥꯏꯒꯤ ꯄꯤꯊꯣꯛꯆꯔꯤ꯫ ꯋꯥꯍꯪꯁꯤ ꯂꯨꯃꯟꯈ꯭ꯔꯕ ꯈꯪꯗꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯍꯜꯂꯣ꯫ ꯃꯤꯡ ꯍꯥꯏꯕꯤꯁꯤ꯫ ꯋꯥꯡꯕꯜꯗꯒꯤ ꯕꯤꯅꯥ꯫ ꯋꯥꯡꯕꯜꯗꯒꯤ ꯕꯤꯅꯥ꯫ ꯊꯥꯒꯠꯆꯔꯤ ꯕꯤꯅꯥ, ꯊꯧꯔꯝꯁꯤ ꯁꯔꯨꯛ ꯌꯥꯕꯤꯕ꯫ ꯑꯗꯣꯝꯒꯤ ꯗꯥꯏꯔꯦꯛ ꯀ꯭ꯋꯦꯁꯆꯟ ꯑꯃ ꯂꯥꯛꯆꯒꯦ꯫ ꯗꯤꯂꯤꯞ ꯀꯨꯃꯥꯔꯒꯤ ꯃꯅꯥꯎ ꯅꯨꯄꯥꯒꯤ ꯃꯃꯤꯡ ꯑꯃꯗꯤ ꯃꯅꯥꯎ ꯅꯨꯄꯥꯒ ꯈꯪꯅꯕ ꯅꯨꯄꯤꯗꯨꯒꯤ ꯃꯃꯤꯡ ꯀꯔꯤ ꯀꯧꯕꯒꯦ? ꯇꯣꯝꯕ, ꯂꯤꯛꯂꯥ꯫ ꯇꯣꯝꯕꯁꯤ ꯃꯃꯥꯡꯗ ꯀꯔꯤ ꯋꯥꯠꯀꯦ? ꯇꯣꯝꯕꯁꯤ ꯃꯄꯨꯡꯗꯤ ꯐꯥꯗꯕ꯫ ꯑꯇꯣꯝꯕ꯫ ꯀꯅꯥꯅꯣꯃ ꯄ꯭ꯔꯣꯝ ꯇꯧꯔꯤ ꯌꯥꯝ ꯐꯖꯅ꯫ ꯊꯥꯒꯠꯆꯔꯤ꯫ ꯑꯇꯣꯝꯕ ꯂꯤꯛꯂꯥ, ꯌꯥꯝꯅ ꯐꯖꯕ ꯋꯥꯐꯝꯅꯤ꯫ ꯑꯗꯨ ꯑꯃꯇꯪꯒ ꯍꯪꯖꯒꯦ ꯋꯥꯍꯪ꯫ ꯑꯇꯣꯝꯕꯒꯤ ꯃꯇꯩꯃꯒꯤ ꯃꯃꯤꯡ ꯀꯔꯤ ꯀꯧꯒꯦ? ꯗꯤꯂꯤꯞ ꯀꯨꯃꯥꯔꯒꯤ ꯅꯨꯄꯤꯗꯣ꯫ ꯀꯔꯤ? ꯗꯤꯂꯤꯞ ꯀꯨꯃꯥꯔꯒꯤ ꯅꯨꯄꯤꯒꯤ ꯃꯃꯤꯡ ꯀꯔꯤ ꯀꯧꯕꯒꯦ? ꯖꯦꯂꯔ ꯗꯤꯂꯤꯞ ꯀꯨꯃꯥꯔꯒꯤ ꯅꯨꯄꯤ, ꯑꯇꯣꯝꯕꯒꯤ ꯃꯇꯩꯃ, ꯂꯤꯛꯂꯥꯅ ꯏꯆꯦ ꯀꯧꯕꯗꯣ꯫ ꯁꯨꯟꯗꯔꯤ꯫ ꯁꯨꯟꯗꯔꯤ꯫ ꯁꯕꯥꯁ, ꯄꯦꯜꯂꯦ꯫ Thank you so much. ꯑꯗꯣꯝꯒꯤ ꯑꯦꯀꯥꯎꯟꯗ ꯂꯨꯄꯥ 500 ꯀꯥꯞꯆꯔꯛꯀꯦ꯫ ꯁꯣ, ꯑꯗꯣꯝꯒꯤ ꯑꯦꯀꯥꯎꯟ 52388, ꯕꯤꯅꯥ ꯋꯥꯡꯕꯜ꯫ ꯁꯣꯏꯗꯅꯃꯛꯀꯤ ꯑꯦꯀꯥꯎꯟ ꯀꯥꯞꯄꯤꯔꯛꯎ꯫ ꯍꯌꯦꯡ ꯅꯨꯃꯤꯗꯥꯡ ꯋꯥꯏꯔꯝ ꯐꯥꯎ ꯃꯅꯨꯡꯗ ꯂꯣꯏ ꯀꯥꯞꯆꯒꯦ꯫ ꯁꯣ, ꯊꯥꯒꯠꯆꯔꯤ꯫ Thank you. Thank you, sir. ꯃꯌꯥꯝ ꯀꯝꯗꯧꯕ? ꯍꯧꯖꯤꯛ ꯑꯦꯄꯤꯁꯣꯗꯁꯤ ꯁꯨꯝ ꯁꯟꯗꯣꯔꯛꯄꯗ ꯗꯥꯎꯟꯂꯣꯗ ꯇꯧꯔ ꯇꯥꯕ ꯃꯤꯁꯤꯡꯗꯤ ꯉꯛꯁꯝ ꯌꯧꯔꯅꯤ꯫ ꯄꯨꯡ 1:30 ꯇꯥꯊꯣꯛꯈ꯭ꯔꯦ꯫ ꯑꯗꯨꯅ, ꯍꯜꯂꯣ꯫ ꯃꯤꯡ ꯍꯥꯏꯕꯤꯁꯤ꯫ ꯁꯉꯥꯏꯌꯨꯝꯐꯝꯗꯒꯤ ꯑꯖꯤꯁ꯫ ꯁꯉꯥꯏꯌꯨꯝꯐꯝꯗꯒꯤ ꯑꯖꯤꯁ꯫ ꯑꯖꯤꯁ, ꯁꯟꯖꯌꯅ ꯆꯟꯈꯤꯕ ꯒꯣꯜꯁꯤ ꯃꯁꯤꯡ ꯀꯌꯥꯅꯣ? ꯁꯟꯖꯌꯅ ꯃꯦꯆ ꯑꯍꯨꯝꯗꯨꯗꯔꯥ? ꯑꯍꯨꯝꯗꯨꯗ ꯆꯟꯈꯤꯕ꯫ ꯒꯣꯜ 7꯫ 7꯫ 7ꯁꯦ ꯈꯤꯇꯪ ꯂꯥꯟꯕ ꯍꯥꯏꯇꯥꯔꯦꯅꯦ꯫ ꯑꯍꯥꯟꯕ ꯒꯣꯜ, ꯑꯅꯤꯁꯨꯕ ꯒꯣꯜ, ꯍꯥꯏꯗꯤ ꯑꯍꯥꯟꯕ ꯃꯦꯆꯇ ꯆꯟꯈꯤꯕ, ꯑꯅꯤꯁꯨꯕꯗ ꯆꯟꯈꯤꯕ, ꯑꯍꯨꯝꯁꯨꯕꯗ ꯆꯟꯈꯤꯕ, ꯃꯁꯤꯡꯁꯦ ꯑꯃꯗꯤ ꯃꯥꯟꯅꯗꯦ, ꯑꯅꯤ ꯑꯃꯗꯤ ꯃꯥꯟꯅꯩ꯫ ꯑꯍꯥꯟꯕꯗ ꯒꯣꯜ 3꯫ ꯑꯅꯤꯁꯨꯕꯗ ꯍꯥꯞ ꯃꯇꯨꯡꯗ ꯒꯣꯜ 1꯫ ꯑꯅꯤꯁꯨꯕꯗ ꯍꯥꯞ ꯃꯇꯨꯡꯗ ꯒꯣꯜ 2 ꯑꯃ ꯆꯜꯂꯦ꯫ ꯑꯗꯨꯒ ꯂꯥꯁꯇ ꯑꯃ꯫ ꯋꯥꯍꯪ ꯑꯁꯤ ꯊꯩꯗꯣꯛꯆꯔꯒꯦ, ꯑꯗꯣꯝꯗ ꯈꯨꯗꯣꯡꯆꯥꯕ ꯑꯃ ꯄꯤꯖꯔꯒ ꯍꯥꯏꯇꯥꯔꯦ꯫ ꯈꯨꯝꯕ ꯉꯝꯕ꯭ꯔꯥ ꯌꯦꯡꯕꯤꯌꯨ ꯁꯣꯏꯗꯅ꯫ ꯑꯗꯣꯝꯒꯤꯗꯃꯛꯇ ꯍꯥꯏꯇꯥꯔꯦ, ꯉꯁꯥꯏꯒꯤ ꯃꯤ ꯃꯃꯤꯡ ꯍꯪꯕꯅꯤ, ꯁꯤꯅ ꯐꯨꯠꯕꯣꯜꯗ ꯍꯪꯉꯛꯄꯅꯤ ꯍꯥꯏꯇꯥꯔꯦꯀꯣ꯫ ꯑꯗꯨꯒ ꯏꯟꯁꯄꯦꯛꯇꯔ ꯇꯌꯥꯏꯒꯤ ꯑꯩꯈꯣꯏꯒꯤ ꯏꯄꯤꯁꯣꯗ ꯍꯥꯏꯇꯥꯔꯦ, ꯀꯔꯤ ꯍꯥꯏꯕ, ꯁꯥꯔ? ꯑꯗꯣꯝꯒꯤꯗꯃꯛꯇ ꯋꯥꯍꯪ ꯑꯃ ꯂꯥꯛꯆꯒꯦ꯫ ꯏꯟꯁꯄꯦꯛꯇꯔ ꯇꯌꯥꯏꯒꯤ ꯃꯃꯥꯟꯅꯕ ꯑꯍꯨꯝ ꯃꯃꯤꯡ ꯑꯝꯇ ꯍꯥꯏꯕꯤꯌꯨ꯫ ꯏꯟꯁꯄꯦꯛꯇꯔ ꯇꯌꯥꯏꯒꯤ ꯃꯃꯥꯟꯅꯕ ꯑꯍꯨꯝ? ꯏꯟꯁꯄꯦꯛꯇꯔ ꯇꯌꯥꯏꯅ ꯏꯟꯁꯄꯦꯛꯇꯔ ꯑꯣꯏꯗ꯭ꯔꯤꯉꯩꯗ ꯃꯃꯥꯟꯅꯕ ꯑꯍꯨꯝ꯫ ꯊꯥꯕꯜ ꯆꯣꯡꯕ ꯆꯠꯃꯤꯟꯅꯕꯗꯣ, ꯁꯥꯏꯀꯜ ꯋꯥꯄꯟꯗ ꯌꯥꯟꯁꯤꯜꯂꯝꯕ, ꯅꯣꯡꯃꯩ ꯀꯥꯞꯅꯕꯗꯣ꯫ ꯑꯣ, ꯁꯥꯏꯀꯜ ꯃꯊꯛꯇ ꯌꯥꯟꯈꯠꯂꯝꯕꯩꯗꯣ? ꯍꯣꯏ, ꯑꯗꯩꯗ ꯃꯃꯥꯟꯅꯕ ꯑꯍꯨꯝ ꯅꯣꯡꯃꯩ ꯀꯥꯞꯅꯔꯛꯇꯅ ꯂꯩꯈꯣꯝꯗ ꯎꯞꯄꯗ, ꯑꯃꯅ ꯃꯌꯥꯝꯕꯒꯤ ꯈꯣꯡꯒ꯭ꯔꯥꯎ ꯋꯥꯏꯔ ꯂꯥꯛꯄꯗ ꯈꯣꯡꯒ꯭ꯔꯥꯎ ꯆꯣꯠꯂ ꯍꯥꯏꯕꯗꯣ꯫ ꯇꯝꯐꯥꯗ ꯋꯥ ꯍꯥꯏꯔꯨꯒꯦꯅ ꯆꯪꯈꯤꯕꯒꯤ ꯃꯇꯥꯡꯒꯤꯗꯣ꯫ ꯍꯣꯏ, ꯃꯃꯥꯟꯅꯕ ꯑꯍꯨꯝꯒꯤ ꯃꯃꯤꯡ ꯍꯥꯏꯕꯤꯌꯨ꯫ Thank you so much. ꯃꯇꯝꯅꯗꯤ ꯌꯥꯗꯕꯅꯤꯅ ꯍꯥꯏꯇꯥꯔꯦ, ꯉꯁꯤꯒꯤ ꯑꯃꯇꯪꯒ ꯂꯧꯈꯠꯆꯔꯒ ꯉꯁꯤꯒꯤ ꯂꯥꯏꯕꯛ ꯐꯕꯁꯤ ꯌꯦꯡꯃꯤꯟꯅꯁꯤ꯫ ꯁꯣ, ꯃꯊꯪꯒꯤꯗ ꯑꯃꯨꯛ ꯃꯌꯥꯝꯗ ꯑꯃꯨꯛ ꯏꯟꯁꯄꯦꯛꯇꯔ ꯇꯌꯥꯏꯒꯤ ꯇꯥꯡꯀꯛ ꯑꯃꯗ ꯃꯌꯥꯝꯒꯤ ꯈꯨꯗꯣꯜ ꯇꯧꯖꯒꯦ, ꯃꯔꯝꯗꯤ ꯍꯧꯖꯤꯛ ꯄꯨꯡ 1:30 ꯁꯥꯡꯗꯣꯛꯈ꯭ꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯀ꯭ꯋꯥꯛꯇꯥꯗꯒꯤ ꯉꯁꯥꯏ ꯇꯧꯈꯤꯕꯗꯣ꯫ ꯆꯨꯝꯈꯤꯗꯕꯗꯣ? ꯑꯧ꯫ ꯏꯟꯁꯄꯦꯛꯇꯔ ꯇꯌꯥꯏꯒꯤ ꯃꯃꯥꯟꯅꯕ ꯑꯍꯨꯝꯒꯤ ꯃꯃꯤꯡ ꯍꯥꯏꯕꯤꯌꯨ꯫ ꯈꯪꯗ꯭ꯔꯦ꯫ ꯈꯪꯗ꯭ꯔꯦ꯫ ꯌꯥꯏ, ꯑꯗꯨꯁꯨ ꯌꯥꯏ, ꯐꯖꯩ꯫ ꯀꯩꯁꯨ ꯀꯥꯏꯕ ꯂꯩꯇꯦꯀꯣ, ꯀꯔꯤꯝꯇ ꯃꯁꯤ ꯑꯩꯈꯣꯏ ꯏꯀꯥꯏꯕ ꯄꯤꯅꯕ ꯅꯠꯇꯦ, ꯑꯩꯈꯣꯏ ꯃꯁꯤ ꯒꯦꯝꯅꯦ ꯍꯥꯏꯇꯥꯔꯦ꯫ ꯁꯣ, ꯍꯜꯂꯣ꯫ Hello, sir. Inspector ꯇꯌꯥꯏꯒꯤ ꯃꯃꯥꯟꯅꯕ ꯑꯍꯨꯝꯒꯤ ꯃꯃꯤꯡ ꯍꯥꯏꯕꯤꯌꯨ꯫ ꯁꯥꯔ, ꯏꯅꯥꯎꯆꯥ, ꯈꯣꯏꯗꯨꯝ, ꯑꯃꯅ ꯕꯣꯔꯤꯁ꯫ ꯆꯨꯝꯃꯦ꯫ ꯌꯥꯝ ꯅꯨꯡꯉꯥꯏꯔꯦ꯫ ꯑꯗꯨꯕꯨ ꯋꯥꯍꯪꯁꯤ ꯃꯊꯪ ꯃꯊꯪ ꯂꯥꯛꯄ ꯋꯥꯍꯪꯅꯤꯅꯀꯣ, ꯑꯃꯇꯪꯒ ꯈꯪꯕ꯭ꯔꯥꯅ ꯑꯗꯣꯝꯗ ꯍꯪꯖꯒꯦ꯫ ꯏꯟꯁꯄꯦꯛꯇꯔ ꯄꯥꯏꯈꯣꯝꯕꯒꯤ ꯃꯆꯥꯅꯨꯄꯥꯒꯤ ꯃꯃꯤꯡ ꯑꯃꯗꯤ ꯃꯆꯥꯅꯨꯄꯥꯒ ꯈꯪꯅꯕ ꯅꯨꯄꯤꯗꯨꯒꯤ ꯃꯃꯤꯡ ꯀꯔꯤ ꯀꯧꯕꯒꯦ? ꯏꯟꯁꯄꯦꯛꯇꯔ ꯄꯥꯏꯈꯣꯝꯕꯒꯤ ꯄꯥꯏꯈꯣꯝꯕꯒꯤ ꯃꯆꯥꯒꯤ ꯃꯃꯤꯡ ꯌꯥꯝꯅ ꯆꯥꯎꯅ, ꯌꯥꯝ ꯐꯖꯅ ꯌꯥꯎꯈꯤꯕꯅꯤ ꯍꯟꯖꯟ ꯍꯟꯖꯟ ꯃꯥꯁꯦ꯫ ꯑꯦꯅꯤꯋꯦ, ꯈꯪꯗ꯭ꯔꯦ꯫ ꯑꯗꯨꯝ, ꯑꯗꯨ ꯑꯣꯏꯔꯒꯁꯨ ꯑꯗꯣꯝꯅ ꯗꯥꯏꯔꯦꯛ ꯀꯣꯏꯁꯟ ꯑꯃ ꯍꯥꯏꯇꯥꯔꯦ, ꯑꯗꯣꯝꯅ ꯍꯪꯕ ꯑꯃ ꯆꯨꯝꯃꯕꯅꯤꯅ ꯑꯗꯣꯝꯗ ꯑꯗꯨꯝ ꯄꯤꯖꯔꯒꯦ ꯂꯨꯄꯥ 500 ꯑꯃꯒ꯫ ꯃꯌꯥꯝ ꯁꯥꯡꯇꯣꯛꯑꯅꯤ, ꯑꯩꯈꯣꯏꯅ ꯁꯥꯡꯇꯣꯛꯈ꯭ꯔꯒꯗꯤ, ꯁꯣ, ꯄꯨꯡꯁꯤ ꯅꯣꯡꯉꯥꯜꯂꯅꯤ ꯍꯥꯏꯇꯥꯔꯦ꯫ So, thank you so much ꯃꯌꯥꯝ ꯄꯨꯝꯅꯃꯛ꯫ ꯑꯗꯨꯅ ꯄꯩꯁꯥ ꯑꯗꯨꯝ ꯈꯔ ꯂꯦꯝꯍꯧꯔꯤ꯫ ꯁꯣ, ꯑꯦꯄꯤꯁꯣꯗ 150 ꯂꯩꯈ꯭ꯔꯒꯁꯨ ꯃꯔꯛꯇ ꯍꯥꯏꯇꯥꯔꯦ, ꯂꯦꯝꯍꯧꯔꯤꯁꯦ ꯑꯃꯃꯝ ꯑꯃꯃꯝ ꯃꯔꯛꯇ ꯑꯩꯈꯣꯏ ꯌꯦꯡꯖꯔꯛꯀꯦ꯫ ꯑꯗꯨꯒ ꯊꯥꯒꯠꯆꯔꯤ꯫ ꯍꯨꯏꯔꯦꯝ ꯄ꯭ꯔꯦꯃꯥꯅꯟꯗ, ꯌꯨꯅꯥꯏꯇꯦꯗ ꯕꯦꯡꯛ ꯑꯣꯐ ꯏꯟꯗꯤꯌꯥꯒꯤ ꯑꯣꯜ ꯆꯦꯛ ꯕꯨꯛ ꯐꯥꯎꯕ ꯁꯤꯖꯤꯟꯅꯕ ꯌꯥꯔꯤ꯫ ꯆꯦꯛ ꯕꯨꯛ ꯖꯨꯟ ꯐꯥꯎꯕ ꯁꯤꯖꯤꯟꯅꯕ ꯌꯥꯔꯤ꯫ ꯄꯩꯁꯥ ꯀꯥꯏꯕ ꯌꯥꯗꯦ ꯍꯥꯏꯕꯗꯨ ꯌꯥꯝꯅ ꯅꯨꯡꯉꯥꯏꯇꯦ꯫ ꯍꯧꯖꯤꯛ ꯄꯟꯖꯥꯕ ꯕꯦꯡꯛ, ꯅꯦꯁꯅꯦꯜ ꯕꯦꯡꯛꯇ ꯑꯣꯜꯂꯁꯨ, ꯃꯍꯥꯛꯅ ꯑꯦꯀꯥꯎꯟ ꯍꯥꯡꯂꯤꯕ ꯕ꯭ꯔꯥꯟꯆ꯫ ꯑꯃꯗ ꯆꯠꯄꯤꯌꯨꯅ ꯍꯥꯏꯕꯤꯔꯛꯑꯦ꯫ ꯑꯦꯅꯤꯋꯦ, ꯍꯨꯏꯔꯦꯝ ꯄ꯭ꯔꯦꯃꯥꯅꯟꯗ, ꯆꯦꯛꯕꯨꯛꯇ ꯀꯩ ꯀꯔꯤꯗ ꯀꯥꯏꯊꯣꯛ ꯀꯥꯏꯁꯤꯟ ꯑꯣꯏꯔꯁꯨ, ꯌꯥꯕꯨ ꯌꯥꯔꯁꯨ, ꯄ꯭ꯔꯣꯕ꯭ꯂꯦꯝ ꯌꯥꯝ ꯂꯩꯕꯗꯨꯅ ꯃꯔꯝ ꯑꯣꯏꯔꯒ ꯃꯗꯨ ꯇꯧꯗꯅꯕ ꯑꯦꯅꯤ ꯑꯃ ꯍꯦꯛꯇ ꯁꯤꯖꯤꯟꯅꯕꯤꯌꯨ꯫ ꯑꯗꯨꯒ ꯍꯥꯏꯇꯥꯔꯦ, ꯍꯧꯈꯤꯕꯒꯤ ꯃꯥꯁꯦ ꯄꯩꯁꯥ ꯀꯥꯞꯊꯣꯛ ꯀꯥꯞꯁꯤꯟ ꯍꯧꯖꯤꯛ ꯄꯟꯖꯥꯕ ꯅꯦꯁꯅꯦꯜ ꯕꯦꯡꯛ ꯑꯣꯟꯈꯤꯕꯒꯤ ꯌꯥꯝ ꯅꯨꯡꯉꯥꯏꯇꯕ ꯇꯥꯂꯛ ꯑꯃ ꯊꯣꯛꯏ꯫ ꯁꯣ ꯑꯩꯉꯣꯟꯗ ꯑꯁꯨꯛꯀꯤ ꯃꯇꯤꯛ ꯍꯥꯏꯇꯥꯔꯦ, ꯑꯩꯁꯨ ꯄꯟꯖꯥꯕ ꯅꯦꯁꯅꯦꯜ ꯕꯦꯡꯛ ꯑꯣꯜꯂꯒꯅꯤ, ꯑꯩ UBIꯗ ꯁꯤꯖꯤꯟꯅꯕꯅꯤ꯫ ꯑꯗꯨꯒ ꯁꯣ ꯂꯣꯡ ꯑꯩ UBIꯁꯤꯗ ꯑꯗꯨꯝ ꯁꯤꯖꯤꯟꯅꯔ ꯂꯥꯛꯄꯅꯤ, ꯕꯠ ꯑꯩꯉꯣꯟꯗꯁꯨ ꯈꯨꯗꯣꯡꯆꯥꯗꯕꯁꯦ ꯑꯗꯨꯛꯀꯤ ꯃꯇꯤꯛ ꯑꯩ ꯍꯟꯗꯛ ꯊꯦꯡꯅꯖꯩ꯫ ꯑꯗꯨꯅ ꯍꯥꯏꯇꯥꯔꯦ, ꯑꯩ ꯁꯣꯝꯗ ꯌꯥꯎꯔꯝꯕ ꯑꯦꯀꯥꯎꯟꯗ ꯌꯥꯎꯔꯝꯕ ꯄꯩꯁꯥ ꯄꯨꯝꯅꯃꯛꯐꯥꯎ ꯆꯦꯛꯕꯨꯛꯇ ꯂꯣꯏꯅ ꯇꯧꯔꯀꯥꯟꯗ ꯑꯩ ꯇ꯭ꯔꯥꯟꯖꯦꯛꯁꯟ ꯇꯧꯖꯔꯤꯅꯤ꯫ ꯁꯣ ꯑꯩꯅ ꯊꯦꯡꯅꯖꯕꯗꯨꯅꯅꯤ, ꯋꯥꯔꯧꯕꯤꯕ ꯌꯥꯗꯦ꯫ ꯑꯗꯨꯒ ꯑꯦꯅꯤ UBI ꯅꯠꯇꯕ ꯑꯗꯨꯝ ꯄꯤꯕꯤꯔꯛꯎꯅ ꯃꯌꯥꯝꯗ ꯍꯥꯏꯖꯔꯤꯁꯦ, ꯈꯨꯗꯣꯡꯆꯥꯗꯕꯁꯤꯡꯗꯣ ꯊꯣꯛꯇꯅꯕ ꯑꯦꯅꯤ ꯐꯠ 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 ꯍꯦꯛꯇ ꯂꯧꯊꯣꯛꯄ ꯌꯥꯕꯗ ꯍꯥꯏꯇꯥꯔꯦ꯫ So thank you so much ꯃꯌꯥꯝ ꯄꯨꯝꯅꯃꯛ ꯉꯁꯤꯒꯤ ꯊꯧꯔꯝ ꯑꯁꯤ ꯃꯄꯨꯡ ꯐꯥꯍꯟꯕꯤꯕꯁꯤꯒꯤꯗꯃꯛ꯫ ꯑꯗꯨꯒ ꯉꯁꯤꯒꯤ ꯃꯤꯑꯣꯏ ꯇꯔꯨꯛ, 1, 2, 3, 4, 5, 6, ꯂꯨꯄꯥ 500, 500, 500 ꯑꯗꯣꯝꯒꯤ ꯑꯦꯀꯥꯎꯟꯗ ꯍꯥꯞꯆꯒꯦ꯫ ꯑꯗꯨꯒ ꯃꯊꯪ ꯑꯃꯨꯛ ꯊꯋꯥꯏ ꯌꯥꯎꯅ ꯃꯌꯥꯝ ꯇꯥꯕꯤꯔꯤꯕꯁꯤꯡꯒꯤꯗꯃꯛ ꯏꯟꯇꯔꯇꯦꯟꯃꯦꯟ ꯑꯃꯨꯛ ꯃꯈꯥ ꯇꯥꯅ ꯑꯃꯨꯛ ꯊꯝꯖꯒꯦ꯫ ꯉꯁꯤꯒꯤꯗꯤ ꯇꯥꯡꯀꯛꯁꯤ ꯌꯥꯝꯅ ꯁꯥꯡꯖꯜꯂꯛꯄꯅ ꯃꯔꯝ ꯑꯣꯏꯔꯒ ꯉꯁꯤꯒꯤꯗꯃꯛꯇꯗꯤ ꯃꯇꯥꯡ ꯑꯁꯤꯗ ꯊꯧꯔꯝꯁꯤ ꯂꯣꯏꯁꯤꯟꯖꯅꯕꯒꯤ ꯑꯌꯥꯕꯁꯨ ꯂꯧꯖꯒꯦ꯫ ꯍꯟꯅ ꯍꯟꯅ 150ꯁꯨꯕ ꯏꯄꯤꯁꯣꯗ ꯐꯥꯎꯕꯗ ꯁꯔꯨꯛ ꯌꯥꯕꯤꯔꯤꯕ, ꯃꯄꯨꯡ ꯐꯥꯍꯟꯕꯤꯔꯤꯕꯁꯤꯡ ꯍꯥꯏꯅꯤꯡꯉꯥꯏ ꯂꯩꯇꯅ ꯊꯥꯒꯠꯆꯔꯤ꯫ ꯉꯥꯏꯍꯥꯛꯇꯪ ꯃꯌꯥꯝ ꯅꯨꯡꯉꯥꯏꯃꯤꯟꯅꯁꯦ ꯍꯥꯏꯕꯒꯤ ꯏꯆꯝ ꯆꯝꯅ ꯄꯥꯡꯊꯣꯛꯆꯕꯅꯤ, ꯀꯨꯏꯖ ꯑꯃꯁꯨ ꯅꯠꯇꯦ꯫ ꯑꯗꯨꯒ ꯋꯥꯍꯪꯗꯤ ꯑꯗꯨꯛꯀꯤ ꯃꯇꯤꯛ ꯌꯥꯝꯅ ꯂꯩꯈ꯭ꯔꯦ꯫ ꯈꯨꯝꯂꯤꯕꯁꯤꯡꯅ ꯃꯇꯝ ꯂꯧꯕ ꯑꯃꯗꯤ ꯃꯇꯝꯅ ꯊꯦꯡꯖꯤꯜꯂꯛꯄꯅ ꯌꯥꯝꯅ ꯁꯥꯡꯅ ꯂꯧꯕ ꯉꯝꯖꯗ꯭ꯔꯤ꯫ ꯃꯁꯤꯒꯤꯗꯃꯛ ꯉꯥꯛꯄꯤꯒꯅꯤ, ꯂꯣꯏꯅꯅ ꯂꯦꯝꯍꯧꯔꯤꯕꯁꯤꯡ ꯑꯗꯣꯝꯗ ꯁꯣꯏꯗꯅ ꯑꯗꯨꯃꯛ ꯄꯤꯊꯣꯛꯆꯒꯅꯤ꯫ ꯊꯥꯒꯠꯆꯔꯤ꯫ ꯆꯦꯛꯁꯤꯟꯅ ꯂꯩꯕꯤꯌꯨ, ꯇꯦꯛꯇ ꯀꯥꯏꯗꯅ ꯂꯩꯕꯤꯌꯨ꯫ ꯑꯗꯣꯝꯒꯤ ꯌꯥꯏꯐꯕꯗꯨꯅꯤ, ꯑꯗꯣꯝꯅ ꯅꯨꯡꯉꯥꯏꯕꯗꯨꯅꯤ ꯑꯩꯈꯣꯏꯒꯤꯗꯤ꯫ ꯁꯧꯒꯠꯄꯤꯌꯨ ꯗꯥꯏꯃꯟ ꯔꯦꯗꯤꯑꯣ ꯃꯇꯝ ꯄꯨꯝꯅꯃꯛꯇ꯫ ꯊꯥꯒꯠꯆꯔꯤ ꯄꯨꯝꯅꯃꯛꯄꯨ ꯑꯃꯨꯛ ꯍꯟꯅ ꯖꯦꯝꯁ ꯁꯩꯒꯨꯔꯖꯝꯅ ꯈꯨꯔꯨꯝꯖꯔꯤ꯫ ꯂꯩꯈꯁꯨꯅ ꯁꯥꯠꯂꯕ ꯂꯩꯀꯣꯜꯅꯤ, ꯀꯥꯡꯂꯨꯞ ꯀꯌꯥꯒꯤ ꯏꯇꯤꯟꯐꯝꯅꯤ꯫ ꯈꯦꯠꯅꯕ ꯂꯩꯇ꯭ꯔꯕ ꯍꯛꯆꯥꯡꯒꯤ ꯊꯋꯥꯏꯅꯤ ꯗꯥꯏꯃꯟ FM radio. Diamond FM radio. 91.2 Diamond Radio Channel.